ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯆꯌꯣꯜꯁꯤ ꯑꯦꯖꯦꯟꯗꯥ ꯃꯅꯤꯄꯨꯔꯗ ꯇꯔꯥꯝꯅ ꯑꯣꯛꯆꯔꯤ꯫ ꯉꯁꯤ ꯑꯦꯖꯦꯟꯗꯥ ꯃꯅꯤꯄꯨꯔꯗ ꯈꯟꯅꯒꯗꯕ ꯇꯣꯄꯤꯛꯁꯤ Present Status of Sports in Manipur ꯍꯥꯏꯕꯁꯤꯗꯅꯤ꯫ ꯃꯗꯨꯗꯤ ꯁ꯭ꯄꯣꯔꯠꯁꯀꯤ ꯐꯤꯕꯝꯁꯦ ꯍꯧꯖꯤꯛ ꯃꯅꯤꯄꯨꯔꯗ ꯀꯃꯥꯏꯅ ꯂꯩꯔꯤ? ꯍꯥꯟꯅ ꯂꯩꯔꯝꯕ ꯐꯤꯕꯝꯗꯣ ꯑꯗꯨꯝ ꯆꯞ ꯆꯥꯅ ꯂꯩꯔꯤꯕ ꯖꯥꯠꯂꯥ? ꯈꯔ ꯍꯟꯊꯔꯛꯄ꯭ꯔꯥ ꯅꯠꯇ꯭ꯔꯒ ꯆꯈꯠꯄ꯭ꯔꯥ? ꯃꯦꯄꯤꯡꯁꯦ ꯃꯔꯨꯑꯣꯏꯅ, ꯑꯗꯨꯒ ꯃꯔꯨꯑꯣꯏꯅ ꯁ꯭ꯄꯣꯔꯠꯁꯁꯦ ꯃꯅꯤꯄꯨꯔꯗ, ꯁ꯭ꯄꯣꯔꯠꯁꯅ ꯑꯩꯈꯣꯏꯒꯤ ꯃꯅꯤꯄꯨꯔꯒꯤ ꯃꯤꯡꯆꯠ ꯄꯨꯔꯛꯄ ꯍꯥꯏꯕ ꯇꯥꯏ꯫ ꯃꯔꯝꯗꯤ ꯑꯦꯊꯂꯤꯠ ꯃꯌꯥꯝꯁꯤꯡꯁꯤꯅ, ꯁꯥꯟꯅꯔꯣꯏ ꯃꯌꯥꯝꯁꯤꯡꯁꯤꯅ ꯂꯝꯗꯝꯁꯤꯒꯤ ꯃꯤꯡꯆꯠ ꯄꯨꯔꯛꯄ, ꯑꯗꯨꯒ ꯑꯦꯅꯤ ꯅꯦꯁꯅꯦꯜ ꯂꯦꯚꯦꯜ ꯈꯪꯗꯦ, ꯏꯟꯇꯔꯅꯦꯁꯅꯦꯜ ꯂꯦꯚꯦꯜ ꯈꯪꯗꯦ, ꯒꯣꯜ, ꯑꯗꯒꯤ ꯁꯤꯜꯚꯔ, ꯑꯗꯒꯤ ꯕ꯭ꯔꯣꯟꯖ ꯂꯧꯗꯨꯅ ꯃꯤꯡꯆꯠ ꯃꯌꯥꯝ ꯄꯨꯔꯛꯄꯅꯤ꯫ ꯑꯗꯣ ꯍꯧꯖꯤꯛꯁꯦ ꯀꯃꯥꯏꯅ ꯂꯩꯔꯤ ꯁꯤ ꯐꯤꯕꯝꯁꯦ? ꯑꯦꯁꯤꯌꯥꯟ ꯒꯦꯝꯗꯅ ꯑꯩꯈꯣꯏ ꯀꯃꯥꯏꯅ ꯇꯧꯔꯤ? ꯀꯃꯟꯋꯦꯜꯊ ꯒꯦꯝꯗꯅ ꯀꯃꯥꯏꯅ ꯇꯧꯔꯤ? ꯍꯥꯏꯕꯁꯤꯡꯁꯤ ꯀꯨꯞꯅ ꯈꯟꯅꯖꯅꯕ, ꯑꯗꯨꯒ ꯂꯣꯏꯅꯅ ꯃꯅꯤꯄꯨꯔꯗ ꯃꯁꯤ ꯇꯉꯥꯏ ꯐꯗꯅ ꯍꯦꯟꯅ ꯆꯥꯎꯈꯠꯅꯕ, ꯃꯦꯄꯤꯡꯁꯦ ꯈꯤꯇꯪ ꯃꯊꯛ ꯆꯠꯈꯠꯅꯕ, ꯑꯗꯨꯒ ꯑꯃꯔꯣꯝꯗ ꯍꯥꯏꯔꯗꯤ ꯑꯃꯔꯣꯝꯗ ꯃꯔꯨꯑꯣꯏꯅ ꯁ꯭ꯄꯣꯔꯠꯁ ꯁꯥꯟꯅꯔꯣꯏꯁꯤꯡꯗ ꯄꯤꯔꯤꯕ ꯊꯕꯛꯀꯤ ꯀꯣꯇꯥꯁꯤꯡ, ꯊꯕꯛ ꯆꯪꯕꯗ ꯇꯁꯦꯡ ꯇꯁꯦꯡꯅ ꯃꯈꯣꯏꯗ ꯀꯣꯇꯥ ꯄꯤꯔꯤꯕ ꯖꯥꯠꯂꯥ? ꯃꯔꯨꯑꯣꯏꯅ ꯄꯨꯂꯤꯁ ꯗꯤꯄꯥꯔꯠꯃꯦꯟꯗ ꯀꯩꯗ ꯍꯧꯖꯤꯛ ꯊꯣꯛꯂꯛꯏꯁꯦ ꯁꯥꯟꯅꯔꯣꯏꯁꯤꯡꯒꯤ ꯀꯣꯇꯥ ꯑꯃꯠꯇ ꯌꯥꯎꯗ꯭ꯔꯤ ꯍꯥꯏꯕꯒꯤ ꯐꯤꯕꯝꯁꯤꯡ, ꯅꯠꯇ꯭ꯔꯒꯅ ꯁ꯭ꯄꯣꯔꯠꯁꯀꯤ ꯀꯣꯇꯥꯗ ꯆꯪꯈꯤꯕ ꯄꯨꯂꯤꯁꯇ ꯀꯩꯗ ꯂꯩꯔꯤꯕꯁꯤꯡꯁꯦ ꯑꯩꯈꯣꯏꯒꯤ ꯃꯈꯣꯏꯒꯤ ꯄ꯭ꯔꯃꯣꯁꯟ ꯄꯤꯕ ꯀꯥꯟꯗ ꯃꯈꯣꯏ ꯁ꯭ꯄꯣꯔꯠꯁꯀꯤ ꯁ꯭ꯇꯦꯇꯁꯁꯨ ꯌꯦꯡꯉꯒ ꯄ꯭ꯔꯃꯣꯁꯟꯒꯤ ꯈꯤꯇꯪ ꯈꯨꯗꯣꯡꯆꯥꯕꯁꯨ ꯄꯤꯍꯟꯅꯤꯡꯕꯒꯤ ꯀꯔꯤꯁꯤꯡ ꯐꯣꯡꯗꯣꯛꯅꯔꯛꯇꯕ ꯅꯠꯇꯦ꯫ ꯄꯨꯟꯅ ꯁꯨꯞꯆꯜꯂꯀꯥꯟꯗ ꯈꯟꯅꯖꯅꯕꯒꯤ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯏꯊꯪ ꯊꯪꯅ ꯐꯝꯕꯤꯔꯤꯕꯁꯦ ꯑꯥꯔ ꯀꯦ ꯅꯤꯃꯥꯏ, ꯔꯤꯇꯥꯌꯔ IA ꯑꯣꯐꯤꯁꯥꯔꯅꯤ꯫ ꯑꯩ ꯌꯥꯝꯕꯨꯡ ꯅꯤꯃꯥꯏꯕꯨ ꯏꯍꯥꯟ ꯍꯥꯟꯅ ꯇꯔꯥꯝꯅ ꯑꯣꯛꯆꯔꯤ꯫ ꯑꯗꯨꯒ ꯌꯥꯝꯕꯨꯡ ꯅꯤꯃꯥꯏꯒꯤ ꯑꯣꯏꯗ ꯂꯦꯡꯁꯤꯟꯕꯤꯔꯤꯕꯁꯤ ꯄꯤ ꯏꯕꯣꯆꯧꯕ, ꯆꯤꯐ ꯑꯦꯗꯤꯇꯔ, ꯀꯪꯂꯥ ꯄꯥꯎꯅꯤ꯫ ꯑꯩ ꯇꯥꯃꯣ ꯏꯕꯣꯆꯧꯕꯁꯨ ꯇꯔꯥꯝꯅ ꯑꯣꯛꯆꯔꯤ꯫ ꯑꯗꯨꯒ ꯍꯦꯛ ꯊꯪꯅ ꯐꯝꯃꯤꯟꯅꯖꯔꯤꯕꯁꯤ ꯑꯦꯜ ꯑꯖꯤꯠ ꯁꯤꯡ, ꯄ꯭ꯔꯁꯤꯗꯦꯟ, ꯃꯅꯤꯄꯨꯔ ꯑꯦꯊꯂꯦꯇꯤꯛ ꯑꯦꯁꯣꯁꯤꯌꯦꯁꯟꯅꯤ꯫ ꯑꯩ ꯑꯣꯖꯥ ꯑꯖꯤꯠꯁꯨ ꯇꯔꯥꯝꯅ ꯑꯣꯛꯆꯔꯤ꯫ ꯑꯣꯖꯥ ꯑꯖꯤꯠ, ꯃꯔꯨꯑꯣꯏꯅ ꯁ꯭ꯄꯣꯔꯠꯁꯀ ꯁꯥꯒꯣꯟꯅꯔ ꯂꯩꯕ, ꯑꯗꯨꯒ ꯍꯧꯖꯤꯛ ꯍꯧꯖꯤꯛ ꯄ꯭ꯔꯁꯤꯗꯦꯟ ꯃꯅꯤꯄꯨꯔ ꯑꯦꯊꯂꯦꯇꯤꯛ ꯑꯦꯁꯣꯁꯤꯌꯦꯁꯟꯁꯨ ꯑꯣꯏꯕꯤꯔꯤꯕꯅꯤꯅ, ꯏꯍꯥꯟ ꯍꯥꯟꯕ ꯋꯥꯍꯪꯁꯦ ꯑꯩ ꯑꯣꯖꯥꯗ ꯂꯥꯛꯆꯕ ꯇꯥꯏ꯫ ꯑꯣꯖꯥ, ꯃꯔꯨꯑꯣꯏꯅ ꯀꯃꯥꯏꯅ ꯌꯦꯡꯕꯤ ꯑꯣꯖꯥ, ꯑꯣꯚꯔꯑꯣꯜꯗ ꯃꯅꯤꯄꯨꯔꯒꯤ ꯆꯍꯤ 5, ꯆꯍꯤ 10ꯒꯤ ꯃꯃꯥꯡꯗ ꯂꯩꯔꯝꯕ ꯁ꯭ꯄꯣꯔꯠꯁꯀꯤ ꯐꯤꯕꯝꯗꯨꯒ ꯁꯥꯟꯅꯔꯣꯏ, ꯑꯗꯨꯒ ꯁꯥꯟꯅꯔꯣꯏꯁꯤꯡꯁꯤꯅ ꯃꯤꯡꯆꯠ ꯄꯨꯔꯛꯑꯝꯕꯒꯤ ꯐꯤꯕꯝꯁꯤꯡ, ꯁꯥꯟꯅꯔꯣꯏꯒꯤ ꯃꯁꯤꯡꯁꯤꯡ ꯑꯣꯏꯔꯤꯕ ꯍꯧꯖꯤꯛ ꯍꯧꯖꯤꯛ ꯑꯣꯏꯔꯤꯁꯤꯡꯁꯤꯒ ꯀꯃꯥꯏꯅ ꯎꯕꯤ? ꯍꯦꯟꯅ ꯐꯒꯠꯂꯦꯅ ꯎꯕꯤꯕ꯭ꯔꯥ? ꯈꯤꯇꯪ ꯍꯟꯊꯔꯛꯑꯦ, ꯃꯅꯤꯡ ꯍꯟꯊꯔꯛꯑꯦꯅ ꯎꯕꯤꯕ꯭ꯔꯥ? ꯀꯃꯥꯏꯅ ꯎꯕꯤꯒꯦ ꯁꯤ? ꯑꯩꯈꯣꯏꯒꯤ ꯁꯥꯟꯅꯕꯒꯤꯗ ꯍꯦꯟꯒꯠꯂꯛꯄ ꯍꯥꯏꯇꯥꯔꯗꯤ ꯐꯨꯠꯕꯣꯜꯁꯤꯃ ꯍꯣꯏ꯫ ꯃꯌꯥꯝꯅ ꯌꯥꯅꯔꯦ꯫ ꯍꯣꯏ꯫ ꯃꯌꯥꯝꯅꯁꯨ ꯈꯪꯅꯕꯤꯔꯦ꯫ ꯐꯨꯠꯕꯣꯜ ꯁꯥꯟꯅꯕꯒꯤ ꯏꯍꯧꯁꯤ ꯃꯅꯤꯄꯨꯔꯗ ꯌꯥꯝ ꯀꯟꯅ ꯂꯩꯔꯤ꯫ ꯍꯣꯏ꯫ ꯑꯗꯒꯤ ꯃꯁꯤꯒꯤꯗꯤ ꯑꯩꯈꯣꯏ ꯈꯨꯜꯂꯛꯇ, ꯑꯗꯒꯤ ꯁꯣꯍꯣꯔꯒꯤ ꯃꯐꯝ ꯈꯨꯗꯤꯡꯃꯛꯇ ꯑꯉꯥꯡꯁꯤꯡꯁꯤ ꯐꯨꯠꯕꯣꯜ ꯁꯥꯟꯅꯕ ꯄꯥꯝꯃꯦ꯫ ꯑꯗꯒꯤ ꯄꯦꯔꯦꯟꯁꯇꯁꯨ ꯐꯨꯠꯕꯣꯜꯁꯤꯗ ꯌꯥꯝ ꯊꯋꯥꯏ ꯌꯥꯎꯋꯦ꯫ ꯃꯔꯝꯗꯤ ꯃꯅꯤꯄꯨꯔꯒꯤ ꯃꯆꯥꯁꯤꯡꯅ ꯃꯔꯨꯑꯣꯏꯅ ꯍꯟꯗꯛ ꯋꯥꯔꯜ ꯀꯞꯀꯤ ꯀꯩꯅꯣ ꯑꯟꯗꯔ 18ꯒꯤ ꯇꯧꯈꯤꯕꯗꯨꯗ ꯃꯅꯤꯄꯨꯔ ꯃꯆꯥ ꯃꯌꯥꯝ ꯌꯥꯎꯕ, ꯑꯗꯒꯤ ꯇꯦꯂꯤꯚꯤꯖꯟꯗ ꯃꯣꯏꯒꯤ ꯑꯦꯛꯁꯟꯁꯤ ꯐꯖꯅ ꯎꯕꯗ ꯑꯉꯥꯡꯁꯤꯡꯁꯤꯒꯤ ꯍꯦꯟꯅ, ꯑꯉꯥꯡꯁꯤꯡꯁꯤꯗ ꯍꯦꯟꯅ ꯑꯄꯥꯝꯕ ꯍꯦꯟꯅ, ꯑꯉꯥꯡ ꯑꯃꯗꯤ ꯃꯥꯏ ꯄꯦꯔꯦꯟꯁꯤꯡꯗ ꯄꯥꯝꯕꯁꯦ ꯍꯦꯟꯒꯠꯂꯤ ꯐꯨꯠꯕꯣꯜꯒꯤ꯫ ꯑꯗꯩ ꯐꯨꯠꯕꯣꯜꯗꯤ ꯐꯤꯜ ꯑꯃꯗ ꯍꯦꯛꯇ ꯌꯥꯏ, ꯑꯗꯒꯤ ꯑꯦꯅꯤ ꯐꯤꯜ ꯈꯔ ꯐꯠꯇꯕ ꯑꯃ ꯑꯣꯏꯔꯁꯨ ꯑꯐꯕ ꯑꯃꯁꯨ ꯂꯝꯄꯥꯛ ꯑꯃꯗ ꯁꯥꯟꯅꯕ ꯌꯥꯏ ꯀꯣ꯫ ꯑꯗꯨꯒ ꯃꯅꯤꯄꯨꯔꯒꯤ ꯑꯌꯥꯝꯕ ꯄ꯭ꯂꯦꯌꯥꯔ ꯐꯨꯠꯕꯣꯜꯗ ꯐꯥꯎꯕ ꯃꯌꯥꯝ ꯏꯟꯗꯤꯌꯥꯗ ꯂꯩꯕꯁꯤꯒꯤ ꯃꯣꯏ ꯑꯗꯒꯤ ꯐꯖ ꯐꯖꯕ ꯋꯥꯔꯜ ꯀꯞ ꯌꯦꯡꯉꯤ, ꯑꯦꯁꯤꯌꯥꯟ ꯀꯞ ꯌꯦꯡꯉꯤ, ꯂꯣꯏꯅꯃꯛ ꯌꯦꯡꯕꯁꯦ꯫ ꯑꯗꯒꯤ ꯌꯨꯔꯣꯞꯇ ꯇꯧꯔꯤꯕ ꯂꯤꯛ ꯃꯌꯥꯝꯁꯤ ꯐꯖꯅ ꯌꯦꯡꯉꯤ꯫ ꯁꯤꯒꯨꯝꯕ ꯃꯌꯥꯝꯁꯤꯒꯤꯅ ꯑꯉꯥꯡꯁꯤꯡꯁꯦ ꯌꯥꯝ ꯏꯟꯀꯔꯦꯖ ꯇꯧꯏ, ꯄꯦꯔꯦꯟꯁꯁꯨ꯫ ꯑꯗꯨꯅ ꯊꯥꯏꯅ ꯆꯍꯤ 20 ꯂꯣꯝꯒꯤ ꯃꯃꯥꯡꯒ ꯍꯧꯖꯤꯛꯀ ꯑꯩꯈꯣꯏꯒꯤ ꯈꯦꯠꯅꯕ ꯌꯦꯡꯕꯗ, ꯈꯦꯠꯅꯕꯗ ꯄꯦꯔꯦꯟꯁꯁꯤꯡꯁꯦ ꯐꯨꯠꯕꯣꯜꯒꯤꯗꯃꯛꯇ ꯍꯧꯖꯤꯛ ꯈꯨꯃꯟ ꯂꯝꯄꯥꯛꯇ ꯂꯥꯛꯏꯕ ꯑꯌꯨꯛꯇ ꯃꯄꯥ ꯃꯌꯥꯝ, ꯄꯦꯔꯦꯟꯁꯅ ꯃꯃꯥꯒ ꯃꯆꯥꯒ ꯃꯌꯥꯝ ꯑꯉꯥꯡ ꯄꯤꯁꯛ ꯄꯤꯛꯄꯗꯒꯤ ꯂꯥꯛꯏꯕ, ꯑꯗꯒꯤ ꯂꯩꯀꯥꯏ ꯂꯩꯀꯥꯏꯗ ꯐꯨꯠꯕꯣꯜꯒꯤ ꯇꯣꯔꯅꯥꯃꯦꯟ ꯇꯧꯔꯤꯕ, ꯑꯗꯒꯤ ꯐꯨꯠꯕꯣꯜꯒꯤ ꯑꯦꯀꯥꯗꯃꯤ ꯂꯤꯡꯈꯠꯂꯤꯕ, ꯁꯤꯅ ꯇꯥꯛꯄꯗꯤ ꯑꯩꯈꯣꯏ ꯐꯨꯠꯕꯣꯜꯁꯤꯗ ꯌꯥꯝ ꯊꯋꯥꯏ ꯌꯥꯎꯏ꯫ ꯑꯗꯨꯒ ꯐꯨꯠꯕꯣꯜꯅ, ꯐꯨꯠꯕꯣꯜ ꯁꯥꯟꯅꯕ ꯂꯣꯏ ꯀꯌꯥꯝ ꯏꯟꯗꯤꯌꯥ, ꯃꯅꯤꯄꯨꯔꯒꯤ ꯋꯥꯡꯃꯗ ꯅꯤꯡꯊꯤꯖꯅ ꯐꯨꯠꯕꯣꯜ ꯀ꯭ꯂꯕ ꯑꯐꯕꯗ ꯌꯥꯎꯗꯨꯅ ꯁꯦꯟ ꯐꯖꯅ ꯐꯪꯗꯨꯅ ꯃꯤꯡꯆꯠ ꯐꯖꯅ ꯐꯪꯉꯤ꯫ ꯐꯨꯠꯕꯣꯜꯒꯤ ꯑꯣꯏꯅ꯫ ꯑꯗꯨꯒ ꯑꯣꯖꯥ, ꯐꯨꯠꯕꯣꯜꯕꯨꯗꯤ ꯍꯣꯏ, ꯐꯨꯠꯕꯣꯜꯁꯦ ꯍꯧꯖꯤꯛ ꯑꯃꯔꯣꯝꯗ ꯍꯥꯏꯔꯒ ꯃꯊꯛꯇ ꯆꯠꯂꯤ, ꯃꯦꯄꯤꯡꯒꯤ ꯍꯤꯁꯥꯕ, ꯀꯩꯅꯣꯁꯦ, ꯐꯤꯕꯝ ꯌꯦꯡꯉꯨꯔꯒꯗꯤ꯫ ꯑꯗꯨꯒ ꯃꯔꯨꯑꯣꯏꯅ ꯏꯚꯟ ꯌꯥꯝ ꯆꯨꯝꯃꯤ ꯑꯣꯖꯥ, ꯐꯤꯐꯥꯒꯤ ꯑꯟꯗꯔ 18ꯒꯤ ꯃꯅꯤꯄꯨꯔꯒꯤ ꯁꯥꯟꯅꯔꯣꯏ ꯇꯔꯦꯠꯅꯤ ꯃꯇꯝꯗꯨꯗ ꯌꯥꯎꯔꯤꯁꯦ꯫ ꯑꯗꯣ ꯑꯇꯣꯞꯄꯁꯤꯡ ꯀꯔꯤꯁꯤꯡ ꯌꯦꯡꯕ ꯀꯥꯟꯗꯗꯤ ꯑꯃꯨꯛ ꯑꯣꯖꯥ ꯑꯩ ꯍꯥꯏꯖꯩꯅ, ꯀꯃꯥꯏꯅ ꯇꯧꯒꯦ? ꯐꯨꯠꯕꯣꯜꯗꯨ ꯈꯛꯇꯪ ꯃꯊꯛ ꯆꯠꯂꯒ ꯌꯥꯗꯧꯔꯤꯕ꯭ꯔꯥ? ꯑꯗꯨꯒ ꯐꯨꯠꯕꯣꯜꯒ ꯑꯇꯩꯒ ꯆꯥꯡꯗꯝꯅꯕꯁꯦ, ꯃꯁꯤꯗꯤ ꯐꯨꯠꯕꯣꯜꯒꯤꯗꯤ ꯑꯣꯖꯥ ꯃꯇꯤꯛ ꯆꯥꯕ ꯌꯥꯝ ꯂꯩ, ꯇ꯭ꯔꯦꯟ ꯇꯧꯋꯤ ꯌꯥꯝꯅ ꯑꯉꯥꯡ ꯑꯣꯖꯥ ꯒ꯭ꯔꯦꯗ ꯈꯥꯏꯔꯒ꯫ ꯍꯣꯀꯤꯗ ꯂꯩꯔꯤꯁꯤ ꯍꯣꯀꯤꯒꯤ ꯁ꯭ꯄꯣꯔꯠ ꯀ꯭ꯂꯕ ꯑꯃꯈꯛꯇꯅꯤ꯫ ꯑꯗꯒꯤ ꯃꯣꯏ ꯁ꯭ꯄꯣꯔꯠꯁ ꯗꯤꯄꯥꯔꯠꯃꯦꯟꯒꯤ ꯍꯣꯀꯤ ꯀꯣꯆ ꯍꯧꯖꯤꯛ ꯑꯃꯈꯛꯇꯅꯤ꯫ ꯍꯣꯀꯤ ꯑꯃꯈꯛꯇꯪ, ꯀꯣꯆ ꯑꯃꯈꯛꯇꯪ ꯂꯩ, ꯑꯌꯨꯛꯇ ꯑꯃꯨꯛꯇꯪ ꯇꯧꯏ, ꯂꯣꯏꯔꯦ꯫ ꯑꯗꯨꯅ ꯑꯗꯒꯤ ꯊꯧꯕꯥꯜꯒꯤ ꯀꯥꯡꯕꯨꯁꯤ ꯑꯩꯈꯣꯏꯅ ꯍꯣꯀꯤꯗꯤ ꯅꯍꯥꯟꯋꯥꯏ ꯊꯋꯥꯏ ꯌꯥꯝ ꯌꯥꯎꯔꯝꯃꯤ, ꯀꯩꯗꯧꯕꯩ ꯂꯥꯛꯇ꯭ꯔꯗꯤ ꯍꯥꯏ꯫ ꯑꯩꯅ ꯁꯨꯝ ꯍꯪꯕꯗ, ꯑꯩꯈꯣꯏꯗꯤ ꯑꯥꯗ ꯒ꯭ꯔꯥꯁꯇ ꯄ꯭ꯔꯦꯛꯇꯤꯁ ꯇꯧꯔꯒ ꯑꯩꯈꯣꯏꯒꯤ ꯑꯦꯁꯇ꯭ꯔꯣ ꯇꯔꯐꯇ ꯁꯥꯟꯅꯕ ꯇꯣꯔꯅꯥꯃꯦꯟꯒ ꯌꯥꯎꯕꯁꯦ ꯑꯩꯈꯣꯏ ꯍꯩꯅꯗ꯭ꯔꯦ꯫ ꯑꯩꯈꯣꯏꯗꯤ ꯌꯥꯝꯅ ꯊꯧꯕꯥꯜꯒꯤ ꯎꯈꯤꯗꯕꯁꯦ ꯑꯃꯔꯣꯝꯗ ꯍꯥꯏꯔꯗꯤ ꯁꯥꯟꯅꯕ ꯇꯣꯛꯈꯤꯕ ꯅꯠꯇꯦ꯫ ꯅꯠꯇꯦ꯫ ꯃꯣꯏ ꯃꯁꯥꯒꯤ ꯑꯩꯈꯣꯏꯒꯤ ꯄ꯭ꯔꯦꯛꯇꯤꯁ ꯒ꯭ꯔꯥꯎꯟ ꯂꯩꯖꯈꯤꯕ, ꯄ꯭ꯂꯦ ꯒ꯭ꯔꯥꯎꯟ ꯂꯩꯖꯈꯤꯕ, ꯑꯗꯨꯅ ꯃꯔꯝ ꯑꯣꯏꯔꯀꯥꯟꯗ ꯏꯝꯐꯥꯜ ꯈꯨꯃꯟ ꯂꯝꯄꯥꯛꯂꯣꯝꯗ ꯂꯥꯛꯇꯕ ꯋꯥꯐꯝꯗꯨꯅꯤ꯫ ꯑꯃꯔꯣꯝꯗ ꯍꯥꯏꯔꯗꯤ ꯑꯣꯖꯥ ꯍꯧꯖꯤꯛ ꯇꯥꯛꯄꯤꯔꯤꯁꯤ ꯐꯨꯠꯕꯣꯜꯒꯤ ꯍꯦꯛ ꯅꯦꯛꯁ ꯇꯨ ꯐꯨꯠꯕꯣꯜꯁꯦ ꯍꯣꯀꯤꯅꯤ꯫ ꯌꯥꯝ ꯑꯗꯨꯝ ꯐꯖꯅ ꯆꯪꯁꯤꯜꯂꯤ꯫ ꯑꯗꯨꯒ ꯇꯨꯡꯗ ꯑꯩꯈꯣꯏꯒꯤ ꯁꯥꯟꯅꯔꯣꯏꯁꯤꯡꯁꯤꯒꯤ ꯑꯁꯥ ꯍꯥꯏꯕ ꯇꯥꯏ, ꯍꯣꯞ ꯍꯥꯏꯕ ꯇꯥꯏ, ꯑꯗꯨꯒ ꯃꯤꯡꯆꯠꯁꯨ ꯄꯨꯔꯛꯄ ꯌꯥꯕ, ꯁ꯭ꯇꯦꯠꯀꯤ ꯈꯛꯇ ꯅꯠꯇꯅ ꯅꯦꯁꯅꯦꯜꯒꯤ ꯀꯔꯤꯒꯤ ꯊꯥꯛꯇꯁꯨ ꯄꯨꯔꯛꯄ ꯌꯥꯕꯒꯤ ꯐꯤꯕꯝꯗꯨꯗ ꯂꯩꯔꯤ ꯍꯥꯏꯕꯒꯤ ꯋꯥꯐꯝꯗꯨꯅꯤ꯫ ꯑꯣꯖꯥ, ꯃꯊꯪ ꯔꯥꯎꯟꯗ ꯑꯃꯨꯛ ꯂꯥꯛꯆꯒꯦ꯫ ꯌꯥꯝꯕꯨꯡ ꯅꯃꯥꯏ ꯑꯣꯚꯔꯑꯣꯜ ꯀꯃꯥꯏ ꯎꯕꯤ? ꯃꯅꯤꯄꯨꯔꯒꯤ ꯑꯣꯚꯔꯑꯣꯜ, ꯌꯥꯝꯕꯨꯡ ꯍꯧꯖꯤꯛ ꯂꯩꯔꯤꯕ ꯍꯥꯟꯅꯒꯤ ꯆꯍꯤ 10ꯃꯨꯛꯀꯤ ꯃꯃꯥꯡꯗ ꯂꯩꯔꯝꯕ ꯐꯤꯕꯝꯁꯤꯡ ꯍꯧꯖꯤꯛꯁꯤꯒ ꯆꯥꯡꯗꯝꯅꯕꯗ ꯃꯤꯡꯆꯠ ꯄꯨꯔꯛꯄꯒꯤ ꯆꯥꯡ, ꯁꯥꯟꯅꯔꯣꯏꯁꯤꯡꯁꯤꯒꯤ ꯁ꯭ꯇꯦꯇꯁ ꯍꯥꯏꯕ ꯇꯥꯏ, ꯃꯔꯨꯑꯣꯏꯅ ꯁꯥꯟꯅꯔꯣꯏꯁꯤꯡꯁꯤ ꯐꯖꯅ ꯃꯤꯡꯆꯠꯇꯤ ꯄꯨꯔꯛꯈ꯭ꯔꯕ, ꯑꯗꯨꯒ ꯃꯤꯡꯆꯠꯁꯦ ꯁꯥꯟꯅꯕ ꯍꯥꯏꯁꯦ ꯌꯥꯝꯕꯨꯡ ꯁꯨꯝ ꯁꯥꯟꯅ ꯂꯩꯗꯧꯗꯤ ꯌꯥꯗꯕꯅꯤꯅ, ꯃꯥꯏꯁꯨ ꯃꯁꯥꯒ ꯆꯥꯟꯅꯕ ꯁꯤꯟꯐꯝ ꯑꯃꯁꯨ ꯗꯔꯀꯥꯔ, ꯃꯊꯧ ꯇꯥꯔꯛꯀꯗꯧꯔꯤꯅꯤ ꯍꯤꯡꯅꯅꯕꯒꯤ꯫ ꯑꯗꯨꯒ ꯕꯦꯇꯔ ꯃꯥꯁꯨ ꯑꯇꯣꯞꯄꯁꯤꯡꯗ ꯀꯩꯗ ꯃꯥ ꯀꯣꯆ ꯑꯣꯏꯅ, ꯀꯣꯆ ꯑꯣꯏꯕꯅꯤ ꯈꯪꯗꯦ, ꯂꯝꯖꯤꯡ ꯂꯝꯇꯥꯛꯄꯅꯤ ꯈꯪꯗꯦ, ꯀꯔꯤꯒꯨꯝꯕ ꯑꯃꯗꯤ ꯄꯥꯝꯗꯤ ꯄꯥꯝꯃꯛꯀꯗꯣꯏꯅꯤ꯫ ꯑꯗꯨꯒ ꯄ꯭ꯔꯖꯦꯟ ꯍꯧꯖꯤꯛ ꯂꯩꯔꯤꯕ ꯑꯣꯖꯥꯅ ꯊꯝꯕꯤꯔꯛꯄꯗ ꯐꯨꯠꯕꯣꯜꯁꯤꯃ ꯌꯥꯝ ꯐꯖꯅ ꯂꯩꯔꯤ ꯁ꯭ꯇꯦꯇꯁꯁꯦ, ꯅꯦꯛꯁ ꯇꯨ ꯐꯨꯠꯕꯣꯜꯁꯤ ꯍꯣꯀꯤꯅꯤ꯫ ꯑꯅꯤꯁꯤ ꯈꯛꯇꯅ ꯌꯥꯗꯣꯔꯤꯕ꯭ꯔꯥ, ꯑꯇꯩ ꯑꯇꯩ ꯀꯔꯤ ꯎꯕ ꯂꯩꯒꯦ ꯁꯤꯅꯤ ꯌꯥꯝꯕꯨꯡ ꯁꯥꯏꯠꯇꯒꯤ? ꯁꯥꯟꯅꯕꯁꯤ ꯍꯟꯊꯔꯛꯑꯦ ꯍꯥꯏꯕꯁꯨ ꯌꯥꯗꯦ꯫ ꯍꯣꯏ꯫ ꯑꯩꯈꯣꯏꯒꯤ ꯆꯥꯡ ꯑꯃꯗ ꯑꯗꯨꯝ ꯂꯩ ꯍꯥꯏꯕ ꯇꯥꯏ꯫ ꯑꯗ ꯑꯩꯈꯣꯏꯒꯤ ꯂꯥꯏꯕꯛ ꯊꯤꯕꯁꯤꯅ ꯑꯩꯈꯣꯏ ꯇꯦꯂꯦꯟ ꯉꯥꯛꯇꯅ ꯌꯥꯗꯦꯕ꯫ ꯑꯣꯀꯦ꯫ ꯇꯦꯂꯦꯟꯠꯅꯦ, ꯍꯥꯔꯗ ꯋꯥꯔꯛꯅꯦ, ꯑꯗꯒꯤ ꯕꯦꯛꯑꯞꯀꯤ ꯁꯄꯣꯔꯠ ꯁꯤꯁꯇꯦꯝꯅꯦ, ꯑꯁꯤ ꯗꯔꯀꯥꯔ ꯂꯩ꯫ ꯑꯩꯈꯣꯏ ꯇꯦꯂꯦꯟ ꯂꯩ, ꯍꯥꯔꯗ ꯋꯥꯔꯛ ꯂꯩ ꯑꯩꯈꯣꯏ ꯑꯉꯥꯡꯁꯤꯡꯗ꯫ ꯍꯣꯏ꯫ ꯑꯗꯨꯒ ꯕꯦꯛꯑꯞꯁꯦ꯫ ꯕꯦꯛꯑꯞꯀꯤ ꯁꯤꯁꯇꯦꯝꯁꯤꯗꯤ ꯑꯩꯈꯣꯏ ꯁꯨꯛꯂꯩ ꯂꯩꯇ꯭ꯔꯦ꯫ ꯁꯤ ꯍꯧꯖꯤꯛ ꯐꯨꯠꯕꯣꯜꯗ ꯑꯣꯖꯥꯁꯤꯅ ꯆꯥꯎꯈꯠꯂꯛꯑꯦ ꯍꯥꯏꯔꯤꯁꯤ ꯀ꯭ꯂꯕ ꯀꯌꯥꯅ ꯑꯩꯈꯣꯏꯒꯤ ꯏꯀ꯭ꯋꯤꯞꯃꯦꯟ ꯁꯤꯖꯤꯟꯅꯔꯒ ꯑꯉꯥꯡ ꯄ꯭ꯂꯦꯌꯔꯁꯤ ꯇ꯭ꯔꯦꯟ ꯇꯧꯒꯦꯕ, ꯀꯣꯟ ꯈꯔ ꯇꯧꯔꯒ ꯑꯗꯨꯝ ꯇꯧꯕ ꯉꯥꯛꯇꯅꯤ꯫ ꯑꯗꯨꯅ ꯀ꯭ꯂꯕ ꯀꯌꯥꯅ ꯃꯥꯒꯤ ꯖꯤꯝ ꯊꯝꯗꯅ ꯏꯟꯖꯨꯔꯤ ꯇꯧꯔꯀꯥꯟꯗ ꯊꯨꯅ ꯔꯤꯀꯚꯔ ꯇꯧꯅꯅꯕ ꯈꯣꯠꯅꯅꯕ ꯑꯁꯤ ꯑꯩꯈꯣꯏꯅ ꯅꯦꯁꯅꯦꯜ ꯁ꯭ꯄꯣꯔꯠꯁ ꯑꯦꯀꯥꯗꯃꯤꯁꯤ ꯍꯧꯕ ꯀꯥꯟꯗ ꯑꯩꯈꯣꯏ ꯑꯣꯖꯥ ꯑꯖꯤꯠꯁꯨ ꯌꯥꯎꯕꯤꯔꯝꯕꯅꯤ꯫ ꯃꯁꯤꯗꯩꯁꯤꯗ ꯑꯩꯈꯣꯏ ꯁ꯭ꯄꯣꯔꯠꯁ ꯁꯥꯏꯟꯁꯀꯤ ꯏꯀ꯭ꯋꯤꯞꯃꯦꯟ ꯈꯔ ꯂꯩꯁꯤ ꯍꯥꯏꯗꯅ ꯑꯩꯈꯣꯏꯅ ꯇꯧꯕꯅꯤ꯫ ꯍꯧꯖꯤꯛ ꯐꯥꯎꯕꯗ ꯃꯪ ꯑꯣꯏꯅ ꯂꯩꯔꯤꯑꯕ꯫ ꯀꯩꯅꯣꯗ ꯄꯣꯠ ꯂꯩꯕ ꯍꯥꯏꯁꯦ ꯄꯩꯁꯥ ꯆꯪꯉꯤ꯫ ꯑꯗꯒꯤ ꯍꯟꯗꯛꯁꯤ ꯁ꯭ꯄꯣꯔꯠꯁ ꯏꯀ꯭ꯋꯤꯞꯃꯦꯟ ꯈꯔ ꯂꯩꯕ ꯀꯥꯟꯁꯤꯗ ꯑꯩꯈꯣꯏ ꯏ ꯇꯦꯟꯗꯔ ꯇꯧ, ꯑꯗꯨ ꯇꯧ, ꯑꯗꯥ ꯇꯧ ꯍꯥꯏꯅ ꯇꯧꯔꯤꯉꯩꯁꯤꯗ best quality at a reasonable priceꯁꯤ ꯂꯩ ꯐꯪꯗꯦꯕ꯫ ꯑꯩꯈꯣꯏ ꯂꯣꯏ ꯈꯪ ꯉꯥꯛꯇꯅꯤ꯫ ꯏꯟꯇꯔꯅꯦꯁꯅꯦꯜꯒꯤ ꯖꯤꯝꯅꯥꯁꯇꯤꯛꯀꯤ ꯐꯦꯗꯔꯦꯁꯟꯅ ꯀꯔꯤ ꯀꯔꯤ ꯕ꯭ꯔꯥꯟ ꯑꯦꯄ꯭ꯔꯨꯞ ꯇꯧꯏ? ꯐꯨꯠꯕꯣꯜꯗ ꯀꯔꯤ ꯀꯔꯤ ꯕ꯭ꯔꯥꯟ ꯑꯦꯄ꯭ꯔꯨꯞ ꯇꯧꯏ, ꯋꯦꯠ ꯂꯤꯐꯇꯤꯡꯗ ꯀꯔꯝꯕ ꯕ꯭ꯔꯥꯟ, ꯑꯦꯂꯦꯀꯣꯅꯦ ꯀꯔꯤꯅꯦ ꯑꯃꯨꯛ ꯑꯍꯨꯝ ꯃꯔꯤ ꯂꯩꯔꯤ, ꯑꯗꯒꯤ ꯇꯦꯕꯜ ꯇꯦꯅꯤꯁꯇ ꯁ꯭ꯇꯤꯒꯥ ꯑꯗꯨ ꯑꯗꯥ ꯍꯥꯏꯅ ꯃꯌꯥꯝ ꯈꯔ ꯂꯩꯔꯦ, ꯑꯗꯒꯤ ꯕꯦꯗꯃꯤꯟꯇꯟꯗ ꯌꯣꯅꯦꯛꯁ, ꯑꯗꯒꯤ ꯂꯤꯅꯤꯡꯒ ꯀꯔꯤꯒ ꯂꯩ꯫ ꯑꯁꯤꯒꯤ ꯑꯦꯖꯦꯟꯁꯤꯡꯗ ꯑꯩꯈꯣꯏꯅ ꯁ꯭ꯇ꯭ꯔꯦꯠ ꯗꯥꯏꯔꯦꯛ ꯆꯠꯂꯒ ꯂꯩꯒꯗꯕꯗꯣ ꯑꯩꯈꯣꯏꯅ ꯇꯦꯟꯗꯔꯅꯦꯅ ꯃꯔꯛꯇ ꯇꯧꯔꯒ ꯊꯥꯔꯠ ꯄꯥꯔꯇꯤ ꯑꯃ ꯆꯪꯉꯒ ꯕꯤꯗ ꯇꯧꯔꯦ꯫ ꯂꯨꯄꯥ 100ꯗ ꯐꯪꯒꯗꯕ ꯑꯩꯈꯣꯏꯅ ꯂꯨꯄꯥ 120ꯗ ꯇꯧꯔꯦꯕ꯫ ꯑꯗꯨꯅ ꯍꯥꯏꯗꯤ ꯁꯥꯟꯅꯕꯒꯤ ꯂꯩꯔꯤꯕ ꯁꯤꯁꯇꯦꯝꯁꯤ ꯑꯟꯗꯔꯁꯇꯦꯟ ꯇꯧꯗꯕ ꯃꯤꯅ ꯑꯩꯈꯣꯏꯒꯤ ꯁꯔꯀꯥꯔꯒꯤ ꯁꯥꯏꯠꯇꯒꯤꯗꯤ ꯃꯦꯅꯦꯖ ꯇꯧꯔꯛꯑꯦꯕ꯫ ꯁꯣꯝꯗꯅ ꯑꯩꯈꯣꯏꯒꯤ ꯁ꯭ꯄꯣꯔꯠꯁ ꯀꯣꯗꯁꯤ ꯏꯟꯗꯤꯌꯥ ꯒꯚꯔꯟꯃꯦꯟꯠꯅ ꯐ꯭ꯔꯦꯝ ꯇꯧꯔꯦ꯫ ꯁ꯭ꯄꯣꯔꯠꯁ ꯀꯣꯗꯁꯤ ꯑꯩꯈꯣꯏ ꯏꯟꯗꯦꯕ꯫ ꯌꯥꯔꯤꯈꯩ ꯑꯩꯈꯣꯏ ꯕ꯭ꯔꯤꯆ ꯇꯧꯒꯦꯅ ꯇꯧꯕꯅꯦ, ꯊꯨꯒꯥꯏꯒꯦꯅ꯫ ꯑꯩꯈꯣꯏꯅꯗꯤ ꯍꯥꯏꯀꯣ, ꯁꯥꯟꯅꯕꯗ ꯁꯔꯀꯥꯔ ꯑꯃꯁꯨꯡ ꯑꯇꯣꯞꯄꯅ ꯈꯨꯠ ꯊꯤꯡꯖꯤꯜꯂꯀꯥꯟꯗ ꯑꯩꯈꯣꯏ ꯁꯥꯟꯅꯕꯁꯤ ꯆꯥꯎꯈꯠꯇꯦ ꯍꯥꯏ꯫ ꯊꯤꯡꯖꯤꯟꯗꯕ ꯌꯥꯗꯕ ꯖꯒꯥꯁꯨ ꯂꯩꯔꯛꯑꯦꯕ꯫ ꯍꯣꯏ꯫ ꯏꯟꯇꯔꯚꯤꯟ ꯇꯧꯗꯕ꯫ ꯑꯗꯣ ꯃꯁꯤꯒꯤ ꯑꯦꯔꯤꯌꯥꯗ ꯌꯦꯡꯉꯨꯔꯒꯗꯤ ꯑꯩꯈꯣꯏꯒꯤ ꯁ꯭ꯄꯣꯔꯠꯁꯇ ꯊꯥꯗꯔꯤꯕ ꯄꯩꯁꯥ, ꯏꯟꯁꯦꯟꯇꯤꯞ ꯆꯥꯎꯅ ꯄꯤꯔꯒ ꯁꯥꯟꯅꯕ ꯐꯔꯛꯀꯗꯧ ꯅꯠꯇꯦ꯫ ꯍꯟꯗꯛꯀꯤ ꯋꯥꯔꯜ ꯀꯞ ꯑꯩꯈꯣꯏꯒꯤ ꯁꯥꯟꯅꯈ꯭ꯔꯤꯕꯁꯤꯗꯩꯁꯤꯗ ꯄ꯭ꯂꯦꯌꯔ 25ꯒꯤ ꯃꯥꯒꯤ ꯕꯦꯛꯑꯞꯁꯦ, ꯍꯣꯏ꯫ 35%ꯅꯦꯕ ꯂꯥꯛꯏꯁꯦ꯫ ꯃꯥꯒꯤ ꯃꯦꯅꯦꯖꯔꯅꯦ ꯀꯔꯤꯅꯦ ꯂꯩꯔꯤꯕꯁꯤꯗꯒꯤ ꯇ꯭ꯔꯦꯅꯔꯒ ꯀꯔꯤ ꯀꯇꯔ ꯃꯥꯁꯤꯔꯅꯦ ꯀꯩꯅꯦ ꯇꯧꯀꯥꯟꯁꯤꯗ ꯃꯤ 35ꯅ ꯕꯦꯛꯑꯞ ꯁꯞꯄꯣꯔꯠꯁꯦ ꯄꯤꯔꯒ ꯇꯤꯝꯁꯤ ꯂꯥꯛꯏꯅꯦꯕ꯫ ꯑꯁꯨꯃꯥꯏꯅ ꯇꯧꯗꯅ ꯑꯩꯈꯣꯏꯁꯨ ꯍꯧꯖꯤꯛꯀꯤ ꯃꯣꯗꯔꯟꯒꯤ ꯁ꯭ꯄꯣꯔꯠꯁꯤꯗꯤ ꯁꯥꯏꯟꯁꯅ, ꯁ꯭ꯄꯣꯔꯠ ꯁꯥꯏꯟꯁꯅ ꯕꯦꯛꯑꯞ ꯇꯧꯔꯒ ꯀꯝꯄꯤꯇꯤꯁꯟ ꯇꯧꯕꯅꯤ꯫ ꯑꯗꯨ ꯅꯠꯇ꯭ꯔꯒꯗꯤ ꯑꯩꯈꯣꯏꯅ ꯂꯩꯔꯤꯕ ꯂꯦꯚꯦꯜ ꯑꯃ ꯂꯩꯖꯔꯤꯕꯁꯦ ꯁꯤꯗꯒꯤ ꯏꯟꯈꯠꯄꯗ ꯑꯩꯈꯣꯏ ꯌꯥꯝ ꯋꯥꯒꯅꯦꯕ꯫ ꯑꯗꯨꯅ ꯑꯩꯈꯣꯏꯒꯤ ꯃꯤꯔꯥꯕꯥꯏ ꯆꯅꯨꯅ ꯃꯅꯤꯄꯨꯔꯗ ꯊꯕꯛ ꯇꯧꯔꯒꯦ, DSP ꯄꯤꯌꯨ ꯈꯣꯠꯂꯨꯗ ꯑꯩꯗꯤ ꯑꯗꯨꯝ ꯍꯥꯏꯈꯤꯕ, "ꯏꯕꯦꯝꯃ, ꯅꯪ ꯁꯤ ꯂꯥꯛꯑꯀꯥꯟꯁꯤꯗ ꯅꯪ ꯂꯩꯔꯤꯕꯁꯤꯗꯒꯤ ꯕꯛ ꯂꯥꯎ ꯍꯟꯊꯔꯛꯀꯅꯦꯅ"꯫ ꯀꯩꯅꯣꯗ ꯐꯦꯁꯤꯂꯤꯇꯤ, ꯗꯦꯜꯂꯤꯗ ꯄꯤꯔꯤꯕ ꯐꯦꯁꯤꯂꯤꯇꯤꯗꯨꯒ ꯃꯅꯤꯄꯨꯔꯗ ꯂꯩꯔꯤꯕ ꯐꯦꯁꯤꯂꯤꯇꯤꯁꯤꯒ ꯌꯥꯝ ꯊꯤ ꯈꯦꯠꯅꯈ꯭ꯔꯦꯕ, ꯕꯦꯛꯑꯞꯇꯒꯤ ꯀꯔꯤꯗꯒꯤ꯫ ꯏꯚꯟ ꯗꯦꯜꯂꯤꯗ ꯂꯩꯔꯤꯕ ꯐꯦꯁꯤꯂꯤꯇꯤꯁꯤ ꯐꯥꯎꯕꯗ ꯏꯟꯇꯔꯅꯦꯁꯅꯦꯜꯒꯤ ꯂꯦꯚꯦꯜꯗ ꯁꯤ ꯑꯩꯈꯣꯏꯗ ꯁꯥꯏꯟꯇꯤꯐꯤꯛ ꯑꯣꯏꯕ ꯍꯥꯏ ꯄꯔꯐꯣꯔꯃꯦꯟꯁ ꯂꯦꯕ ꯑꯃꯠꯇ ꯏꯟꯗꯤꯌꯥꯗ ꯂꯩꯇꯦꯕ꯫ ꯕꯦꯡꯒꯂꯣꯔꯗ ꯀꯔꯤꯗ ꯈꯔ ꯂꯩ, ꯑꯗꯣ ꯍꯥꯟꯅ ꯂꯩꯔꯝꯕ ꯑꯩꯈꯣꯏꯗꯩꯗꯤ, ꯃꯅꯤꯄꯨꯔꯗ ꯂꯩꯕꯗꯩꯗꯤ ꯌꯥꯝ ꯊꯤꯅ ꯍꯦꯟꯒꯠꯂꯦ꯫ ꯕꯠ ꯍꯧꯖꯤꯛ ꯂꯩꯔꯤꯕ ꯁ꯭ꯄꯣꯔꯠꯁꯇ ꯆꯥꯎꯈꯠꯂꯤꯕ ꯀꯟꯇ꯭ꯔꯤꯁꯤꯡ, ꯆꯥꯏꯅꯥ, ꯑꯗꯒꯤ USA, Russia, ꯑꯗꯒꯤ ꯀꯣꯔꯤꯌꯥ, ꯖꯄꯥꯟ, ꯑꯗꯒꯤ ꯑꯣꯁꯇ꯭ꯔꯦꯂꯤꯌꯥ, ꯃꯣꯏꯗ ꯂꯩꯔꯤꯕ ꯐꯦꯁꯤꯂꯤꯇꯤꯁꯤꯒ ꯌꯦꯡꯅꯔꯨꯔꯀꯥꯟꯗꯗꯤ ꯍꯥꯏ ꯄꯔꯐꯣꯔꯃꯦꯟꯁ ꯅꯠꯇꯦꯕ꯫ ꯑꯗ ꯑꯩꯈꯣꯏꯒꯤꯗ ꯑꯩꯈꯣꯏꯅ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯌꯥꯝ ꯀꯟꯅ ꯄꯥꯝꯃꯨꯔꯤꯗꯤ ꯀꯩꯅꯣꯗ, ꯃꯁꯤꯗꯩꯁꯤꯗ ꯑꯩꯈꯣꯏ ꯃꯅꯤꯄꯨꯔꯒꯤ ꯁꯥꯟꯅꯔꯣꯏ ꯂꯥꯏꯔꯤꯛ ꯇꯝꯅꯤ ꯍꯥꯏꯕ ꯅꯠꯇꯦꯕ꯫ ꯂꯩꯒꯗꯧꯔꯤꯕ ꯐꯦꯁꯤꯂꯤꯇꯤꯗꯣ ꯑꯩꯈꯣꯏꯒꯤ ꯑꯉꯥꯡꯁꯤꯡꯅ ꯃꯗꯨꯒꯤ ꯑꯦꯛꯁꯦꯁ ꯇꯧꯕꯒꯤ ꯑꯣꯄꯣꯔꯆꯨꯅꯤꯇꯤ ꯐꯪꯅꯦꯕ꯫ ꯑꯁꯤ ꯇꯧꯕ ꯀꯥꯟꯗ ꯕꯛ ꯂꯥꯎ ꯀꯥꯞꯀꯗꯣꯏꯅꯦꯕ꯫ ꯑꯩꯅ ꯑꯩꯈꯣꯏꯒꯤ ꯏꯂꯦꯛꯇ꯭ꯔꯣꯗ ꯊꯥꯖꯤꯜꯂꯒ ꯑꯩꯒꯤ ꯃꯁꯜꯒꯤ ꯁ꯭ꯇ꯭ꯔꯦꯡ ꯏꯟꯀ꯭ꯔꯤꯁ ꯇꯧꯅꯕ ꯇꯧꯕꯁꯤ ꯃꯤꯅꯤꯠ 10ꯗ ꯇꯧꯕꯁꯤ ꯑꯩꯅ ꯃꯄꯥꯟꯗ ꯇꯧꯔꯒꯗꯤ ꯄꯨꯡ 1-2ꯒꯤ ꯑꯦꯐꯔꯠ ꯆꯪꯉꯦꯕ꯫ ꯑꯗ ꯇꯥꯏꯝ ꯁꯦꯚꯤꯡ ꯇꯧꯔꯛꯄ, ꯑꯗꯒꯤ ꯑꯅꯧꯕ ꯗꯤꯁꯀꯕꯔꯤ ꯂꯥꯛꯏꯕ ꯃꯌꯥꯝ, ꯑꯅꯧꯕ ꯁꯥꯏꯟꯇꯤꯐꯤꯛꯀꯤ ꯅꯣꯂꯦꯖ ꯃꯌꯥꯝꯁꯤ ꯇꯧꯔꯀꯥꯟꯗ ꯃꯌꯥꯝꯁꯤ ꯌꯣꯝꯁꯤꯜꯂꯒ ꯀꯥꯍꯟꯒꯗꯧꯅꯦꯕ꯫ ꯑꯗꯨꯗꯤ ꯑꯩꯈꯣꯏꯗꯤ ꯖꯤꯔꯣꯅꯦꯕ ꯍꯧꯖꯤꯛ ꯐꯥꯎꯕꯗ꯫ ꯍꯧꯖꯤꯛꯐꯥꯎꯒꯤ ꯂꯩꯔꯤꯕ ꯐꯤꯕꯝꯁꯤ ꯖꯤꯔꯣꯅꯦ ꯍꯥꯏꯕꯅꯤ꯫ ꯑꯩ ꯍꯦꯟꯒꯠꯂꯦꯁꯨ ꯍꯥꯏꯅꯤꯡꯗꯦ, ꯍꯟꯊꯩ ꯍꯥꯏꯅ ꯍꯥꯏꯕꯁꯨ ꯂꯥꯜꯂꯤ꯫ ꯀꯩꯅꯣꯗ, we have the same talent, we have the same ꯑꯩꯈꯣꯏꯒꯤ hard work. Desire to succeed, hard workꯁꯤ ꯑꯗꯨꯝ ꯇꯧꯔꯤꯕ꯫ ꯍꯣꯏ, ꯑꯗꯨꯒ ꯕꯦꯛꯑꯞꯀꯤ ꯃꯇꯥꯡꯁꯤꯗꯤ ꯇꯥꯏꯑꯣꯡꯁꯨ ꯍꯧꯖꯤꯛ ꯂꯥꯛꯆꯅꯤꯡꯉꯤꯁꯦ ꯌꯥꯝ ꯐꯖꯕ ꯑꯦꯔꯤꯌꯥꯅꯤ ꯑꯃꯔꯣꯝꯗ ꯍꯥꯏꯔꯗꯤ꯫ ꯑꯩꯈꯣꯏ ꯁ꯭ꯄꯣꯔꯠꯁ ꯀꯩꯅꯣꯁꯤꯡꯁꯤꯗ ꯍꯥꯏꯇꯥꯔꯦ, ꯄ꯭ꯂꯦꯌꯔꯁꯤꯡ ꯍꯥꯏꯕ ꯇꯥꯏ, ꯁ꯭ꯄꯣꯔꯠꯁꯀꯤ ꯐꯤꯜꯗ ꯂꯩꯔꯤꯕ ꯁꯥꯟꯅꯔꯣꯏꯁꯤꯡꯁꯦ ꯇꯦꯂꯦꯟ ꯑꯗꯨꯝ ꯃꯁꯥꯒꯤ ꯂꯩ, ꯍꯥꯔꯗ ꯋꯥꯔꯛ ꯐꯖꯅ ꯑꯗꯨꯝ ꯇꯧꯏ꯫ ꯑꯗꯨꯒ ꯍꯧꯖꯤꯛ ꯂꯩꯔꯤꯕ ꯃꯅꯤꯄꯨꯔꯒꯤ ꯂꯩꯔꯤꯕ status, present status of sports in ꯃꯅꯤꯄꯨꯔꯒꯤ ꯍꯥꯏ ꯇꯥꯔꯗꯤ ꯌꯥꯝꯅ ꯃꯊꯛ ꯆꯈꯠꯄꯁꯨ ꯅꯠꯇ꯭ꯔꯤ, ꯑꯗꯨꯒ ꯃꯈꯥ ꯍꯥꯏꯊꯕꯁꯨ ꯂꯩꯕ ꯂꯝꯗꯤ ꯂꯩꯗꯤ ꯂꯩꯔꯤ꯫ ꯑꯗꯨꯕꯨ ꯏꯟ ꯀꯦꯁ ꯕꯦꯛꯑꯞꯁꯦ ꯐꯖꯅ ꯄꯤꯕꯤꯔꯕ, ꯑꯗꯨꯒ ꯃꯣꯗꯔꯟ ꯐꯦꯁꯤꯂꯤꯇꯤꯁ, ꯉꯁꯥꯏꯒꯤ ꯏꯀ꯭ꯋꯤꯞꯃꯦꯟꯁꯤꯡ ꯀꯔꯤꯁꯤꯡ ꯄ꯭ꯔꯦꯛꯇꯤꯁ ꯇꯧꯅꯅꯕ, ꯑꯗꯨꯒ ꯐꯤꯕꯝꯁꯤꯡꯁꯦ ꯄꯨꯁꯜꯂꯛꯑꯒꯗꯤ, ꯌꯦꯁ, ꯈꯤꯇꯪꯗꯤ ꯌꯥꯝ ꯇ꯭ꯔꯤꯃꯦꯟꯗꯁ ꯂꯦꯚꯦꯜꯁꯦ ꯁꯠ ꯂꯥꯎꯅ ꯋꯥꯡꯕ ꯉꯝꯕꯒꯤ ꯐꯤꯕꯝꯗꯤ ꯂꯩꯗꯤ ꯂꯩꯅꯤ ꯍꯥꯏꯕꯅꯤ꯫ ꯑꯗꯨꯒ ꯇꯥꯏꯞꯁꯨ ꯑꯩꯅ ꯍꯧꯖꯤꯛ ꯍꯪꯖꯅꯤꯡꯉꯤꯁꯦ, ꯃꯔꯨꯑꯣꯏꯅ ꯃꯅꯤꯄꯨꯔꯒꯤ ꯂꯩꯔꯤꯕ ꯐꯤꯕꯝꯁꯤꯡꯁꯦ ꯐꯒꯠꯍꯟꯕ ꯌꯥꯗꯣꯔꯤꯕ꯭ꯔꯥ? ꯏꯚꯟ ꯗꯤꯜꯂꯤꯒꯤ ꯀꯔꯤꯒꯤ ꯑꯇꯣꯞꯄ ꯃꯦꯇ꯭ꯔꯣ ꯁꯤꯇꯤꯁꯤꯡ ꯀꯔꯤꯁꯤꯡꯒꯤ ꯆꯥꯡꯗꯝꯅꯔꯨꯔꯗꯤ ꯁꯤꯅ ꯅꯦꯝꯗꯤ ꯅꯦꯝꯃꯤ꯫ ꯑꯗꯨꯒ ꯃꯔꯨꯑꯣꯏꯅ ꯏꯚꯟ ꯗꯤꯜꯂꯤꯒꯤ ꯀꯔꯤꯒꯤ ꯂꯩꯔꯤꯗꯨꯁꯨ ꯏꯟꯇꯔꯅꯦꯁꯅꯦꯜ ꯂꯦꯚꯦꯜꯗ ꯆꯥꯡꯗꯝꯅꯔꯗꯤ ꯑꯗꯨꯁꯨ ꯑꯃꯨꯛ ꯈꯔ ꯅꯦꯝꯍꯧꯔꯤ ꯍꯥꯏꯕꯅꯤ꯫ ꯕꯠ ꯁ꯭ꯇꯤꯜ ꯃꯅꯤꯄꯨꯔꯗꯗꯤ ꯑꯣꯜꯃꯣꯁ ꯖꯤꯔꯣꯅꯤ ꯍꯥꯏꯕꯅꯤ꯫ ꯃꯁꯤꯒꯤ ꯖꯒꯥꯁꯤ ꯖꯤꯔꯣꯁꯤ ꯖꯤꯔꯣ ꯑꯣꯏꯍꯟꯗ꯭ꯔꯕ, ꯕꯦꯛꯑꯞꯁꯦ ꯐꯖꯅ ꯊꯝꯕꯤꯔꯒꯗꯤ ꯂꯦꯚꯦꯜꯁꯤ ꯈꯤꯇꯪ ꯏꯟꯈꯠꯄ ꯌꯥꯒꯗ꯭ꯔꯥ ꯁꯤ? ꯃꯅꯤꯄꯨꯔꯒꯤ ꯍꯧꯖꯤꯛ ꯂꯩꯔꯤꯕ ꯁꯥꯟꯅꯕꯒꯤ ꯐꯤꯕꯝꯁꯦ ꯑꯩꯗꯤ ꯕꯦꯂꯦꯟꯁ ꯑꯃꯗ ꯂꯩꯌꯦꯅ ꯂꯧꯒꯦ꯫ ꯍꯦꯟꯒꯠꯇꯦ, ꯇꯥꯊꯗꯦ꯫ ꯍꯟꯊ ꯇꯥꯊꯗꯦ꯫ ꯍꯣꯏ꯫ ꯉꯁꯥꯏꯒꯤ ꯀꯩꯅꯣꯅ ꯍꯥꯏꯕꯤꯔꯤꯕ ꯑꯗꯨꯃꯥꯏꯅ ꯀꯔꯝꯍꯥꯏꯅ ꯇꯧꯅ ꯁꯦꯝꯒꯗꯧꯔꯤꯅꯣ ꯍꯥꯏꯕꯁꯦ, ꯃꯁꯤꯅꯤ ꯌꯥꯝ ꯃꯔꯨ ꯑꯣꯏꯔꯤꯁꯦ꯫ ꯀꯔꯝꯍꯥꯏꯅ ꯇꯧꯅ ꯁꯥꯟꯅ, ꯏꯟꯐ꯭ꯔꯥꯁ꯭ꯇ꯭ꯔꯛꯆꯔ ꯃꯇꯤꯛ ꯆꯥꯅ ꯂꯩꯇ꯭ꯔꯕ, ꯁꯥꯟꯅꯔꯣꯏꯁꯤꯡꯒꯤ ꯄ꯭ꯔꯣꯇꯦꯛꯁꯟ ꯄꯤꯗ꯭ꯔꯕ, ꯁꯥꯟꯅꯔꯣꯏꯁꯤꯡꯒꯤꯗꯃꯛꯇ ꯇꯧꯕ ꯌꯥꯕ ꯄꯣꯠꯁꯤꯡꯗꯨ ꯇꯧꯗ꯭ꯔꯀꯥꯟꯗ ꯀꯃꯥꯏꯅ ꯁꯥꯟꯅꯔꯣꯏꯁꯤꯡꯁꯤ ꯄ꯭ꯔꯣꯇꯦꯛꯁꯟ ꯇꯧ ꯉꯝꯗꯣꯏꯅꯣꯕ? ꯄꯥꯋꯔ ꯍꯥꯎꯁꯅꯦꯅ ꯂꯥꯎꯔꯒ ꯌꯥꯔꯣꯏꯕ꯫ ꯄꯥꯋꯔ ꯍꯥꯎꯁꯅꯦ ꯍꯥꯏꯗꯤ ꯆꯤꯟꯒꯤ ꯋꯥꯅꯦ꯫ ꯑꯐꯕ ꯁꯥꯟꯅꯔꯣꯏ ꯀꯃꯟꯋꯦꯜꯊ ꯒꯦꯝꯁꯇ, ꯑꯦꯁꯤꯌꯥꯟ ꯒꯦꯝꯁ ꯅꯠꯇ꯭ꯔꯒꯅ ꯑꯣꯂꯦꯝꯄꯤꯛꯇ ꯒꯣꯜ ꯂꯧꯔꯛꯑꯦ, ꯁꯤꯜꯚꯔ ꯂꯧꯔꯛꯑꯦ ꯅꯠꯇ꯭ꯔꯒ ꯕ꯭ꯔꯣꯟꯖ ꯂꯧꯔꯛꯑꯦ ꯍꯥꯏꯌꯦ꯫ ꯂꯥꯛꯄ ꯃꯇꯝꯗ ꯍꯔꯥꯎ ꯇꯌꯥꯝꯅ ꯑꯣꯛꯑꯒ ꯁꯤꯗꯩꯁꯤꯗ ꯑꯩꯈꯣꯏ ꯂꯩ ꯄꯔꯦꯡ ꯑꯃ ꯍꯨꯛꯑꯒ ꯃꯗꯨꯅꯗꯤ ꯂꯩꯁꯤ ꯂꯩꯁꯣꯟ ꯈꯔ ꯍꯥꯞꯆꯤꯜꯂꯒ ꯋꯥꯍꯩ ꯐꯖꯅ ꯍꯥꯞꯄꯒ ꯃꯗꯨ ꯀ꯭ꯂꯦꯄꯤꯡ ꯐꯪꯅꯕ ꯄꯣꯠꯇꯨꯗꯤ ꯌꯥꯔꯣꯏꯕ꯫ ꯌꯥꯔꯣꯏ꯫ ꯀꯔꯝꯍꯥꯏꯅ ꯇꯧꯅ ꯄ꯭ꯂꯦꯌꯥꯔꯁꯤ ꯁꯦꯝꯒꯠꯄꯤꯒꯗꯒꯦ, ꯀꯔꯝꯍꯥꯏꯅ ꯇꯧꯅ ꯄ꯭ꯂꯦꯌꯥꯔꯁꯤꯒꯤ ꯄ꯭ꯔꯣꯇꯦꯛꯁꯟ ꯇꯧꯒꯗꯒꯦ, ꯀꯔꯝꯍꯥꯏꯅ ꯇꯧꯅ ꯄ꯭ꯂꯦꯌꯥꯔꯒꯤ ꯑꯋꯥꯠꯄ ꯃꯌꯥꯝꯁꯤ ꯃꯦꯟꯁꯤꯟꯕꯤꯗꯒꯦ ꯍꯥꯏꯕ ꯀꯣꯛꯇꯣ ꯃꯗꯨ ꯑꯣꯊꯣꯔꯤꯇꯤꯅ ꯈꯟꯕꯤꯒꯗꯕꯅꯦꯕ꯫ ꯁꯥꯟꯅꯕ ꯍꯥꯏꯕꯁꯤꯗꯤ ꯄꯪꯌꯥ ꯌꯥꯕ ꯄꯣꯠ ꯅꯠꯇꯦ꯫ ꯌꯥꯝ ꯇꯦꯛꯅꯤꯀꯦꯜ ꯑꯣꯏꯕ ꯄꯣꯠꯅꯤ꯫ ꯁꯥꯟꯅꯕ ꯍꯥꯏꯕꯁꯤ ꯌꯥꯝ ꯇꯦꯛꯅꯤꯀꯦꯜ ꯑꯣꯏꯕ ꯄꯣꯠꯅꯤ꯫ ꯍꯦꯛꯇ ꯍꯥꯏꯖꯤꯟꯕ ꯌꯥꯕ ꯄꯣꯠ ꯅꯠꯇꯦꯕ, ꯍꯦꯛꯇ ꯇꯧꯁꯟꯕ ꯌꯥꯕ ꯄꯣꯠ ꯅꯠꯇꯦ꯫ ꯁꯥꯟꯅꯔꯣꯏ ꯑꯃꯒꯤ ꯄꯨꯟꯁꯤꯗ ꯑꯃꯨꯛꯇꯪ ꯑꯣꯂꯦꯝꯄꯤꯛ ꯒꯦꯝꯁ ꯁꯔꯨꯛ ꯌꯥꯔꯗꯤ, ꯑꯃꯨꯛꯇꯪ ꯀꯃꯟꯋꯦꯜꯊ ꯒꯦꯝꯁꯇ ꯁꯔꯨꯛ ꯌꯥꯔꯗꯤ, ꯑꯃꯨꯛꯇꯪ ꯑꯦꯁꯤꯌꯥꯟ ꯒꯦꯝꯁ ꯁꯔꯨꯛ ꯌꯥꯔꯗꯤ ꯑꯁꯤ ꯂꯥꯏꯅꯤꯡ ꯑꯣꯏ ꯂꯩꯖꯔꯤꯕꯅꯦꯕ꯫ ꯁꯤꯒꯨꯝꯕ ꯃꯌꯥꯝꯁꯦ ꯐꯪꯅꯅꯕꯗ ꯁꯥꯟꯅꯔꯣꯏꯁꯤꯡꯒꯤ ꯃꯔꯛꯇ ꯑꯃꯒ ꯑꯃ ꯀꯝꯄꯤꯇꯤꯁꯟꯁꯦ ꯑꯗꯨꯛ ꯌꯥꯝꯅ ꯀꯨꯡꯉꯛꯑ ꯃꯇꯝꯗ ꯁꯥꯟꯅꯔꯣꯏꯁꯤꯡ ꯑꯁꯨ ꯄ꯭ꯔꯣꯇꯦꯛꯁꯟ ꯇꯧꯗ꯭ꯔꯗꯤ ꯀꯔꯝꯍꯥꯏꯅ ꯇꯧꯅ ꯁꯥꯟꯅꯔꯣꯏ, ꯑꯐꯕ ꯁꯥꯟꯅꯔꯣꯏ ꯄꯨꯊꯣꯛꯄ ꯉꯝꯗꯣꯔꯤꯅꯣ? ꯄ꯭ꯔꯤꯊꯤꯕꯤꯒꯤ ꯈ꯭ꯋꯥꯏꯗꯒꯤ ꯃꯁꯤꯡ ꯌꯥꯝꯕ ꯂꯩꯄꯥꯛꯅꯤ ꯍꯥꯏꯅ ꯂꯧꯔꯀꯥꯟꯗ ꯍꯧꯖꯤꯛꯀꯤ ꯌꯦꯡꯉꯨꯅꯦ, ꯑꯦꯁꯤꯌꯥꯟ ꯒꯦꯝꯁꯇꯒ ꯐꯪꯉꯤꯁꯤ ꯌꯦꯡꯉꯨ꯫ ꯉꯁꯥꯏꯒꯤ ꯆꯤꯅꯥꯅ ꯀꯩꯅꯣ ꯇꯧꯕꯗ ꯕ꯭ꯔꯣꯟꯖ ꯃꯦꯗꯜ 65 ꯐꯪꯕꯗꯣ ꯑꯩꯈꯣꯏꯅ ꯁꯤꯗꯩꯁꯤꯗ ꯀꯩꯅꯣ ꯇꯧ ꯂꯩꯔꯦꯅꯦ, ꯁꯅꯥꯒꯤ ꯃꯦꯗꯜ 65 ꯄꯨꯟꯁꯤꯜꯂꯒ 69 ꯈꯛ ꯐꯪꯉꯤꯅꯦ, ꯁꯅꯥꯒꯤ ꯃꯦꯗꯜ 15 ꯌꯥꯎꯔꯒ꯫ ꯁꯤꯅꯕꯨ ꯀꯔꯝꯍꯥꯏꯅ ꯇꯧꯗꯅ ꯑꯩꯈꯣꯏꯒꯤ ꯂꯩꯄꯥꯛꯁꯤꯒꯤ ꯁ꯭ꯄꯣꯔꯠꯁꯤꯕꯨ ꯀꯃꯥꯏꯅ ꯐꯒꯠꯂꯛꯈꯤꯗꯣꯏꯅꯣ? ꯃꯤꯅ ꯇꯧꯔꯤꯕ ꯁ꯭ꯇ꯭ꯔꯦꯇꯦꯖꯤ ꯀꯔꯤꯅꯣ? ꯃꯤꯅ ꯂꯧꯔꯤꯕ ꯀꯣꯆꯤꯡ ꯀꯩꯅꯣ? ꯃꯤꯅ ꯂꯧꯔꯤꯕ ꯇꯥꯛꯄꯤ ꯇꯝꯕꯤꯕꯒꯤ ꯄꯣꯠꯁꯦ ꯀꯔꯤ? ꯑꯣꯖꯥꯁꯤ ꯉꯁꯥꯏ ꯐꯨꯠꯕꯣꯜꯗ ꯍꯥꯏꯔꯤꯗꯣ, ꯐꯨꯠꯕꯣꯜꯁꯦ ꯍꯧꯖꯤꯛ ꯍꯟꯊꯔꯛꯏꯕꯅꯤꯅꯦ꯫ ꯚꯥꯔꯠꯀꯤ ꯂꯩꯃꯥꯏꯗ ꯃꯅꯤꯄꯨꯔꯒꯤ ꯁꯥꯟꯅꯔꯣꯏꯁꯦ ꯃꯇꯝ ꯑꯃꯗ ꯏꯟꯗꯤꯌꯥ ꯇꯤꯝꯗ ꯇꯔꯨꯛ, ꯇꯔꯦꯠ, ꯅꯤꯄꯥꯟ ꯌꯥꯎꯔꯝꯃꯤꯅꯦ꯫ ꯍꯧꯖꯤꯛ ꯃꯅꯤꯄꯨꯔꯒꯤ ꯁꯥꯟꯅꯔꯣꯏ ꯚꯥꯔꯠꯀꯤ ꯇꯤꯝꯗ ꯀꯌꯥꯝ ꯌꯥꯎꯔꯤꯒꯦꯁꯦ ꯂꯩꯕꯥꯛ ꯃꯤꯌꯥꯝꯅ ꯈꯪꯗ꯭ꯔꯕ ꯋꯥꯐꯝꯅꯦ꯫ ꯃꯁꯤꯗꯩꯗ ꯑꯩ ꯐꯨꯠꯕꯣꯜ ꯐꯒꯠꯂꯤ ꯍꯥꯏꯁꯤꯗꯤ ꯑꯩꯗꯤ ꯍꯥꯏꯔꯣꯏꯕ꯫ ꯍꯥꯏꯔꯣꯏ꯫ ꯀꯔꯤꯒꯤꯅꯣ ꯍꯥꯏꯗ ꯃꯅꯤꯄꯨꯔꯒꯤ ꯁꯥꯟꯅꯔꯣꯏ ꯀꯌꯥ ꯌꯥꯎꯔꯝꯃꯦꯁꯦ ꯁꯔꯃꯅꯁꯨ ꯑꯗꯨꯝ ꯇꯥꯔꯝꯒꯅꯤ ꯃꯇꯝ ꯑꯃꯗꯗꯤ꯫ ꯃꯇꯝ ꯃꯃꯤꯡ ꯂꯩꯔꯕ ꯁꯥꯟꯅꯔꯣꯏ ꯃꯌꯥꯝ ꯑꯃ ꯏꯟꯗꯤꯌꯥ ꯇꯤꯝꯗ ꯌꯥꯎꯔꯝꯃꯤꯅꯦ꯫ ꯍꯧꯖꯤꯛꯇꯤ ꯀꯗꯥꯏ ꯂꯩꯔꯤꯒꯦꯕ? ꯁꯤ ꯌꯥꯝꯅ ꯈꯟꯅꯅꯤꯡꯉꯥꯏ ꯃꯇꯝ ꯑꯣꯏꯔꯛꯑꯕ ꯃꯇꯝꯅꯦꯕ꯫ ꯑꯗꯨꯕꯨ ꯍꯧꯖꯤꯛ ꯑꯣꯅꯔꯦꯕꯜ ꯃꯤꯅꯤꯁꯇꯔ, ꯑꯩꯈꯣꯏꯒꯤ ꯆꯤꯐ ꯃꯤꯅꯤꯁꯇꯔꯅꯒ ꯑꯁꯤꯒꯤ ꯑꯩꯈꯣꯏꯒꯤ ꯄ꯭ꯂꯦꯌꯔ ꯃꯌꯥꯝꯁꯤ, ꯃꯁꯤꯒꯤ ꯁꯥꯟꯅꯔꯣꯏ ꯃꯌꯥꯝ ꯄ꯭ꯔꯣꯇꯦꯛꯁꯟ ꯇꯧꯕꯒꯤ ꯄꯣꯠ ꯑꯃꯈꯛꯀ ꯉꯥꯡꯉꯛꯏꯁꯦ, ꯃꯁꯤ ꯊꯦꯡꯉꯁꯨ ꯊꯦꯡꯅ ꯑꯩ ꯐꯩꯌꯦꯅ ꯂꯧꯋꯦꯕ꯫ ꯄ꯭ꯔꯣꯇꯦꯛꯁꯟꯁꯤ ꯇꯥꯏꯞꯁꯨ ꯑꯩ ꯍꯪꯖꯅꯤꯡꯉꯤ꯫ ꯄ꯭ꯔꯣꯇꯦꯛꯁꯟ, ꯁꯥꯟꯅꯔꯣꯏꯁꯤꯡꯒꯤ ꯄ꯭ꯔꯣꯇꯦꯛꯁꯟꯁꯤ ꯑꯁꯤꯒꯤ ꯀꯩ ꯍꯥꯏꯇꯥꯔꯦ, ꯗ ꯑꯥꯏꯗꯤꯌꯥ ꯕꯤꯍꯥꯏꯟ, ꯍꯥꯏꯗꯤ ꯀꯔꯤ ꯄ꯭ꯔꯣꯇꯦꯛꯁꯟ ꯀꯃꯥꯏꯅ ꯄꯤꯍꯟꯅꯤꯡꯕꯅꯣ ꯇꯥꯏꯞ? ꯄ꯭ꯔꯣꯇꯦꯛꯁꯟ ꯄꯤꯕ ꯍꯥꯏꯗꯤ ꯁꯔꯀꯥꯔꯒꯤ ꯇꯧꯐꯝ ꯊꯣꯛꯄ, ꯃꯣꯏꯒꯤ ꯂꯩꯐꯝ ꯊꯣꯛꯄ ꯏꯟꯐ꯭ꯔꯥꯁ꯭ꯇ꯭ꯔꯛꯆꯔ ꯃꯇꯤꯛ ꯆꯥꯅ ꯄꯤꯕꯤꯕ, ꯁꯥꯟꯅꯔꯣꯏꯁꯤꯡꯗ ꯀꯔꯤ ꯈꯨꯗꯣꯡꯆꯥꯕ ꯄꯤ ꯌꯥꯒꯦ ꯍꯥꯏꯕꯒꯗꯨ ꯃꯇꯝ ꯃꯇꯝꯒꯤ ꯑꯣꯏꯅ ꯈꯟꯕꯤꯕ, ꯁꯥꯟꯅꯔꯣꯏꯁꯤꯡꯁꯤꯗ ꯑꯣꯛꯄ, ꯁꯥꯟꯅꯔꯣꯏ ꯑꯣꯛꯄꯗꯨ ꯅꯠꯇꯦꯅꯦ꯫ ꯄꯨꯛꯅꯤꯡ ꯊꯧꯒꯠꯄꯤꯕ꯫ ꯄꯨꯛꯅꯤꯡ ꯊꯧꯒꯠꯄꯤꯕ, ꯁꯥꯟꯅꯔꯣꯏꯁꯤꯡ ꯑꯁꯤ ꯀꯅꯥꯅꯕꯨꯗꯤ, ꯍꯣꯏ, ꯀꯅꯥꯅꯕꯨꯗꯤ ꯁꯥꯟꯅꯔꯣꯏ ꯄꯨꯝꯅꯃꯛꯇ ꯂꯣꯏꯅꯃꯛ ꯃꯥꯒꯤ ꯈꯨꯗꯣꯡꯆꯥꯕꯗꯨ ꯂꯣꯏ ꯄꯤ ꯉꯝꯒꯗꯒꯦ? ꯃꯔꯝꯗꯤ ꯔꯤꯁꯣꯔꯁ ꯂꯩꯕ ꯂꯝꯁꯨ ꯅꯠꯇꯦ꯫ ꯑꯗꯣ ꯂꯣꯏꯅꯃꯛꯇꯤ ꯄꯤꯕ ꯉꯝꯔꯣꯏ꯫ ꯅꯦꯁꯅꯦꯜ ꯒꯦꯝꯁꯀꯤ ꯁꯅꯥꯒꯤ ꯃꯦꯗꯜ ꯂꯧꯔꯛꯄ ꯃꯌꯥꯝꯗꯣ꯫ ꯔꯤꯁꯣꯔꯁ ꯋꯥꯠꯄ ꯂꯝꯅꯤ, ꯑꯗꯨꯒ ꯃꯔꯨꯑꯣꯏꯅ ꯐꯥꯎꯗꯣꯔꯤꯕ, ꯌꯪ ꯌꯪ ꯂꯥꯎꯅ ꯐꯥꯎꯗꯣꯔꯤꯁꯨ ꯂꯣꯏ ꯐꯥꯎꯗꯧ ꯅꯠꯇꯦ꯫ ꯑꯗꯨꯅ ꯍꯧꯖꯤꯛ ꯂꯥꯛꯏꯁꯦ, ꯈꯔ ꯈꯛꯇꯪ꯫ ꯍꯧꯖꯤꯛ ꯂꯥꯛꯏꯁꯦ, ꯁꯔꯃ, ꯃꯅꯤꯄꯨꯔꯁꯦ ꯁ꯭ꯄꯣꯔꯠꯁꯀꯤ ꯄꯥꯋꯔ ꯍꯥꯎꯁꯅꯤ, ꯄꯥꯋꯔ ꯍꯥꯎꯁꯅꯤ ꯍꯥꯏꯔꯝꯕꯗꯣ, ꯄꯥꯋꯔ ꯃꯌꯥꯝꯁꯤ ꯃꯄꯥꯟꯗ ꯂꯣꯏ ꯆꯠꯈ꯭ꯔꯦ꯫ ꯑꯣꯀꯦ꯫ ꯍꯧꯖꯤꯛꯁꯦ ꯍꯥꯎꯁ ꯉꯥꯛꯇ ꯉꯥꯏꯍꯧꯗꯧꯕꯒꯤ ꯃꯇꯝ ꯑꯃ ꯂꯥꯛꯑꯦꯕ꯫ ꯍꯥꯎꯁꯁꯤꯁꯨ ꯁꯨꯝ ꯄꯥꯋꯔ ꯊꯝꯃꯝꯕ ꯍꯥꯎꯁꯇꯨ, ꯄꯥꯋꯔꯗꯨ ꯆꯠꯈ꯭ꯔꯒ ꯍꯥꯎꯁ ꯉꯥꯛꯇ ꯉꯥꯏꯍꯧꯕ꯫ ꯁꯥꯟꯅꯔꯣꯏꯁꯤꯡ ꯁꯨꯝ ꯆꯠꯈ꯭ꯔꯀꯥꯟꯗ ꯍꯥꯎꯁꯁꯤꯁꯨ ꯁꯨꯝ ꯆꯥꯔ ꯇꯦꯛꯈ꯭ꯔꯗꯤ꯫ ꯁꯤꯒꯤ ꯚꯥꯞꯇ ꯂꯥꯛꯑꯦꯕ꯫ ꯃꯁꯤꯁꯦ ꯑꯣꯊꯣꯔꯤꯇꯤ ꯑꯣꯏꯔꯤꯕ ꯁꯔꯀꯥꯔꯁꯤꯅ ꯌꯦꯡꯁꯤꯟꯕꯤꯕ ꯃꯊꯧ ꯇꯥꯏ꯫ ꯃꯇꯝ ꯆꯥꯅ ꯌꯦꯡꯍꯧꯕ ꯆꯪꯉꯤ ꯅꯠꯇ꯭ꯔꯗꯤ꯫ ꯌꯦꯡꯁꯤꯟꯕꯤꯕ ꯃꯊꯧ ꯇꯥꯏ꯫ ꯑꯣꯅꯔꯦꯕꯜ ꯆꯤꯐ ꯃꯤꯅꯤꯁꯇꯔꯁꯨ ꯑꯐꯕ ꯁꯥꯟꯅꯔꯣꯏ ꯑꯃ ꯑꯣꯏꯅ ꯍꯧꯔꯛꯄꯅꯤ꯫ ꯑꯗꯒꯤ ꯁ꯭ꯄꯣꯔꯠꯁ ꯃꯤꯅꯤꯁꯇꯔ ꯂꯦꯞꯄ ꯍꯧꯈꯤꯕꯁꯨ ꯑꯐꯕ ꯐꯨꯠꯕꯣꯜ ꯁꯥꯟꯅꯔꯣꯏ ꯑꯃ ꯑꯣꯏꯅ ꯍꯧꯔꯛꯄꯅꯤ꯫ ꯑꯗꯨ ꯑꯣꯏꯔꯒꯗꯤ ꯁꯥꯟꯅꯔꯣꯏꯁꯤꯡꯗꯨꯗ ꯀꯩ ꯇꯧꯕ ꯌꯥꯒꯦ ꯑꯗꯨꯗꯤ ꯑꯃꯨꯛꯇꯪ ꯆꯣꯡꯊꯣꯛꯄꯤꯔꯒ ꯍꯣꯠꯅꯕ ꯃꯊꯧ ꯇꯥꯗ꯭ꯔꯅꯦ? ꯅꯠꯇ꯭ꯔꯗꯤ ꯂꯦꯚꯦꯜꯁꯦ ꯈꯪꯉꯦ, ꯅꯪꯒꯤ ꯐꯤꯕꯝ ꯂꯩ ꯂꯦꯚꯦꯜꯁꯦ, ꯍꯧꯖꯤꯛ ꯂꯩꯔꯤꯕ ꯂꯦꯚꯦꯜꯁꯦ ꯀꯃꯥꯏꯅ ꯇꯧꯒꯦ ꯑꯗꯨꯗꯤ ꯂꯣꯏꯅꯃꯛꯇꯤ ꯈꯪꯉꯝꯒꯅꯤꯅ꯫ ꯑꯗꯣ ꯈꯪꯗꯦ, ꯎꯔꯔꯣꯏ ꯍꯥꯏꯅ ꯇꯥꯔꯔꯣꯏ ꯍꯥꯏꯔꯒꯗꯤ ꯈꯪꯗ꯭ꯔꯦ꯫ ꯌꯥꯝ ꯁꯣꯏ ꯃꯊꯪ ꯅꯥꯎꯗ ꯑꯃꯨꯛ ꯂꯥꯛꯆꯒꯦ꯫ ꯑꯣꯖꯥ ꯑꯖꯤꯠ, ꯃꯔꯨ ꯑꯣꯏꯅ ꯍꯧꯖꯤꯛ ꯊꯝꯕꯤꯔꯛꯏꯁꯦ ꯂꯦꯚꯦꯜꯁꯦ ꯌꯥꯝ ꯅꯦꯝꯕ ꯑꯗꯨꯒ ꯌꯥꯝ ꯋꯥꯡꯕꯁꯨ ꯅꯠꯇ꯭ꯔꯤ ꯍꯥꯏꯕꯅꯤ꯫ ꯇꯧꯕꯇꯕꯨ ꯍꯧꯖꯤꯛꯀꯤ ꯕꯦꯛꯑꯞꯁꯤꯡ ꯀꯔꯤꯁꯤꯡ ꯁꯥꯟꯅꯔꯣꯏꯁꯤꯡꯁꯦ ꯐꯖꯅ ꯄ꯭ꯔꯣꯇꯦꯛꯁꯟ ꯄꯤꯗ꯭ꯔꯒꯗꯤ ꯂꯦꯚꯦꯜꯁꯤꯗꯤ ꯅꯣꯡꯃ ꯅꯠꯇ꯭ꯔ ꯅꯣꯡꯃꯗꯤ ꯈꯪꯅꯦꯝ ꯅꯦꯝꯕꯗꯤ ꯁꯣꯏꯗ꯭ꯔꯦ ꯍꯥꯏꯕꯅꯤ꯫ ꯀꯃꯥꯏꯅ ꯊꯝꯕꯤꯅꯤꯡꯉꯤ? ꯉꯁꯥꯏ ꯊꯝꯕꯤꯔꯛꯄ ꯑꯦꯅꯤ ꯁꯄ꯭ꯂꯤꯃꯦꯟ ꯇꯧꯕꯁꯨ ꯌꯥꯅꯤ ꯑꯣꯖꯥ꯫ ꯑꯗꯨꯒ ꯌꯥꯏ, ꯉꯁꯥꯏꯒꯤ ꯑꯩꯅ ꯍꯥꯏꯖꯈꯤꯕꯗꯣ ꯐꯨꯠꯕꯣꯜꯒꯤ ꯃꯇꯥꯡꯁꯦ꯫ ꯐꯨꯠꯕꯣꯜ ꯃꯇꯥꯡꯗꯣ ꯑꯥꯔ ꯀꯦꯅ ꯍꯥꯏꯁꯦ ꯌꯥꯝ ꯆꯨꯝꯃꯦ꯫ ꯑꯩ ꯍꯥꯏꯗꯤ ꯌꯥꯝ ꯄꯣꯄꯨꯂꯔ ꯑꯣꯏꯕ, ꯃꯤꯌꯥꯝꯅ ꯄꯥꯝꯅꯕ, ꯃꯅꯤꯄꯨꯔꯁꯤꯗ ꯃꯐꯝ ꯈꯨꯗꯤꯡꯃꯛꯇ ꯁꯥꯟꯅꯕ ꯌꯥꯕ ꯑꯁꯤ, ꯑꯗꯨꯒꯤ ꯋꯥꯅꯤ꯫ ꯆꯨꯝꯃꯦ꯫ ꯍꯧꯖꯤꯛꯇꯤ ꯁꯥꯏꯟꯁꯇ ꯍꯧꯖꯤꯛ ꯑꯩꯈꯣꯏꯒꯤ ꯀꯩꯅꯣꯁꯦ, ꯇꯦꯛꯅꯤꯀꯦꯜꯒꯤꯁꯦ, ꯈꯨꯗꯝ ꯑꯣꯏꯅ ꯍꯥꯏꯔꯕꯗ ꯏꯟꯗꯤꯌꯥꯒꯤ ꯍꯟꯗꯛ ꯇꯥ ꯂꯪꯕ ꯑꯉꯥꯡ ꯑꯃ ꯅꯤꯔꯖꯇꯣ, ꯑꯦꯁꯤꯌꯥꯟ ꯀꯩꯅꯣꯗ ꯒꯦꯝꯁꯇ ꯃꯀꯣꯛ ꯑꯣꯏꯕꯅꯤ꯫ 88 ꯃꯤꯇꯔꯁꯀ ꯈꯔ ꯍꯦꯜꯂꯒ, 0.06 ꯃꯥꯜꯂꯦ꯫ ꯑꯗꯨꯗ ꯃꯥꯒꯤ ꯑꯣꯖꯥ ꯑꯃꯈꯛꯇꯪ ꯊꯝꯃꯦ꯫ ꯃꯥꯒꯤ ꯑꯣꯖꯥꯁꯤ ꯋꯥꯔꯜ ꯔꯦꯀꯣꯔꯠ ꯍꯣꯜꯗꯔ ꯑꯣꯏꯔꯝꯕ ꯖꯣꯟ ꯍꯣ ꯍꯥꯏꯅꯀꯣ, ꯖꯔꯃꯅꯤꯒꯤ, ꯖꯔꯃꯅꯤ ꯃꯆꯥ꯫ ꯃꯥꯗꯤ ꯍꯧꯖꯤꯛꯀꯤ ꯅꯤꯄꯥꯁꯤ ꯇꯥ ꯂꯪꯕꯗ ꯃꯤꯇꯔ, ꯐꯨꯠ 300 ꯂꯪꯕꯁꯤ ꯃꯥꯅꯤ꯫ ꯃꯥ ꯐꯨꯠ 300 ꯃꯤꯟꯁ ꯃꯤꯇꯔ 104 ꯂꯪꯉꯦ꯫ ꯃꯥꯒꯤ ꯃꯔꯝ ꯑꯣꯏꯗꯨꯅ ꯇꯥꯁꯦ ꯑꯩꯈꯣꯏꯒꯤ ꯇꯥꯁꯤ ꯋꯦꯠꯁꯤ 800 ꯒ꯭ꯔꯥꯝꯁꯤ ꯂꯨꯝꯒꯗꯕꯅꯤ꯫ ꯑꯗꯨ ꯇꯥꯒꯤ ꯋꯦꯠꯇꯨꯗꯤ ꯍꯟꯊꯍꯟꯗ꯭ꯔꯒ ꯇꯥꯁꯤ ꯌꯥꯝ ꯊꯨꯅ ꯌꯨꯡꯅꯕ ꯍꯥꯏꯅ ꯁꯦꯟꯇꯔ ꯑꯣꯐ ꯒ꯭ꯔꯦꯚꯤꯇꯤꯁꯦ ꯃꯃꯥꯡꯂꯣꯝꯗ ꯈꯔ ꯍꯦꯟꯒꯠꯂꯦ ꯃꯥꯏ ꯃꯔꯝ ꯑꯣꯏꯅ꯫ ꯍꯧꯖꯤꯛ ꯅꯤꯄꯥꯁꯤ ꯃꯔꯝ ꯑꯣꯏꯅ ꯃꯥꯁꯤ ꯀꯧꯔꯒ ꯇꯝꯕꯤꯔꯤꯕꯅꯤ꯫ ꯃꯇꯣꯝꯗ ꯖꯕꯂꯤꯟ ꯊ꯭ꯔꯣꯋꯔ ꯑꯃꯒꯤ ꯖꯕꯂꯤꯟꯒꯤ ꯁ꯭ꯄꯦꯁꯤꯌꯂꯥꯏꯖꯦꯁꯟ ꯑꯣꯏꯕ ꯑꯃ ꯇꯝꯕꯤꯌꯦꯕ꯫ ꯑꯗꯨꯃꯥꯏꯅ 400 ꯃꯤꯇꯔꯁꯦ, 400 ꯃꯤꯇꯔ ꯆꯦꯜꯂꯗꯤ, 400 ꯃꯤꯇꯔ ꯇꯤꯝ ꯑꯃꯅ 400 ꯃꯤꯇꯔ ꯍꯔꯗꯜ ꯇꯧꯕ ꯌꯥꯏ꯫ 400 ꯃꯤꯇꯔ ꯅꯤꯄꯥ ꯑꯃꯅ ꯑꯩꯈꯣꯏ ꯇꯤꯝ ꯑꯃ ꯂꯩꯔꯗꯤ, ꯑꯗꯩ ꯔꯤꯂꯦ ꯇꯧꯕ ꯌꯥꯏ꯫ ꯑꯗꯨꯅ 400 ꯃꯤꯇꯔꯒꯤ ꯔꯁꯤꯌꯥꯒꯤ ꯅꯨꯄꯤ ꯑꯃ ꯀꯧꯊꯣꯛꯑꯦ, ꯀꯩꯅꯣ, ꯔꯤꯂꯦ, 400 ꯃꯤꯇꯔ ꯇꯝꯕꯤꯕꯒꯤꯗꯃꯛꯇ꯫ ꯑꯗꯨꯒ ꯃꯥꯏ ꯃꯈꯥꯗ ꯏꯟꯗꯤꯌꯥꯒꯤ ꯀꯣꯆ ꯈꯔ ꯊꯝꯃꯤ꯫ ꯑꯗꯨꯅ ꯏꯟꯗꯤꯌꯥꯅ 4x400ꯀꯤ ꯅꯨꯄꯤꯒꯤ ꯂꯧꯔꯤꯁꯤ꯫ ꯑꯗꯨꯒ ꯅꯨꯄꯥꯒꯤꯁꯨ, ꯀꯩꯅꯣ, ꯅꯨꯄꯥꯒꯤ ꯁꯦꯀꯦꯟ ꯇꯥꯏ꯫ ꯑꯗꯒꯤ 400 ꯍꯔꯗꯜ ꯐꯥꯔꯁꯃꯛ ꯇꯥꯗ꯭ꯔꯁꯨ 400 ꯍꯔꯗꯜ ꯁꯦꯀꯦꯟ ꯇꯥꯏ, 400 ꯁꯦꯀꯦꯟ ꯇꯥꯏꯀꯣ꯫ ꯑꯗ ꯁꯨꯃꯥꯏꯅ ꯇꯧꯅꯔꯦ ꯃꯇꯝꯁꯦ꯫ ꯍꯧꯖꯤꯛ ꯍꯥꯏꯕꯤꯁꯤ ꯆꯨꯝꯃꯤ꯫ ꯑꯗ ꯇ꯭ꯔꯤꯄꯜ ꯖꯝꯞꯀꯤ ꯁ꯭ꯄꯦꯁꯤꯌꯂꯤꯁ ꯑꯃ ꯂꯧꯕ꯫ ꯑꯩꯈꯣꯏ ꯁ꯭ꯋꯥꯏꯗ ꯂꯩꯕ ꯏꯟꯗꯤꯌꯥꯒꯤ ꯑꯣꯖꯥꯒꯁꯤꯅ ꯐꯅ ꯇ꯭ꯔꯦꯅꯤꯡ ꯗꯥꯛꯇꯔꯦꯠ ꯑꯣꯏꯔꯁꯨ ꯇꯝꯕꯤꯕ ꯌꯥꯖꯥꯠ ꯅꯠꯇꯦ꯫ ꯑꯃꯈꯛꯇꯪ 400 ꯃꯤꯇꯔ꯫ ꯑꯗꯨꯒꯤ ꯀꯩꯅꯣꯒꯤ ꯃꯇꯝꯁꯤ ꯂꯥꯛꯑꯦ꯫ ꯑꯗꯨꯅ ꯑꯁꯤꯒ ꯌꯦꯡꯅꯔꯨꯔꯗꯤ ꯑꯩꯈꯣꯏꯗꯤ ꯍꯥꯏꯐꯦꯠ ꯌꯥꯝ ꯋꯥꯠꯂꯤ꯫ ꯑꯩ ꯍꯥꯏꯖꯔꯤ ꯉꯁꯥꯏ ꯍꯣꯀꯤ ꯑꯁꯨꯛ ꯌꯥꯝ ꯄꯥꯝꯈ꯭ꯔꯕ ꯁ꯭ꯇꯦꯠ, ꯍꯣꯀꯤꯒꯤ ꯃꯌꯥꯝ ꯑꯃ ꯑꯣꯂꯦꯝꯄꯤꯌꯥꯟ ꯌꯥꯎꯔꯤꯕ, ꯀꯣ, ꯋꯥꯔꯜ ꯀꯞ ꯌꯥꯎꯔꯤꯕ ꯑꯁꯦ ꯍꯧꯖꯤꯛ ꯀꯣꯆ ꯑꯃꯈꯛꯇꯪꯅꯤ ꯑꯩꯈꯣꯏꯒꯤ ꯁꯔꯀꯥꯔꯅ ꯁꯤꯖꯤꯟꯅꯔꯤꯁꯤꯀꯣ꯫ ꯀꯣꯆ ꯃꯌꯥꯝ ꯑꯃ ꯂꯩꯔꯕ, ꯑꯗꯒꯤ ꯃꯣꯏꯁꯤ ꯃꯇꯝ ꯆꯥꯅ ꯔꯤꯐ꯭ꯔꯦꯁꯔ ꯀꯣꯆꯤꯡ, ꯀꯩꯅꯣ, ꯇ꯭ꯔꯦꯅꯤꯡ ꯇꯧꯔꯕ, ꯑꯗꯒꯤ ꯑꯦꯗꯚꯥꯟꯁ ꯀꯣꯆꯤꯡ ꯁꯨꯝ ꯇꯧꯔꯗꯤ ꯑꯩꯈꯣꯏ ꯏꯝꯄ꯭ꯔꯨꯚ ꯌꯥꯝ ꯇꯧꯅꯦꯕ꯫ ꯑꯗꯨꯅ ꯀꯣꯆ ꯃꯁꯤꯡ ꯋꯥꯠꯂꯤ, ꯑꯗꯒꯤ ꯁ꯭ꯄꯣꯔꯠꯁ ꯗꯤꯄꯥꯔꯠꯃꯦꯟꯅ ꯁꯤꯒꯤ ꯊꯕꯛꯁꯤꯗ ꯀꯌꯥ ꯊꯧꯑꯣꯏꯗꯦ꯫ ꯑꯗꯒꯤ ꯑꯃ ꯃꯅꯤꯄꯨꯔꯒꯤ ꯁ꯭ꯄꯣꯔꯠꯁꯇ ꯃꯦꯗꯜ ꯐꯪꯉꯛꯄ ꯑꯐꯕ ꯑꯌꯥꯝꯕ ꯄꯨꯂꯤꯁꯇ ꯆꯪꯉꯦ꯫ ꯄꯨꯂꯤꯁꯇ ꯆꯪꯈ꯭ꯔꯒ ꯃꯇꯨꯡꯗꯗꯤ ꯃꯈꯣꯏꯒꯤ ꯑꯦꯛꯇꯤꯚꯤꯇꯤꯁ, ꯁꯥꯟꯅꯕꯒꯤ ꯑꯦꯛꯇꯤꯚꯤꯇꯤꯁ ꯑꯝꯇ ꯂꯩꯇ꯭ꯔꯦ꯫ ꯃꯣꯏꯒꯤ, ꯃꯥꯒꯤ ꯗ꯭ꯌꯨꯇꯤ ꯊꯥꯔꯦ꯫ ꯑꯗꯩ ꯗ꯭ꯌꯨꯇꯤ ꯊꯥꯔ ꯊꯋꯥꯏ ꯌꯥꯎꯅ ꯗ꯭ꯌꯨꯇꯤ ꯊꯥꯕꯗꯣ, ꯀꯩꯅꯣꯒꯤ, ꯑꯍꯥꯡꯕ ꯃꯇꯝꯗ ꯄ꯭ꯔꯦꯛꯇꯤꯁ ꯇꯧꯗꯦ꯫ ꯗ꯭ꯌꯨꯇꯤ ꯊꯥꯔꯦ, ꯑꯗꯒꯤ ꯃꯣꯏ ꯄꯨꯂꯞ ꯄꯨꯂꯞ ꯃꯣꯏꯒꯤ ꯁ꯭ꯄꯣꯔꯠꯁꯀꯤ ꯀ꯭ꯂꯕ ꯀꯥꯏ ꯂꯩ, ꯁ꯭ꯄꯣꯔꯠꯁ ꯀ꯭ꯂꯕ ꯇꯤꯝ ꯂꯩ, ꯑꯦꯊꯂꯦꯇꯤꯛꯀꯤ ꯇꯤꯝ ꯑꯃ ꯂꯩꯅꯦ ꯑꯩ ꯎꯖꯕꯗ꯫ ꯃꯣꯏ ꯀꯩꯁꯨ ꯄ꯭ꯔꯦꯛꯇꯤꯁ ꯇꯧꯗꯦ, ꯑꯃꯅ ꯔꯣꯜ ꯀꯣꯜ ꯂꯧꯔꯒ ꯑꯗꯨꯝ ꯇꯣꯛꯄꯅꯤ, ꯃꯣꯏ ꯏꯝꯄ꯭ꯔꯨꯞ ꯇꯧꯗꯦꯕ꯫ ꯑꯗꯨꯅ ꯁꯤꯒꯨꯝꯕꯁꯤ, ꯑꯁꯤꯒꯨꯝꯕ ꯃꯣꯏꯅꯁꯨ ꯈꯔ ꯌꯦꯡꯁꯤꯟꯍꯟꯅꯤꯡꯉꯦ, ꯑꯆꯧ ꯑꯁꯥꯡꯁꯤꯡꯅ꯫ ꯃꯣꯏꯒꯤ ꯀ꯭ꯂꯕ, ꯃꯣꯏ ꯁ꯭ꯄꯣꯔꯠꯁꯀꯤ ꯃꯤ ꯂꯧꯔꯤꯁꯤ ꯀꯨꯏꯔꯦ ꯑꯩꯈꯣꯏꯅ ꯈꯪꯖꯕꯗ꯫ ꯁꯥꯟꯅꯔꯣꯏꯁꯤꯡꯗ ꯃꯔꯨꯑꯣꯏꯅ ꯁ꯭ꯄꯣꯔꯠꯁꯀꯤ ꯀꯣꯇꯥꯗ ꯊꯕꯛ ꯆꯪꯍꯟꯕꯒꯤ ꯀꯔꯤ ꯈꯨꯗꯣꯡꯆꯥꯕ ꯄꯤꯔꯤꯁꯦ? ꯃꯔꯨꯑꯣꯏꯅ ꯃꯈꯣꯏꯁꯤꯡꯁꯦ ꯃꯈꯥ ꯇꯥꯅ ꯁꯥꯟꯅꯕꯗ ꯃꯁꯥ ꯁꯥꯟꯅꯗ꯭ꯔꯁꯨ, ꯃꯁꯥ ꯁꯥꯟꯅꯕꯒꯤ ꯆꯍꯤꯗꯨ ꯂꯥꯟꯊꯣꯛꯈ꯭ꯔꯁꯨ, ꯑꯇꯣꯞꯄꯁꯤꯡꯗ ꯑꯃꯨꯛ ꯀꯣꯆ ꯑꯣꯏꯗꯅ ꯁꯥꯟꯅꯕꯁꯤꯡꯗꯨ, ꯁꯥꯟꯅꯕꯒꯤ ꯖꯦꯅꯦꯔꯦꯁꯟꯁꯦ ꯃꯊꯪ ꯃꯊꯪ ꯊꯝꯈꯤꯅꯕꯒꯤ ꯋꯥꯈꯜꯂꯣꯟꯗꯨꯅꯤ꯫ ꯑꯗꯨꯒ ꯊꯕꯛ ꯐꯪꯈ꯭ꯔꯦ ꯍꯥꯏꯅ ꯑꯃꯨꯛ ꯊꯕꯛꯇꯨ ꯐꯪꯉꯃꯤꯅ ꯁꯥꯟꯅꯗ꯭ꯔꯁꯨ ꯌꯥꯔꯦ ꯍꯥꯏꯕꯒꯤ ꯐꯤꯕꯝꯗ ꯂꯩꯊꯣꯛꯈ꯭ꯔꯗꯤ, ꯑꯗꯨꯁꯨ ꯑꯃꯔꯣꯝꯗ ꯍꯥꯏꯔꯗꯤ ꯔꯤꯖꯜꯇꯨꯗꯤ ꯏꯐꯪ ꯐꯪꯗꯧꯔꯦꯅ ꯈꯜꯂꯤ꯫ ꯌꯥꯝꯕꯨꯡ ꯂꯥꯛꯆꯅꯤꯡꯉꯤꯁꯦ ꯌꯥꯝꯕꯨꯡ ꯃꯔꯨ ꯑꯣꯏꯅ ꯍꯧꯖꯤꯛꯀꯤ ꯑꯩ ꯀꯣꯏꯁꯟ ꯑꯅꯤꯈꯛꯇꯪ ꯊꯝꯖꯒꯦ ꯌꯥꯝꯕꯨꯡꯗ, ꯃꯗꯨꯗꯤ ꯑꯣꯖꯥꯖꯤꯠꯅ ꯊꯝꯕꯤꯔꯛꯄꯗ ꯃꯤꯌꯥꯝꯅ ꯄꯥꯝꯕ ꯁꯥꯟꯅꯕ ꯃꯈꯜ ꯍꯥꯏꯇꯥꯔꯦ ꯌꯥꯝꯕꯨꯡ, ꯏꯟꯗꯤꯌꯥꯗ ꯍꯥꯏꯔꯒ ꯀ꯭ꯔꯤꯀꯦꯠ ꯌꯥꯝ ꯄꯥꯝꯅꯔꯤ ꯑꯃꯔꯣꯝꯗ ꯍꯥꯏꯔꯗꯤ꯫ ꯐꯨꯠꯕꯣꯜꯁꯤꯁꯨ ꯍꯣꯏ, ꯐꯨꯠꯕꯣꯜꯒꯤ ꯁꯥꯟꯅꯔꯣꯏꯁꯤꯡ ꯀꯌꯥꯝ ꯍꯦꯟꯅ ꯃꯇꯝ ꯑꯃꯒꯤ ꯐꯥꯎꯔꯝꯕ, ꯍꯧꯖꯤꯛ ꯐꯥꯎꯔꯝꯕꯒꯤ ꯑꯗꯨꯒꯤ ꯐꯤꯕꯝꯗꯨ ꯅꯠꯇꯕꯗ ꯃꯌꯥꯝꯅ ꯌꯥꯝ ꯄꯥꯝꯅꯕ ꯁ꯭ꯄꯣꯔꯠꯁ ꯒꯦꯝ ꯑꯃ ꯑꯣꯏꯔꯛꯄꯒꯤ ꯋꯥꯐꯝꯗꯨꯅꯤ꯫ ꯃꯌꯥꯝꯅ ꯄꯥꯝꯅꯕ ꯒꯦꯝ ꯍꯥꯏꯁꯤꯁꯨ ꯁꯥꯟꯅꯔꯣꯏꯁꯤꯡꯅ ꯁꯥꯟꯅꯅꯤꯡꯕꯒꯤ, ꯑꯗꯨꯒ ꯊꯣꯛꯅꯤꯡꯕꯒꯤ, ꯍꯥꯏꯗꯤ ꯃꯌꯥꯝꯅ ꯌꯦꯡꯍꯟꯕ ꯑꯃꯁꯨ ꯃꯊꯧ ꯇꯥꯗꯤ ꯇꯥꯗꯣꯔꯤꯕꯅꯤ ꯍꯥꯏꯖꯔꯦ, ꯃꯌꯥꯝ ꯄꯥꯝꯕꯤꯕ ꯍꯥꯏꯕ ꯑꯃꯁꯨ ꯃꯊꯧ ꯇꯥꯗꯣꯔꯤꯕꯅꯤ꯫ ꯁ꯭ꯋꯥꯏꯒꯤ ꯖꯒꯥꯁꯤ ꯀꯃꯥꯏꯅ ꯎꯕꯤ? ꯑꯗꯨꯒ ꯅꯦꯛꯁꯇꯅ ꯉꯁꯥꯏ ꯊꯝꯕꯤꯔꯛꯄ ꯁꯥꯟꯅꯕꯒꯤ ꯈꯨꯗꯣꯡꯆꯥꯕ, ꯁꯥꯟꯅꯕꯒꯤ ꯁꯥꯟꯅꯔꯣꯏ ꯑꯃꯅꯤ ꯃꯤꯡꯆꯠ ꯄꯨꯔꯛꯈ꯭ꯔꯕꯅꯤ, ꯅꯦꯁꯅꯦꯜꯒꯤ ꯏꯟꯇꯔꯅꯦꯁꯅꯦꯜꯒꯤ ꯊꯥꯛꯇ ꯑꯩꯅ ꯊꯕꯛꯇꯤ ꯄꯤꯔꯕ, ꯊꯕꯛꯇꯤ ꯄꯤꯈ꯭ꯔꯀꯥꯟꯗ ꯑꯃꯨꯛ ꯁꯥꯟꯅꯕꯒꯤ ꯀꯔꯤꯒꯤ ꯄꯔꯐꯣꯔꯃꯦꯟꯁꯁꯤꯡ, ꯑꯦꯛꯇꯤꯚꯤꯇꯤꯁꯤꯡꯗꯤ ꯋꯥꯠꯂꯛꯄ, ꯁ꯭ꯋꯥꯏꯁꯤꯡꯁꯦ ꯊꯕꯛ ꯄꯤꯕꯒꯤ ꯇꯉꯥꯏ ꯐꯗꯅ ꯄꯤꯗ꯭ꯔꯁꯨ ꯄꯤꯗꯦ ꯄꯤꯗꯦꯗꯤ ꯍꯥꯏꯕ, ꯄꯤꯈ꯭ꯔꯒꯁꯨ ꯃꯈꯣꯏꯒꯤ ꯄꯔꯐꯣꯔꯃꯦꯟꯁꯁꯤꯡ ꯀꯩꯁꯤꯡ ꯍꯟꯊꯔꯛꯅꯕ ꯃꯔꯝ ꯑꯃ ꯑꯣꯏꯍꯟꯕ꯭ꯔꯥ ꯁꯤ? ꯑꯩꯈꯣꯏꯒꯤ ꯑꯦꯕ꯭ꯔꯤ ꯒꯦꯝ ꯁꯤ ꯆꯥꯎꯈꯠꯀꯦ ꯍꯥꯏꯔꯗꯤ ꯐꯦꯟꯒꯤ ꯁꯞꯄꯣꯔꯠ ꯗꯔꯀꯥꯔ ꯂꯩꯌꯦꯕ, ꯚꯥꯕꯣꯛ ꯗꯔꯀꯥꯔ ꯂꯩ꯫ ꯑꯗꯨꯅ number of changes in the laws, ꯑꯩꯈꯣꯏꯒꯤ ꯕꯦꯗꯃꯤꯟꯇꯟꯗ ꯁ꯭ꯇ꯭ꯔꯦꯠ ꯀꯥꯎꯟ ꯇꯧꯔꯤꯕ, ꯚꯣꯂꯤꯕꯣꯜꯗ ꯁ꯭ꯇ꯭ꯔꯦꯠ ꯀꯥꯎꯟ ꯇꯧꯔꯤꯕ ꯁꯤ ꯃꯇꯝ ꯇꯦꯟꯁꯤꯜꯂꯛꯅꯕ, ꯍꯦꯟꯅ ꯑꯦꯛꯁꯥꯏꯇꯤꯡ ꯑꯣꯏꯅꯅꯕ, ꯍꯣꯀꯤꯗ ꯑꯣꯐꯁꯥꯏꯠ ꯃꯥꯡꯍꯟꯈ꯭ꯔꯤꯁꯤ ꯒꯣꯜ ꯍꯦꯟꯅ ꯁ꯭ꯀꯣꯔ ꯇꯧꯅꯅꯕ, ꯍꯥꯏꯗꯤ ꯚꯥꯕꯣꯛꯅ ꯌꯦꯡ ꯂꯥꯛꯏꯁꯦ ꯕꯣꯟꯗ ꯒꯣꯜ ꯆꯟꯅꯅꯕꯅꯦꯕ꯫ ꯑꯩꯈꯣꯏ ꯒꯣꯜ ꯀꯤꯄꯔꯗ ꯕꯦꯛ ꯄꯥꯁ ꯒꯣꯜ ꯍꯦꯟꯅ ꯆꯜꯂꯛꯅꯅꯕꯅꯦꯕ꯫ ꯑꯗꯨꯅ ꯂꯣꯁꯤꯡꯁꯤ, ꯔꯨꯜꯁꯤꯡꯁꯤ ꯆꯍꯤ ꯈꯨꯗꯤꯡꯒꯤ ꯈꯔ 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 ꯁꯦꯝꯗꯣꯛꯑꯦꯕ꯫ ꯚꯣꯂꯤꯕꯣꯜꯒꯤ ꯃꯦꯖꯔ ꯆꯦꯟꯖ ꯂꯥꯛꯈ꯭ꯔꯤꯁꯤ ꯍꯦꯟꯕꯣꯜꯅ ꯅꯝꯕꯔ 2 ꯒꯦꯝ ꯌꯨꯔꯣꯞꯇ ꯑꯣꯏꯔꯛꯑꯦꯕ꯫ ꯍꯥꯏꯗꯤ ꯐꯨꯠꯕꯣꯜꯒꯤ ꯃꯊꯪꯗ ꯚꯣꯂꯤꯕꯣꯜ ꯂꯩꯖꯔꯝꯕꯅꯤ ꯌꯨꯔꯣꯞꯇ, ꯌꯨꯒꯣꯁ꯭ꯂꯥꯚꯤꯌꯥ ꯍꯣꯏ ꯀꯔꯤ ꯍꯣꯏꯁꯤ ꯌꯥꯝ ꯂꯤꯡꯕ ꯑꯣꯂꯦꯝꯄꯤꯛꯀꯤ ꯂꯦꯚꯦꯜꯗ, ꯋꯥꯔꯜ ꯀꯞꯀꯤ ꯂꯦꯚꯦꯜꯗ ꯂꯩꯔꯝꯃꯤꯕꯅꯤ꯫ ꯑꯗꯨ ꯇꯧꯔꯕ ꯀꯥꯟꯁꯤꯗ ꯍꯦꯟꯕꯣꯜꯅ ꯇꯥꯡꯈꯠꯂꯛꯄ ꯀꯥꯟꯁꯤꯗꯩꯁꯤꯗ ꯃꯣꯏ ꯂꯣꯁꯤ ꯁꯤꯔꯤꯁ ꯑꯣꯐ ꯆꯦꯟꯖꯦꯁ ꯂꯥꯛꯈ꯭ꯔꯦꯕ꯫ ꯇꯉꯥꯏ ꯐꯗꯅ ꯁꯦꯝꯗꯣꯛꯑꯀꯥꯟꯗ꯫ ꯀꯩꯅꯣꯗ ꯚꯥꯕꯣꯛꯅ ꯌꯦꯡꯕꯤꯗ꯭ꯔꯕ ꯒꯦꯝꯗꯣ ꯍꯤꯡꯕ ꯉꯝꯃꯣꯏꯕ꯫ ꯑꯣꯀꯦ꯫ ꯑꯩꯈꯣꯏꯒꯤ ꯃꯅꯤꯄꯨꯔꯒꯤꯗꯤ ꯂꯥꯏꯕꯛ ꯐꯕ ꯍꯥꯏꯒꯗ꯭ꯔꯥ, ꯑꯩꯈꯣꯏ ꯊꯥꯏꯅꯗꯒꯤ ꯍꯧꯔꯛꯄꯗꯒꯤ ꯑꯩꯈꯣꯏ ꯄꯅꯥꯒꯤ ꯁꯤꯁꯇꯦꯝ ꯑꯃ ꯂꯥꯛꯑꯦꯕ꯫ ꯄꯅꯥ ꯃꯔꯤꯁꯤ ꯁꯨꯝ ꯁꯥꯟꯅꯕ꯫ ꯑꯗꯨꯅ ꯄꯅꯥꯒꯤ ꯚꯥꯕꯣꯛꯁꯤ ꯂꯥꯛꯄ꯫ ꯄꯅꯥ ꯀꯥꯡꯖꯩ ꯈꯪꯗꯦ, ꯄꯅꯥ ꯂꯝꯖꯦꯟ ꯈꯪꯗꯦ ꯇꯧ ꯀꯥꯟꯁꯤꯗ ꯄꯅꯥꯒꯤ ꯕꯦꯀꯤꯡꯁꯤ ꯇꯧꯔꯒ ꯂꯥꯛꯄ꯫ ꯑꯗꯨꯅ ꯑꯩꯈꯣꯏꯒꯤ ꯃꯣꯗꯔꯟ ꯒꯦꯝꯁꯤ ꯂꯥꯛꯄ ꯀꯥꯟꯗꯁꯨ ꯑꯩꯈꯣꯏ ꯀ꯭ꯂꯕꯀꯤ ꯀꯜꯆꯔꯁꯤ ꯂꯩꯌꯦꯕ꯫ ꯁꯤꯅ ꯑꯩꯈꯣꯏꯒꯤ ꯋꯥꯟ ꯑꯣꯐ the ꯑꯩꯈꯣꯏꯒꯤ ꯃꯣꯁ ꯏꯝꯄꯣꯔꯇꯦꯟ ꯑꯩꯈꯣꯏꯒꯤ ꯄꯣꯖꯤꯇꯤꯚ ꯁꯥꯏꯠꯅꯤ ꯃꯅꯤꯄꯨꯔꯒꯤꯁꯦ꯫ ꯍꯧꯖꯤꯛ ꯑꯇꯩꯗ ꯑꯩꯈꯣꯏꯒꯤ ꯀ꯭ꯂꯕꯀꯤ ꯀꯜꯆꯔꯁꯤ ꯂꯩꯇꯦꯕ꯫ ꯍꯧꯖꯤꯛ ꯄ꯭ꯔꯤꯊꯤꯕꯤꯒꯤ ꯁꯤ ꯋꯥꯔꯜ ꯀꯞꯇꯒꯤ ꯍꯦꯟꯕ ꯁ꯭ꯇꯦꯟꯗꯔꯗꯁꯤ ꯅꯪꯒꯤ ꯋꯤꯐꯥꯒꯤ ꯀ꯭ꯂꯕꯀꯤ ꯆꯦꯝꯄꯤꯌꯟꯁ ꯂꯤꯒꯁꯤꯅ ꯍꯦꯜꯂꯛꯑꯦꯕ꯫ ꯃꯥꯒꯤ ꯕꯦꯀꯤꯡꯒꯤ ꯀꯔꯤꯒꯤ ꯀꯟꯇ꯭ꯔꯤꯒꯤ ꯃꯗꯨꯅ ꯑꯇꯣꯞꯄ ꯑꯃꯅꯤ꯫ ꯑꯗꯨꯅ ꯚꯥꯕꯣꯛꯁꯤ ꯐꯥꯅꯕ ꯍꯣꯠꯅꯔꯛꯄꯅꯦꯕ꯫ ꯑꯗ ꯑꯩꯈꯣꯏꯅ ꯍꯧꯖꯤꯛ ꯃꯅꯤꯄꯨꯔꯗ ꯇꯧꯕ ꯌꯥꯔꯤꯁꯤ ꯀꯔꯤ ꯇꯧꯕ ꯌꯥꯏ? ꯑꯩꯈꯣꯏ ꯐꯦꯟ ꯑꯗꯨꯝ ꯂꯩꯖꯩꯀꯣ ꯚꯥꯕꯣꯛꯁꯦ, ꯗꯦꯗꯤꯀꯦꯇꯦꯠ ꯐꯦꯟ꯫ ꯕꯣꯜꯕꯨ ꯇꯧꯔꯒꯗꯤ ꯑꯗꯨꯝ ꯌꯦꯡꯖꯕ, ꯑꯗꯩ ꯕꯣꯜꯕꯨ ꯅꯨꯡꯁꯤꯕ, ꯑꯗꯩ ꯍꯣꯀꯤ ꯇꯧꯕꯗ, ꯑꯗꯩ ꯕꯦꯗꯃꯤꯟꯇꯟ ꯇꯧꯕꯗ ꯑꯗꯨꯝ ꯀꯥꯆꯤꯟꯗ ꯑꯗꯨꯝ ꯐꯝꯃ ꯌꯦꯡꯕ ꯃꯤ ꯂꯩꯇꯕ ꯅꯠꯇꯦ, ꯂꯩꯌꯦꯕ꯫ ꯑꯩꯈꯣꯏꯒꯤ, ꯃꯣꯏꯒꯤ, ꯍꯥꯏꯗꯤ ꯃꯤ 100 ꯂꯩꯔꯝꯕꯗꯒꯤ ꯃꯤ 300 ꯀꯃꯥꯏꯅ ꯄꯨꯔꯛꯀꯗꯒꯦ, 200 ꯀꯃꯥꯏꯅ ꯑꯣꯏꯍꯜꯂꯛꯀꯗꯒꯦ ꯍꯥꯏꯕꯒꯤ ꯑꯩꯈꯣꯏ ꯈꯟꯕ ꯑꯃ ꯆꯪꯉꯤ꯫ ꯑꯗꯒꯤ ꯑꯣꯖꯥꯁꯤꯅꯁꯨ ꯉꯁꯥꯏ ꯊꯝꯕꯤꯈ꯭ꯔꯦ, ꯑꯩꯈꯣꯏꯒꯤ ꯀꯣꯆꯦꯁꯀꯤ ꯑꯦꯖꯨꯀꯦꯁꯟꯁꯦ꯫ ꯀꯣꯆꯦꯁꯀꯤ ꯑꯦꯖꯨꯀꯦꯁꯟꯁꯦ ꯑꯩꯈꯣꯏ ꯃꯅꯤꯄꯨꯔꯗ ꯇꯧꯔꯒ ꯑꯉꯥꯡꯒꯤ ꯂꯦꯚꯦꯜꯗ ꯒ꯭ꯔꯥꯁꯔꯨꯠꯇꯗꯤ ꯀꯅꯥꯝꯇ ꯀꯣꯆꯤꯡ ꯇꯧꯅꯤꯡꯗꯦꯕ, ꯀꯩꯅꯣ ꯃꯃꯤꯡ ꯆꯠꯇꯦꯕ, ꯄꯩꯁꯥ ꯐꯪꯗꯦꯕ꯫ ꯑꯩꯈꯣꯏꯒꯤ ꯑꯥꯏ ꯂꯤꯒꯀꯤ ꯇꯤꯝꯒꯨꯝꯕ, ꯁꯨꯄꯔ ꯂꯤꯒꯀꯤ ꯇꯤꯝꯗ ꯂꯣꯏ ꯇꯧꯅꯤꯡꯉꯦꯕ꯫ ꯑꯗꯨꯅ ꯑꯐꯕ ꯄ꯭ꯔꯣꯐꯦꯁꯅꯦꯜ ꯀꯣꯆꯦꯁꯁꯤꯡꯗꯨꯗꯤ ꯑꯗꯨꯒꯤ ꯃꯈꯥꯗ ꯂꯩꯕ ꯌꯥꯔꯣꯏꯕ꯫ ꯑꯗꯨꯕꯨ ꯕꯦꯁꯤꯛ ꯑꯣꯐ the game ꯇꯝꯕꯤꯅꯕꯒꯤ ꯒ꯭ꯔꯥꯁꯔꯨꯠꯀꯤ ꯀꯣꯆꯦꯁ ꯃꯌꯥꯝ ꯑꯃ ꯗꯔꯀꯥꯔ ꯂꯩꯌꯦꯕ꯫ ꯃꯁꯤ ꯑꯩꯈꯣꯏ ꯐꯨꯠꯕꯣꯜꯗꯗꯤ ꯂꯩꯔꯦ, ꯍꯧꯖꯤꯛ ꯒ꯭ꯔꯥꯁꯔꯨꯠꯀꯤ ꯂꯤꯗꯔꯁ ꯀꯥꯏꯅ ꯂꯩꯔꯦ, ꯑꯗꯣ ꯑꯇꯩ ꯒꯦꯝꯗꯗꯤ ꯂꯩꯇꯦꯕ꯫ ꯑꯗꯨꯅ ꯇꯦꯂꯦꯟ ꯁ꯭ꯀꯥꯎꯠ ꯇꯧꯕ, ꯍꯥꯏꯗꯤ ꯄꯤꯔꯥꯃꯤꯗꯅꯦꯕ꯫ ꯄ꯭ꯂꯦꯌꯔꯁꯤ ꯂꯥꯈ 1 ꯂꯩꯔꯀꯥꯟꯁꯤꯗ ꯃꯊꯪꯒꯤ ꯃꯇꯣꯟꯗ ꯐꯠ ꯂꯥꯎ ꯂꯥꯛ ꯌꯥꯔꯣꯏ꯫ ꯀꯩꯅꯣꯗ ꯇꯞ ꯇꯞ ꯂꯥꯛꯀꯗꯧꯔꯤꯅꯤ꯫ ꯁꯥꯟꯅꯕ ꯂꯥꯈ 20, 30 ꯐꯨꯠꯕꯣꯜ ꯁꯥꯟꯅꯕꯗ ꯄꯩꯁꯥ ꯌꯥꯝ ꯐꯪꯗꯅ ꯍꯤꯡꯒꯗꯣꯏꯁꯦ ꯃꯤ 100, 200 ꯈꯛꯇꯅꯦꯕ꯫ ꯑꯗꯨꯗꯅꯤ ꯁ꯭ꯄꯣꯔꯠꯁꯀꯤ ꯌꯨꯅꯤꯚꯔꯁꯤꯇꯤꯒꯤ ꯏꯝꯄꯣꯔꯇꯦꯟꯁꯁꯦ꯫ ꯀꯩꯅꯣꯗ ꯃꯗꯨ ꯐꯥꯎꯗꯕ ꯃꯤ ꯃꯌꯥꯝꯁꯦ ꯑꯇꯩ ꯁ꯭ꯄꯣꯔꯠꯁꯀꯤ ꯔꯤꯂꯦꯇꯦꯠ ꯁꯥꯏꯟꯁ ꯑꯗꯒꯤ ꯑꯦꯛꯇꯤꯚꯤꯇꯤꯁꯗ ꯆꯪꯉꯒ ꯆꯥꯏꯅꯥꯗꯒ ꯇꯧꯔꯤꯁꯦ꯫ ꯑꯗꯨꯅ ꯅꯦꯁꯅꯦꯜ ꯁ꯭ꯄꯣꯔꯠꯁ ꯌꯨꯅꯤꯚꯔꯁꯤꯇꯤ ꯂꯥꯛꯀꯥꯟꯗ ꯑꯩꯗꯤ ꯃꯇꯝꯗꯨꯗ ꯚꯥꯔꯠ ꯁꯔꯀꯥꯔꯒꯤ ꯁ꯭ꯔꯤꯅꯤꯕꯥꯁ ꯏꯟꯖꯦꯇꯤ ꯍꯣꯏꯗꯤ ꯑꯩ ꯌꯥꯝ ꯀꯟꯅ ꯍꯥꯏꯖꯕꯅꯦꯕ, ꯁꯤꯑꯣꯜꯗ ꯆꯠꯄꯤꯌꯨ, ꯕꯩꯖꯤꯡꯗ ꯆꯠꯄꯤꯌꯨ, ꯁꯪꯍꯥꯏꯗ ꯆꯠꯄꯤꯌꯨ, ꯑꯗꯩ ꯇꯣꯀꯤꯌꯣ ꯆꯠꯄꯤꯌꯨ ꯍꯥꯏꯅ꯫ ꯆꯠꯇꯦꯕ꯫ ꯁꯤꯗꯅꯤꯗ ꯆꯠꯂꯦꯕ꯫ ꯁꯤꯗꯅꯤꯒꯤꯗꯤ ꯌꯨꯅꯤꯚꯔꯁꯤꯇꯤ ꯑꯣꯐ ꯁꯤꯗꯅꯤꯒꯤ ꯗꯤꯄꯥꯔꯠꯃꯦꯟ ꯑꯣꯐ ꯁ꯭ꯄꯣꯔꯠꯁ ꯁꯥꯏꯟꯁꯅꯦꯕ꯫ ꯌꯥꯝ ꯁ꯭ꯇ꯭ꯔꯣꯡꯅꯤ꯫ ꯕꯠ ꯗ ꯀꯣꯟꯁꯦꯞ, ꯑꯩꯈꯣꯏ ꯏꯟꯗꯤꯌꯥꯅ ꯒꯣꯜ ꯑꯃ, ꯑꯣꯂꯦꯝꯄꯤꯛꯇ ꯍꯣꯀꯤꯗ ꯒꯣꯜ ꯑꯃ ꯐꯪꯕ ꯃꯇꯝꯗ ꯆꯥꯏꯅꯥꯁꯦ ꯑꯃꯐꯥꯎ ꯐꯪꯉꯝꯗ꯭ꯔꯤꯕꯅꯦꯕ꯫ ꯆꯍꯤ 50ꯁꯤꯗ ꯀꯃꯥꯏꯅ ꯇꯧꯔꯒꯦ ꯑꯃꯨꯛꯇ ꯌꯦꯡꯕꯤꯌꯣ꯫ ꯑꯩꯈꯣꯏ ꯁꯣꯔꯠ ꯇꯔꯝꯒꯤ ꯄꯣꯂꯤꯁꯤ ꯂꯩꯕ ꯇꯥꯏ, ꯑꯩꯈꯣꯏꯒꯤ ꯁꯣꯔꯠ, ꯑꯗꯒꯤ ꯃꯤꯗꯤꯌꯝꯒꯤ ꯂꯩꯕ ꯇꯥꯏ, ꯂꯣꯡ ꯇꯔꯝꯒꯤ ꯂꯩ ꯇꯥꯏꯌꯦꯕ꯫ ꯑꯩꯈꯣꯏꯗꯤ ꯁꯨꯡꯂꯩ ꯂꯩꯇꯅ ꯁꯨꯝ ꯍꯦꯞꯍꯥꯖꯥꯔꯗꯂꯤ ꯁꯨꯝ ꯇꯧꯕ, ꯑꯗꯣ ꯑꯩꯈꯣꯏꯅ ꯃꯦꯖꯔ ꯀꯣꯝꯄꯤꯇꯤꯁꯟ ꯌꯥꯎꯔꯨꯔꯅꯤ, ꯑꯗꯒꯤ ꯑꯩꯈꯣꯏ ꯃꯦꯗꯜ 50 60 ꯐꯪꯉꯅꯤ, ꯑꯩꯈꯣꯏ ꯃꯗꯨ ꯄꯦꯜꯂꯦꯕ꯫ ꯍꯥꯏꯗꯤ ꯐꯪꯉꯤꯕ ꯃꯦꯗꯜꯗꯨꯁꯨ ꯁꯅꯥꯏ ꯇꯀꯃꯥꯟ ꯅꯠꯇꯕꯗ ꯄꯦꯜꯂꯦꯕ꯫ ꯑꯩꯈꯣꯏꯅ ꯑꯦꯐꯔꯠ ꯈꯔ ꯇꯧꯔꯒꯗꯤ ꯑꯩꯈꯣꯏꯅ ꯁꯤꯜꯚꯔ, ꯕ꯭ꯔꯣꯟꯖ ꯐꯪꯉꯤꯁꯦ ꯒꯣꯜꯗ ꯀꯟꯚꯔꯠ ꯇꯧ ꯌꯥꯔꯤꯅꯦꯕ꯫ ꯑꯗꯨꯒ ꯅꯝꯕꯔ ꯑꯣꯐ ꯑꯩꯈꯣꯏꯒꯤ ꯏꯚꯦꯟꯠꯁꯦ ꯑꯩꯈꯣꯏ ꯆꯪꯕ ꯌꯥꯔꯛꯀꯗꯣꯏꯅꯤ꯫ ꯀꯩꯅꯣꯗ, ꯏꯟꯗꯤꯌꯥꯗꯤ ꯚꯥꯁ ꯀꯟꯇ꯭ꯔꯤꯅꯦꯕ, ꯑꯩꯈꯣꯏꯒꯤ ꯗꯤꯐ꯭ꯔꯦꯟ ꯇꯥꯏꯞ ꯑꯣꯐ ꯕꯣꯗꯤ ꯁ꯭ꯇ꯭ꯔꯛꯆꯔꯁꯤ ꯂꯩꯕ, ꯑꯦꯛꯖꯦꯛꯇꯂꯤ꯫ ꯑꯩꯈꯣꯏ ꯑꯦꯊꯅꯤꯛ ꯒ꯭ꯔꯨꯞ ꯃꯌꯥꯝ ꯂꯩꯕꯅꯦꯕ꯫ ꯑꯁꯤꯒꯤꯁꯤ ꯑꯦꯛꯁꯄ꯭ꯂꯣꯏꯠ ꯇꯧꯕꯒꯤ ꯄꯣꯂꯤꯁꯤꯁꯦ ꯂꯩꯇꯦꯕ꯫ ꯁꯤ ꯑꯩꯈꯣꯏꯒꯤ ꯀꯦꯔꯦꯂꯥꯁꯦ ꯅꯤꯒ꯭ꯔꯣꯇꯣ ꯕ꯭ꯂꯗ ꯂꯩꯕꯅꯤ, ꯀꯦꯔꯦꯂꯥꯒꯤ ꯀꯥꯡꯕꯨꯁꯤꯡꯁꯦ꯫ ꯑꯗ ꯃꯣꯏꯗ ꯑꯩꯈꯣꯏꯒꯤ ꯑꯦꯛꯁꯄ꯭ꯂꯣꯁꯤꯚ ꯄꯥꯋꯔ ꯂꯩ꯫ ꯑꯗꯒꯤ ꯑꯩꯈꯣꯏꯒꯤ ꯅꯣꯔꯠ ꯏꯁꯀꯤꯗ ꯂꯩꯔꯤꯁꯦ ꯃꯥꯒꯤ ꯐ꯭ꯂꯦꯛꯁꯤꯕꯤꯂꯤꯇꯤ, ꯔꯤꯁꯀꯤ ꯐ꯭ꯂꯦꯛꯁꯤꯕꯤꯂꯤꯇꯤ ꯂꯩ, ꯖꯤꯝꯅꯥꯁꯇꯤꯛꯀꯨꯝꯕ, ꯕꯦꯗꯃꯤꯟꯇꯟꯒꯨꯝꯕ, ꯑꯗꯩ ꯇꯦꯕꯜ ꯇꯦꯅꯤꯁꯀꯨꯝꯕ, ꯑꯗꯩ ꯔꯤꯐ꯭ꯂꯦꯛꯁ ꯊꯨꯕꯅꯤꯅ꯫ ꯁꯤꯒꯨꯝꯕꯒꯤ ꯁꯤ ꯑꯩꯈꯣꯏ ꯁꯥꯏꯟꯇꯤꯐꯤꯀꯦꯂꯤ ꯁ꯭ꯇꯗꯤ ꯇꯧꯔꯒ ꯆꯪꯒꯗꯕꯅꯦꯕ꯫ ꯅꯠꯇꯅ ꯚꯥꯞꯅ ꯁꯥꯔꯒ ꯍꯧꯖꯤꯛꯀꯤ ꯂꯩꯔꯤꯕ ꯁꯤꯁꯇꯦꯝꯁꯤ ꯂꯩꯔꯒꯗꯤ ꯑꯩ ꯆꯥꯎꯈꯠꯀꯅꯤ ꯑꯁꯤ ꯁꯨ ꯎꯗꯦ꯫ ꯑꯗꯨꯅ ꯑꯩꯈꯣꯏ ꯑꯣꯅꯔꯦꯕꯜ ꯆꯤꯐ ꯃꯤꯅꯤꯁꯇꯔꯅ ꯔꯤꯚ꯭ꯌꯨ ꯇꯧꯅꯤ ꯍꯥꯏꯁꯤ ꯌꯥꯝ ꯐꯩ, ꯕꯠ ꯑꯩꯒꯤ ꯔꯥꯏꯗꯔꯗꯤ ꯔꯤꯚ꯭ꯌꯨ ꯇꯧꯕ ꯃꯇꯝꯁꯤꯗꯩꯁꯤꯗ ꯀꯣꯝꯄꯤꯇꯦꯟ ꯄꯤꯄꯜꯅ ꯔꯤꯚ꯭ꯌꯨ ꯇꯧꯍꯟꯕꯤꯌꯣꯕ, not like the wetland authority which is backed by bureaucrats. ꯁꯕꯖꯦꯛꯀꯤ ꯑꯦꯛꯁꯄꯔꯠꯁꯤꯡ, ꯃꯅꯤꯄꯨꯔꯗ ꯅꯠꯇꯦ, ꯃꯄꯥꯟꯗꯒꯤ ꯑꯩꯈꯣꯏ ꯑꯦꯛꯁꯄꯔꯠ ꯀꯧꯕ ꯌꯥꯏ꯫ ꯇꯉꯥꯏ ꯐꯗ꯭ꯔꯗꯤ꯫ ꯇꯉꯥꯏ ꯐꯗ꯭ꯔꯗꯤ ꯀꯧꯕ ꯌꯥꯏ꯫ ꯑꯩꯈꯣꯏꯒꯤꯗꯁꯨ ꯂꯩ꯫ ꯁꯔꯀꯥꯔꯅ ꯇꯧꯀꯥꯟꯁꯤꯗꯒꯤ ꯈꯦꯂꯣ ꯏꯟꯗꯤꯌꯥꯒꯤ ꯁ꯭ꯄꯣꯔꯠ ꯄ꯭ꯔꯣꯃꯣꯇꯔ ꯑꯗꯒꯤ ꯁ꯭ꯄꯣꯔꯠ ꯑꯦꯗꯃꯤꯅꯤꯁꯇ꯭ꯔꯦꯇꯔꯗ ꯍꯥꯞꯄꯨ ꯍꯥꯏꯔꯒ, ꯑꯩꯈꯣꯏꯒꯤ ꯀ꯭ꯂꯕ ꯔꯟ ꯇꯧꯕꯒꯨꯝꯕ, ꯑꯗꯒꯤꯗꯤ ꯌꯥꯝꯅ ꯏꯁꯣꯇꯦꯔꯤꯛ ꯑꯣꯏꯕ ꯒꯦꯝ, ꯃꯤ 50 ꯐꯥꯎ ꯁꯥꯟꯅꯗꯕ ꯒꯦꯝꯒꯤ ꯔꯤꯄ꯭ꯔꯖꯦꯟꯇꯦꯇꯤꯞ ꯇꯧꯏ꯫ ꯃꯥꯁꯀꯤ ꯃꯤ ꯍꯥꯞꯄꯤꯗꯦꯕ꯫ ꯍꯥꯏꯗꯤ ꯑꯩꯈꯣꯏ ꯈꯪꯅ ꯆꯥꯟꯅꯕ, ꯑꯩꯈꯣꯏꯗꯤ ꯌꯥꯝ ꯄꯤꯛꯄ ꯁ꯭ꯇꯦꯠꯅꯤ, ꯈꯪꯅ ꯆꯥꯟꯅꯕꯒꯤ ꯁꯤ ꯌꯥꯝꯅ ꯀꯟꯅ, every small states have the same problem. Manipur ꯉꯥꯛꯇ ꯅꯠꯇꯦ, ꯅꯥꯒꯥꯂꯦꯟꯗꯁꯨ ꯂꯩ, ꯃꯤꯖꯣꯔꯥꯝꯗꯁꯨ ꯂꯩ, ꯃꯗꯨꯗꯤ ꯂꯣꯏ ꯂꯩ꯫ ꯑꯗꯨꯕꯨ ꯑꯩꯈꯣꯏꯅ ꯈꯤꯇꯪ ꯐꯣꯔ ꯁꯥꯏꯇꯦꯠ ꯈꯔ ꯌꯥꯎꯅ ꯈꯜꯂꯒ, ꯁꯤ ꯁ꯭ꯄꯣꯔꯠꯁ ꯁꯥꯏꯟꯁꯇ ꯍꯥꯏꯔꯦꯀꯣ, ꯑꯩꯈꯣꯏ ꯁ꯭ꯄꯣꯔꯠꯁ ꯃꯦꯗꯤꯁꯤꯟꯗ ꯑꯣꯜ ꯏꯟꯗꯤꯌꯥꯒꯤ ꯚꯥꯏꯁ ꯄ꯭ꯔꯁꯤꯗꯦꯟ ꯑꯣꯏꯔꯝꯃꯤꯕꯅꯤ ꯑꯩꯈꯣꯏꯒꯤ ꯗꯥꯛꯇꯔ AK ꯖꯣꯏꯁꯦ꯫ ꯃꯥ ꯀꯌꯥꯝ ꯁꯤꯖꯤꯟꯅꯒꯦꯕ ꯑꯩꯈꯣꯏꯗ? ꯑꯦꯅꯤ, ꯁꯤ ꯃꯉꯣꯟꯗ ꯍꯥꯏ ꯀꯥꯟꯗ ꯔꯦꯗꯤꯅꯤ꯫ ꯃꯥ ꯑꯩꯈꯣꯏꯒꯤ ꯁ꯭ꯇꯦꯠꯀꯤ ꯅꯦꯁꯅꯦꯜ ꯒꯦꯝꯁ ꯆꯠꯀꯥꯟꯁꯤꯗ ꯃꯥ ꯑꯩꯈꯣꯏꯒꯤ ꯇꯤꯝ ꯗꯣꯛꯇꯔ ꯑꯣꯏꯅ ꯐꯥꯎ ꯆꯠꯄꯤꯔꯝꯃꯤꯕꯅꯦꯕ꯫ ꯀꯩꯗꯧꯕꯩꯅꯣ ꯃꯥ ꯂꯥꯞꯊꯣꯛꯈ꯭ꯔꯤꯁꯦ? Because the environment is such, ꯍꯥꯏꯗꯤ ꯑꯦꯟꯚꯥꯏꯔꯟꯃꯦꯟꯁꯤꯗꯩꯁꯤꯗ ꯑꯩꯈꯣꯏꯒꯤ ꯂꯥꯛꯅꯤꯡꯍꯟꯗꯕꯅꯦꯕ꯫ ꯑꯗꯨꯅ ꯊꯔꯗ ꯔꯦꯠ ꯏꯟꯖꯨꯔꯤ ꯑꯃ ꯇꯧꯔꯒ ꯀꯃꯥꯏꯅ ꯂꯥꯌꯦꯡꯒꯗꯒꯦ ꯈꯪꯗꯕꯅ ꯆꯠꯂꯦꯕ꯫ ꯑꯩ ꯃꯤꯡꯗꯤ ꯄꯟꯅꯤꯡꯗ꯭ꯔꯦ, ꯚꯦꯔꯤ ꯋꯦꯜ ꯅꯣꯟ ꯗꯣꯛꯇꯔꯅꯤꯀꯣ ꯆꯠꯂꯤꯁꯦ꯫ ꯑꯥꯏꯁ ꯀꯃꯥꯏꯅ ꯊꯣꯡꯒꯗꯒꯦ? ꯍꯥꯏꯗꯤ ꯍꯧꯖꯤꯛ ꯑꯩꯈꯣꯏꯒꯤ ꯁꯥꯟꯅꯕꯗ ꯇꯧꯔꯤꯁꯦ ꯄ꯭ꯔꯥꯏꯁ ꯍꯥꯏꯌꯦꯕ, ꯑꯩꯈꯣꯏ ꯄ꯭ꯔꯤꯄꯦꯔꯦꯁꯟ, ꯑꯗꯒꯤ ꯔꯦꯁ, ꯑꯥꯏꯁ ꯀꯥꯏꯅ, ꯑꯗꯒꯤ ꯀꯝꯄ꯭ꯔꯦꯁꯟ, ꯏꯂꯤꯚꯦꯁꯟ ꯀꯥꯏꯅ ꯑꯩꯈꯣꯏꯒꯤ ꯏꯟꯖꯨꯔꯤ ꯑꯃ ꯂꯩꯔꯒ ꯀꯃꯥꯏꯅ ꯇꯧꯔꯒ ꯇ꯭ꯔꯤꯠ ꯇꯧꯒꯗꯒꯦ ꯑꯁꯤ, ꯍꯥꯏꯗꯤ ꯑꯩ ꯄ꯭ꯔꯤꯄꯦꯔꯦꯁꯟ ꯑꯗꯨꯛ ꯃꯇꯤꯛ ꯇꯧꯔꯤꯈꯩ ꯏꯟꯖꯨꯔꯤ ꯍꯟꯊꯅꯦꯕ꯫ ꯑꯗꯒꯤ ꯁꯣꯛꯄ ꯇꯥꯔꯒꯗꯤ ꯄꯣꯊꯥꯍꯜꯂꯨ, ꯑꯥꯏꯁ ꯊꯣꯝꯃꯨ, ꯑꯗꯒꯤꯗꯤ ꯕꯦꯟꯗꯦꯖ ꯌꯦꯠꯁꯤꯜꯂꯨ, ꯀꯝꯄ꯭ꯔꯦꯁꯟ ꯇꯧꯔ ꯄꯣꯝꯊꯣꯛꯍꯜꯂꯛꯀꯅꯨ, ꯑꯗꯩ ꯏꯂꯤꯚꯦꯁꯟ ꯊꯥꯡꯒꯠꯂꯒ ꯃꯥꯒꯤ ꯄꯣꯝꯈꯠꯂꯛꯏꯗꯣ ꯗ꯭ꯔꯦꯟ ꯑꯥꯎꯠ ꯇꯧꯈꯤꯅꯕ꯫ ꯑꯁꯤꯒꯤ ꯂꯩꯕꯁꯤꯗ ꯑꯥꯏꯁ ꯀꯃꯥꯏꯅ ꯊꯣꯡꯒꯗꯒꯦ ꯈꯪꯗꯕ, ꯑꯥꯏꯁꯇꯨ ꯄꯨꯡ 1 ꯊꯣꯡꯖꯤꯜꯂꯀꯥꯟꯗꯗꯤ ꯄꯨꯡꯃꯥꯡ ꯃꯥꯡꯊꯔꯦ, ꯐꯁꯨ ꯐꯠꯇ꯭ꯔꯦ꯫ ꯑꯥꯏꯁꯇꯨ ꯃꯤꯅꯤꯠ 10 ꯊꯣꯝꯃꯒ ꯑꯃꯨꯛ ꯂꯧꯊꯣꯛꯑꯒ ꯑꯃꯨꯛ ꯊꯣꯡꯒꯗꯕ, ꯊ꯭ꯔꯤ ꯇꯥꯏꯝꯁ ꯇꯧꯒꯗꯕꯁꯦ ꯈꯪꯗꯕ ꯗꯣꯛꯇꯔꯅ ꯑꯩꯈꯣꯏꯒꯤ ꯇꯤꯝ ꯗꯣꯛꯇꯔ ꯅꯦꯁꯅꯦꯜ ꯒꯦꯝꯗ ꯆꯠꯂꯦꯕ꯫ ꯍꯥꯏꯗꯤ ꯈꯪꯅ ꯆꯥꯟꯅꯕꯒꯤꯗ ꯂꯥꯛꯏꯅꯦꯕ꯫ ꯑꯗꯨꯅ ꯄ꯭ꯔꯣꯐꯦꯁꯅꯦꯂꯤꯖꯝꯁꯦ, ꯄ꯭ꯂꯦꯌꯔꯗ ꯄ꯭ꯔꯣꯐꯦꯁꯅꯦꯂꯤꯖꯝ ꯉꯥꯛꯇ ꯅꯠꯇꯅ ꯄ꯭ꯂꯦꯌꯔꯕꯨ ꯁꯦꯝꯃꯤꯕ, ꯕꯦꯛꯑꯞ ꯄꯤꯔꯤꯕ, ꯁꯄꯣꯔꯠ ꯄꯤꯕꯤꯔꯤꯕ ꯄ꯭ꯔꯣꯃꯣꯇꯔꯁꯤꯡꯁꯦ, ꯑꯁꯤꯁꯨ ꯄ꯭ꯔꯣꯐꯦꯁꯅꯦꯂꯤꯖꯝ ꯆꯪꯉꯦꯕ꯫ ꯕꯦꯛꯑꯞ ꯇꯧꯔꯤ ꯃꯌꯥꯝꯁꯦ ꯂꯣꯏ ꯄ꯭ꯔꯣꯐꯦꯁꯅꯦꯜ ꯑꯣꯏꯒꯗꯕꯅꯦꯕ꯫ ꯄ꯭ꯂꯦꯌꯔ ꯉꯥꯛꯇꯗ ꯄ꯭ꯔꯣꯐꯦꯁꯅꯦꯜ ꯑꯣꯏꯔꯀꯥꯟꯗ ꯑꯩꯈꯣꯏ ꯁꯥꯟꯅꯕ ꯁꯨꯛꯆꯥꯎ ꯆꯥꯎꯈꯠꯄ ꯌꯥꯔꯣꯏꯕ꯫ ꯑꯦꯕꯁꯣꯂꯨꯠꯂꯤ꯫ Every aspect of the gameꯁꯦ ꯑꯩꯈꯣꯏ ꯄ꯭ꯔꯣꯐꯦꯁꯅꯦꯂꯤꯖꯝ ꯆꯪꯒꯗꯕꯅꯦꯕ꯫ ꯑꯗꯨꯅꯦ ꯑꯩꯅ ꯊꯝꯖꯅꯤꯡꯕ꯫ ꯇꯥꯏꯕꯁꯣꯛꯇ ꯂꯥꯛꯆꯕꯁꯦ, ꯉꯁꯥꯏ ꯂꯥꯛꯄ ꯃꯇꯥꯡꯕꯨꯗꯤ ꯑꯩꯅ ꯍꯣꯔꯦꯟ ꯂꯥꯛꯆꯅꯤꯡꯉꯤꯁꯦ, ꯃꯔꯨꯑꯣꯏꯅ ꯁꯥꯟꯅꯔꯣꯏꯁꯤꯡꯁꯦ ꯁꯥꯟꯅꯔꯣꯏ ꯃꯁꯥꯒꯤ, ꯃꯈꯣꯏꯒꯤ ꯃꯤꯡꯆꯠ ꯄꯨꯔꯛꯄ, ꯃꯦꯗꯜꯁꯤꯡ ꯀꯔꯤꯁꯤꯡ ꯐꯪꯉꯛꯄꯅ ꯃꯔꯝ ꯑꯣꯏꯔꯀꯥꯟꯗ ꯊꯕꯛꯁꯤꯡ ꯀꯔꯤꯁꯤꯡ ꯄꯤꯈꯤꯕ, ꯄꯤꯔꯀꯥꯟꯗ ꯉꯁꯥꯏ ꯑꯣꯖꯥꯁꯤꯡ ꯊꯝꯕꯤꯕ ꯊꯕꯛ ꯆꯪꯈ꯭ꯔꯀꯥꯟꯗꯗꯤ ꯑꯃꯨꯛ ꯇꯁꯦꯡ ꯇꯁꯦꯡꯅ ꯁ꯭ꯄꯣꯔꯠꯁꯀꯤ ꯄꯔꯐꯣꯔꯃꯦꯟꯁ ꯂꯣꯝꯗꯗꯤ ꯍꯟꯊꯔꯛꯄꯒꯤ ꯐꯤꯕꯝ, ꯊꯝꯕꯤꯔꯛꯈꯤꯕ ꯋꯥꯐꯝꯁꯤꯡꯁꯦ, ꯁ꯭ꯋꯥꯏꯒꯤ ꯑꯦꯔꯤꯌꯥꯁꯤ ꯂꯥꯛꯆꯒꯦ꯫ ꯇꯧꯕꯇꯕꯨ ꯑꯩ ꯇꯥꯏꯕꯁꯣꯛ ꯕ꯭ꯔꯦꯛꯀꯤ ꯃꯇꯨꯡꯗ ꯑꯣꯏꯅ ꯂꯥꯛꯆꯒꯦ꯫ ꯇꯥꯏꯕꯁꯣꯛ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯇꯥꯏꯕꯁꯣꯛ, ꯍꯧꯖꯤꯛꯁꯦ ꯁꯥꯟꯅꯔꯣꯏꯁꯤꯡꯒꯤ ꯋꯥꯀꯠ ꯍꯥꯏꯕ ꯇꯥꯏ, ꯑꯃꯔꯣꯝꯗ ꯍꯥꯏꯔꯗꯤ ꯁꯥꯟꯅꯔꯣꯏꯁꯤꯡ ꯊꯝꯕꯤꯔꯛꯄꯁꯦ ꯃꯅꯤꯄꯨꯔꯁꯤꯗ ꯊꯕꯛꯀꯤ ꯀꯔꯤꯒꯤ ꯈꯨꯗꯣꯡꯆꯥꯕ ꯄꯤꯗꯕ, ꯁꯥꯟꯅꯔꯣꯏꯁꯤꯡꯁꯦ ꯃꯔꯨꯑꯣꯏꯅ ꯃꯈꯣꯏꯒꯤ, ꯀꯔꯤ ꯍꯥꯏꯇꯥꯔꯦ, ꯄꯨꯟꯁꯤ ꯃꯍꯤꯡꯁꯤ ꯈꯤꯇꯪ, ꯈꯔ ꯑꯩꯈꯣꯏꯒꯤ ꯁꯦꯟꯒꯤ ꯀꯔꯤ ꯁꯦꯟ ꯊꯨꯝ ꯌꯥꯝ ꯀꯥ ꯍꯦꯟꯅ ꯄꯥꯏꯖꯗꯕ, ꯑꯗꯨꯒ ꯐꯥꯏꯅꯥꯟꯁꯤꯌꯦꯜ ꯕꯦꯛꯑꯞꯁꯤ ꯑꯗꯨꯝ ꯈꯔ ꯋꯥꯠꯄꯁꯤꯡ, ꯌꯦꯁ, ꯑꯃꯔꯣꯝꯗ ꯍꯥꯏꯔꯗꯤ ꯌꯥꯝ ꯆꯨꯝꯕ ꯋꯥꯅꯤ꯫ ꯏꯅꯥꯛ ꯀꯩꯔꯥꯛ ꯈꯨꯟꯕ ꯃꯆꯥꯁꯤꯡꯁꯦ ꯑꯃꯔꯣꯝ ꯁꯥꯟꯅꯔꯣꯏꯗ ꯀꯌꯥ ꯑꯣꯟꯁꯤꯟꯒꯗꯦ꯫ ꯃꯅꯤꯄꯨꯔꯒꯤ ꯑꯣꯏꯅ ꯍꯥꯏꯕ ꯇꯥꯏ, ꯑꯇꯣꯞꯄ ꯁ꯭ꯇꯦꯠꯀꯤꯗꯤ ꯈꯪꯗ꯭ꯔꯦ꯫ ꯃꯅꯤꯄꯨꯔꯒꯤ ꯑꯣꯏꯅ ꯁ꯭ꯋꯥꯏꯗ ꯀꯟꯅꯗꯤ ꯁꯥꯟꯅꯖꯔꯕ, ꯃꯤꯡꯆꯠꯁꯨ ꯄꯨꯔꯛꯑꯕ, ꯑꯗꯨꯒ ꯊꯕꯛꯀꯤ ꯀꯔꯤꯒꯤ ꯃꯇꯥꯡ ꯂꯥꯛꯄ ꯀꯥꯟꯗ ꯃꯅꯤꯄꯨꯔꯗ ꯂꯩꯍꯧꯗꯕ꯫ ꯉꯁꯥꯏ ꯇꯥꯌꯣꯆꯧꯅ ꯊꯝꯕꯤꯕꯗꯨꯅꯤ, ꯄꯋꯥꯔꯗ ꯁꯨꯝ ꯂꯧꯊꯣꯛꯈꯤꯕ ꯍꯥꯏꯗꯣ꯫ ꯁꯥꯟꯅꯔꯣꯏꯁꯤꯡꯁꯤ ꯁꯨꯝ ꯄꯨꯊꯣꯛꯑ ꯆꯠꯈ꯭ꯔꯕꯅꯤꯅ, ꯃꯄꯥꯟꯗ ꯀꯩꯗ ꯊꯕꯛꯀꯤ ꯀꯔꯤ ꯈꯨꯗꯣꯡꯆꯥꯕꯁꯤꯡꯁꯦ, ꯃꯥꯅꯦ, ꯃꯥꯅꯦ꯫ ꯃꯔꯨꯑꯣꯏꯅ ꯃꯅꯤꯄꯨꯔꯗ ꯂꯩꯍꯧꯗꯕ ꯐꯤꯕꯝꯁꯦ ꯃꯣꯏ ꯌꯥꯝ ꯅꯨꯡꯅꯥꯡꯕ ꯐꯤꯕꯝꯗꯨꯅꯤ꯫ ꯑꯗꯨꯅ ꯃꯔꯝ ꯑꯣꯏꯔꯀꯥꯟꯗ ꯁꯥꯟꯅꯔꯣꯏꯁꯤꯡꯁꯤꯒꯤ ꯆꯞ ꯆꯥꯕ ꯄꯣꯂꯤꯁꯤ ꯑꯃ ꯁꯦꯝꯕꯤꯔꯀꯥꯟꯗ, ꯊꯕꯛꯀꯤ ꯀꯔꯤꯒꯤ ꯂꯧꯕ ꯀꯥꯟꯗꯁꯨ ꯃꯣꯏ ꯀꯣꯇꯥ ꯐꯖꯅ ꯄꯤꯕꯤꯕ, ꯍꯥꯏꯗꯣꯛꯄ ꯀꯥꯟꯗꯁꯨ ꯃꯣꯏ ꯃꯤ ꯌꯥꯎꯖꯕ, ꯏꯚꯟ ꯌꯥꯎꯈ꯭ꯔꯕꯁꯤꯡꯒꯤ ꯄ꯭ꯔꯃꯣꯁꯟꯒꯤ ꯀꯔꯤꯒꯤ ꯃꯇꯥꯡꯗꯁꯨ, ꯁ꯭ꯄꯣꯔꯠꯁꯀꯤ ꯀꯔꯤꯒꯤ ꯂꯩꯔꯤꯕ ꯃꯥꯒꯤ ꯑꯦꯛꯇꯤꯚꯤꯇꯤꯁꯅ ꯃꯔꯝ ꯑꯣꯏꯔꯀꯥꯟꯗ ꯄ꯭ꯔꯃꯣꯁꯟꯁꯨ ꯈꯤꯇꯪ ꯈꯔ ꯇꯣꯉꯥꯟꯅ ꯊꯝꯕꯤꯕ ꯍꯥꯏꯇꯥꯔꯦ꯫ ꯁꯤꯒꯤ ꯋꯥꯐꯝꯁꯤꯃ꯫ ꯑꯗꯨ ꯉꯁꯥꯏ ꯑꯣꯖꯥꯁꯤꯅ ꯊꯝꯕꯤꯔꯛꯄ ꯋꯥꯐꯝ ꯑꯝꯇꯪꯒ ꯍꯥꯏꯕ ꯇꯥꯏ, ꯃꯁꯤ ꯈꯤꯇꯪ ꯑꯃꯨꯛ ꯑꯣꯟꯅ ꯇꯩꯅꯕꯗ ꯍꯥꯏꯕ ꯇꯥꯏ, ꯃꯗꯨꯗꯤ ꯁꯥꯟꯅꯔꯣꯏꯁꯤꯡꯁꯦ ꯃꯤꯡꯆꯠꯇꯤ ꯄꯨꯔꯛꯑꯕ, ꯑꯗꯨꯒ ꯊꯕꯛꯀꯤ ꯀꯔꯤꯒꯤ ꯆꯪꯁꯨ ꯆꯪꯗꯤ ꯆꯪꯈ꯭ꯔꯕ, ꯊꯕꯛꯇ ꯆꯪꯁꯤꯟꯈ꯭ꯔꯀꯥꯟꯗ, ꯃꯥꯏ ꯑꯣꯟꯈ꯭ꯔꯀꯥꯟꯗ ꯁ꯭ꯄꯣꯔꯠꯁꯀꯤ ꯀꯔꯤꯒꯤ ꯑꯦꯛꯇꯤꯚꯤꯇꯤꯁ ꯄꯔꯐꯣꯔꯃꯦꯟꯁꯇꯨ ꯋꯥꯊꯔꯛꯄ ꯍꯥꯏꯕ ꯇꯥꯏ꯫ ꯗ꯭ꯌꯨꯇꯤꯅꯅꯤ ꯈꯪꯗꯦ, ꯑꯃꯅꯤ ꯈꯪꯗꯦ, ꯃꯔꯝ ꯑꯣꯏꯔꯀꯥꯟꯗ ꯇꯧꯕꯇꯕꯨ ꯑꯩꯈꯣꯏꯅ ꯎꯖꯕꯗ ꯑꯁꯥꯝ ꯔꯥꯏꯐꯜꯒꯤꯁꯨ, ꯑꯥꯔꯃꯤꯒꯤꯁꯨ, CRPFꯀꯤ ꯈꯪꯗꯦ, BSFꯀꯤ ꯈꯪꯗꯦ, ꯁ꯭ꯄꯣꯔꯠꯁꯀꯤ ꯀꯔꯤꯒꯤ ꯀꯣꯇꯥꯗ ꯑꯗꯨꯝ ꯆꯪꯈꯤꯕ ꯑꯗꯨꯝ ꯂꯩ꯫ ꯊꯣꯏꯗꯣꯛꯅ ꯗ꯭ꯌꯨꯇꯤꯒꯤ ꯀꯔꯤꯗꯤ ꯃꯣꯏꯗ ꯊꯣꯏꯗꯣꯛꯅ ꯗ꯭ꯌꯨꯇꯤ ꯇꯧꯍꯟꯗꯕ, ꯁꯥꯟꯅꯕꯔꯣꯝꯗ ꯃꯥꯏ ꯑꯣꯟꯁꯤꯜꯍꯟꯕ ꯍꯥꯏꯇꯥꯔꯦ꯫ ꯁ꯭ꯋꯥꯏ ꯐꯤꯕꯝꯁꯤꯡꯁꯦ ꯄꯨꯟꯅ ꯀꯃꯥꯏꯅ ꯎꯕꯤꯒꯦ ꯁꯦ? ꯁꯥꯟꯅꯔꯣꯏꯁꯤꯡꯁꯦ ꯑꯐꯕ ꯁꯥꯟꯅꯔꯣꯏꯅ ꯂꯧꯁꯤꯟꯕꯤꯈ꯭ꯔꯀꯥꯟꯗ, ꯈꯨꯠꯂꯥꯏ ꯄꯥꯏꯔꯒ, ꯅꯣꯡꯃꯩ ꯄꯥꯏꯔꯒ ꯗ꯭ꯌꯨꯇꯤ ꯆꯠꯂꯒꯗꯤ ꯀꯗꯥꯏꯗꯒꯤ ꯑꯐꯕ ꯄꯨꯔꯛꯀꯗꯣꯏꯅꯣ? ꯂꯣꯏꯈ꯭ꯔꯅꯤ ꯑꯗꯨꯝ ꯁꯥꯟꯅꯕꯗꯣ꯫ ꯁꯨꯝ ꯂꯣꯏꯈ꯭ꯔꯅꯤ꯫ ꯃꯅꯤꯄꯨꯔ ꯄꯨꯂꯤꯁꯇ ꯑꯐꯕ ꯁꯥꯟꯅꯔꯣꯏ ꯃꯌꯥꯝ ꯑꯃ ꯂꯧꯁꯤꯟꯈꯤ ꯃꯇꯝ ꯑꯃꯗ꯫ ꯍꯧꯖꯤꯛꯁꯨ ꯑꯗꯨꯝ ꯂꯩ꯫ ꯑꯐꯕ ꯁꯥꯟꯅꯔꯣꯏꯁꯤꯡꯒꯤ ꯑꯣꯖꯥꯁꯤꯡꯅ ꯍꯥꯏꯗꯣ, ꯑꯐꯕ ꯁꯥꯟꯅꯔꯣꯏꯁꯤꯡꯁꯤꯒꯤ ꯇ꯭ꯔꯦꯅꯤꯡ ꯁꯦꯟꯇꯔ ꯑꯃ ꯊꯝꯕꯤꯒꯗꯕꯅꯦꯕ꯫ ꯇ꯭ꯔꯦꯅꯤꯡ ꯁꯦꯟꯇꯔ ꯊꯝꯕꯤꯒꯅꯤ꯫ ꯁꯥꯔꯚꯤꯁꯦꯁꯇ ꯂꯩꯔꯤꯕ ꯇ꯭ꯔꯦꯅꯤꯡ ꯁꯦꯟꯇꯔꯁꯦ ꯁꯦꯀꯦꯟꯗꯔꯕꯥꯗꯇ ꯃꯁꯤ ꯆꯥꯎꯅ ꯇ꯭ꯔꯦꯅꯤꯡ ꯁꯦꯟꯇꯔ ꯊꯝꯃꯦꯕ꯫ ꯑꯗꯨ ꯅꯠꯇꯕ ꯑꯇꯩ ꯑꯇꯩ ꯂꯩꯔꯤꯕ ꯃꯌꯥꯝꯁꯤꯁꯨ ꯑꯗꯨꯝ ꯇ꯭ꯔꯦꯅꯤꯡ ꯁꯦꯟꯇꯔ ꯊꯝꯕꯤꯌꯦꯕ꯫ ꯇ꯭ꯔꯦꯅꯤꯡ ꯁꯦꯟꯇꯔ ꯊꯝꯕꯤꯗꯅ ꯊꯝꯒꯗꯧꯕ ꯁꯥꯟꯅꯔꯣꯏꯁꯤꯡ ꯑꯗꯨ ꯈꯨꯠꯂꯥꯏ ꯄꯥꯏꯔꯒ ꯗ꯭ꯌꯨꯇꯤ ꯆꯠꯍꯜꯂꯒꯗꯤ ꯀꯗꯥꯏꯗꯒꯤ ꯁꯥꯟꯅꯗꯣꯏꯅꯣ? ꯀꯗꯥꯏꯗꯒꯤ ꯁꯥꯟꯅ ꯐꯪꯒꯗꯣꯏꯅꯣ? ꯑꯗꯨꯅ ꯀꯝꯄꯤꯇꯤꯁꯟꯗ ꯀꯃꯥꯏꯅ ꯇꯧꯒꯅꯤ? ꯑꯗꯒꯤ ꯈꯨꯠꯂꯥꯏ ꯄꯥꯏꯔꯒ ꯆꯠꯂꯅꯤ, ꯃꯇꯝꯗꯨ ꯌꯧꯔꯀꯥꯟꯗ ꯁꯥꯟꯅꯕꯒꯤ ꯀꯝꯄꯤꯇꯤꯁꯟꯅꯦꯅ ꯊꯣꯔꯛꯑꯅꯤ꯫ ꯀꯔꯝꯍꯥꯏꯅ ꯇꯧꯅ ꯑꯗꯨꯅ ꯀꯝꯄꯤꯇꯤꯁꯟ ꯑꯣꯏ ꯉꯝꯗꯣꯏꯅꯣꯕ? ꯁꯤꯅꯦꯕ ꯌꯥꯝ ꯃꯔꯨ ꯑꯣꯏꯔꯤꯗꯤ꯫ ꯁꯥꯔꯚꯤꯁꯦꯁꯇꯒ ꯂꯩꯔꯤꯕ ꯁꯥꯟꯅꯔꯣꯏꯁꯤꯡꯁꯦ ꯑꯐ ꯑꯐꯕ ꯁꯥꯟꯅꯔꯣꯏ ꯉꯥꯛꯇꯅꯤ ꯚꯥꯔꯠꯀꯤ꯫ ꯃꯅꯤꯄꯨꯔ ꯃꯆꯥꯁꯨ ꯃꯌꯥꯝ ꯑꯃ ꯂꯩ ꯁꯥꯔꯚꯤꯁꯦꯁꯇ ꯍꯧꯖꯤꯛ ꯍꯧꯖꯤꯛ꯫ ꯃꯈꯣꯏꯁꯦ ꯇ꯭ꯔꯦꯅꯤꯡ ꯁꯦꯟꯇꯔ ꯇꯣꯉꯥꯟꯅ ꯊꯝꯃꯦꯕ꯫ ꯇ꯭ꯔꯦꯅꯤꯡ ꯁꯦꯟꯇꯔ ꯇꯣꯉꯥꯟꯅ ꯊꯝꯃꯤ꯫ ꯏꯟꯗꯤꯌꯥꯟ ꯑꯦꯌꯥꯔꯂꯥꯏꯟꯁꯇ ꯂꯩꯔꯤꯕ, ꯑꯗꯨꯗ ꯂꯩꯔꯤꯕ, ꯕꯦꯡꯒ꯭ꯂꯣꯔꯗ, ꯑꯗꯒꯤ ꯑꯃ ꯑꯃ ꯑꯇꯩ ꯑꯇꯩ ꯃꯌꯥꯝꯗ ꯂꯩꯔꯤꯕ ꯁꯥꯟꯅꯔꯣꯏꯁꯤꯡ꯫ ꯊꯕꯛꯇꯨꯗꯤ ꯃꯤꯡ ꯈꯛꯀꯤ ꯋꯥꯅꯤ꯫ ꯊꯕꯛꯇꯨ ꯇꯁꯦꯡꯅ ꯃꯃꯤꯡ ꯗ꯭ꯌꯨꯇꯤ ꯈꯛꯀꯤ ꯋꯥꯅꯤ꯫ ꯅꯨꯡ ꯇꯧꯍꯟꯕ ꯅꯠꯇꯦ꯫ ꯃꯃꯤꯡ ꯈꯛꯀꯤ ꯋꯥꯅꯤ꯫ ꯁꯥꯟꯅꯕꯗ ꯑꯗꯨꯝ ꯃꯥꯏ ꯑꯣꯟꯁꯤꯜꯂꯒ꯫ ꯃꯥꯅꯦ, ꯁꯥꯟꯅꯔꯣꯏꯁꯤꯡꯗ ꯃꯥꯏ ꯑꯣꯟꯁꯤꯟ ꯊꯝꯕꯅꯤ꯫ ꯍꯣꯏ꯫ ꯑꯗꯣ ꯃꯅꯤꯄꯨꯔꯗ ꯑꯗꯨ ꯂꯩꯇꯦꯕ꯫ ꯃꯅꯤꯄꯨꯔꯗ ꯂꯧꯁꯤꯟꯕꯤꯈ꯭ꯔꯅꯤ, ꯄꯨꯂꯤꯁ ꯗꯤꯄꯥꯔꯠꯃꯦꯟꯇ ꯂꯧꯁꯤꯟꯕꯤꯈ꯭ꯔꯅꯤ, ꯑꯇꯩ ꯗꯤꯄꯥꯔꯠꯃꯦꯟꯇ ꯂꯧꯁꯤꯟꯕꯤꯈ꯭ꯔꯅꯦꯕ꯫ ꯂꯧꯁꯤꯟꯈꯤꯕꯁꯤꯡꯗꯣ ꯑꯗꯨꯒꯤ ꯁꯥꯟꯅꯔꯣꯏꯁꯤꯡꯗꯨꯒꯤ ꯁꯥꯟꯅꯕꯒꯤ ꯃꯊꯧ ꯇꯧꯍꯟꯗꯦꯕ꯫ ꯑꯗꯨꯒꯤ ꯑꯣꯟꯅ ꯇꯩꯅꯕꯗ ꯂꯥꯛꯑꯦꯕ꯫ ꯑꯗꯨꯒꯤ ꯑꯣꯟꯅ ꯇꯩꯅꯕꯗ ꯂꯥꯛꯑꯕꯅ ꯀꯃꯥꯏꯅ ꯇꯧꯔꯦ? ꯁꯥꯟꯅꯔꯣꯏꯁꯤꯡꯒꯤ ꯑꯦꯛꯇꯤꯚꯤꯇꯤꯁꯨ ꯁꯨꯝ ꯃꯥꯡ ꯇꯥꯕ꯫ ꯍꯟꯊꯔꯦ, ꯄꯔꯐꯣꯔꯃꯦꯟꯁ ꯍꯟꯊꯔꯛꯀꯅꯤ, ꯍꯟꯊꯔꯦ꯫ ꯄꯔꯐꯣꯔꯃꯦꯟꯁ ꯍꯟꯊꯔꯛꯀꯅꯤ꯫ ꯀꯔꯤꯒꯤ? ꯀꯝꯄꯤꯇꯤꯁꯟ ꯌꯥꯎꯗ꯭ꯔꯦ꯫ ꯀꯝꯄꯤꯇꯤꯁꯟ ꯌꯥꯎꯅꯕ ꯃꯆꯥꯛꯇꯣ ꯁꯔꯀꯥꯔꯗꯨꯅ ꯍꯣꯠꯅꯕꯤꯗ꯭ꯔꯦꯕ꯫ ꯑꯦ, ꯅꯪ ꯂꯧꯁꯤꯟꯈ꯭ꯔꯕꯅꯤꯅ, ꯑꯦ, ꯅꯪ ꯅꯊꯧꯗꯤ ꯁꯤ ꯇꯧꯒꯗꯕꯅꯤ꯫ ꯅꯪ ꯑꯗꯨꯗꯤ ꯑꯗꯨꯒꯤ ꯃꯟꯇ꯭ꯔꯤꯒꯤ ꯗ꯭ꯌꯨꯇꯤ ꯆꯠꯂꯣ꯫ ꯅꯪ ꯑꯗꯨꯒꯤ MLAꯒꯤ ꯗ꯭ꯌꯨꯇꯤ ꯆꯠꯂꯣ, ꯅꯪ ꯑꯗꯨꯒꯤ ꯑꯣꯐꯤꯁꯥꯔꯒꯤ ꯗ꯭ꯌꯨꯇꯤ ꯆꯠꯂꯣ, ꯅꯣꯡꯃꯩ ꯄꯥꯏꯔ ꯆꯠꯂꯒꯗꯤ ꯀꯗꯥꯏꯗꯒꯤ ꯀꯃꯥꯏꯅ ꯇꯧꯅ ꯁꯥꯟꯅꯔꯣꯏꯗꯨꯒꯤ ꯄꯨꯟꯁꯤꯗ ꯁꯥꯟꯅꯕ ꯃꯇꯝꯗꯣ ꯁꯥꯟꯅꯕꯒꯤ ꯃꯇꯝ ꯀꯗꯥꯏ ꯄꯤꯕꯤꯗ꯭ꯔꯕꯅꯤꯅ꯫ ꯐꯪꯗꯣꯏꯅꯣ? ꯀꯥꯏ ꯇ꯭ꯔꯦꯅꯤꯡ ꯁꯦꯟꯇꯔꯗ ꯑꯣꯏꯗꯣꯔꯤꯅꯣ? ꯑꯗꯨꯅꯤ ꯍꯧꯖꯤꯛ ꯑꯣꯖꯥꯗꯤꯟ ꯍꯥꯏꯗꯣ꯫ ꯑꯗꯨꯅ ꯁꯥꯟꯅꯕꯒꯤ ꯀꯝꯄꯤꯇꯤꯁꯟ ꯍꯥꯏꯁꯦ, ꯀꯝꯄꯤꯇꯤꯁꯟ ꯍꯥꯏꯁꯦ ꯑꯃꯨꯛ ꯆꯥꯎꯕ ꯂꯩꯇꯦꯕ꯫ ꯀꯝꯄꯤꯇꯤꯁꯟ ꯍꯥꯏꯁꯤꯕꯨ ꯆꯥꯎꯕ ꯂꯩꯇꯦ꯫ ꯑꯗꯨꯅꯅꯦ ꯁꯥꯟꯅꯔꯣꯏꯗ ꯑꯩꯅ ꯉꯁꯥꯏ ꯍꯥꯏꯖꯈꯤꯕꯗꯣ, ꯄ꯭ꯔꯣꯇꯦꯛꯁꯟ ꯄꯤꯕꯤꯌꯨ ꯍꯥꯏꯗꯣ꯫ ꯄ꯭ꯔꯣꯇꯦꯛꯁꯟ ꯀꯩꯅꯣ? ꯁꯥꯟꯅꯔꯣꯏ ꯑꯃꯒꯤ ꯄꯨꯟꯁꯤꯗ ꯑꯩꯈꯣꯏꯅ ꯀꯔꯝꯍꯥꯏꯅ ꯇꯧꯅ ꯃꯗꯨ ꯉꯥꯛ ꯁꯦꯟꯒꯗꯒꯦ? ꯁꯥꯟꯅꯔꯣꯏ ꯑꯃꯒꯤ ꯄꯨꯟꯁꯤꯗ ꯃꯗꯨ ꯀꯔꯝꯍꯥꯏꯅ ꯇꯧꯅ ꯄ꯭ꯔꯣꯇꯦꯛ ꯇꯧꯕꯤꯒꯗꯒꯦ ꯍꯥꯏꯕꯗꯣ, ꯃꯗꯨꯗꯤ ꯑꯊꯣꯔꯤꯇꯤꯅ ꯈꯪꯕꯤꯒꯗꯕꯅꯦꯕ꯫ ꯊꯕꯛ ꯍꯥꯞꯈ꯭ꯔꯦꯅ ꯇꯨꯃꯤꯟ ꯂꯩꯊꯣꯛꯄꯗꯨꯅ ꯌꯥꯔꯣꯏ꯫ ꯊꯕꯛ ꯍꯥꯞꯈ꯭ꯔꯦꯅ ꯃꯥꯏ ꯊꯕꯛ ꯐꯪꯈ꯭ꯔꯕꯅꯤ, ꯂꯣꯏꯔꯦꯅꯦ꯫ ꯍꯣꯏ꯫ ꯊꯕꯛ ꯐꯪꯈ꯭ꯔꯕꯅꯤ, ꯂꯣꯏꯔꯦ꯫ ꯊꯕꯛ ꯐꯪꯈ꯭ꯔꯕꯅꯤ, ꯂꯣꯏꯔꯦ꯫ ꯊꯕꯛ ꯍꯥꯞꯈ꯭ꯔꯦ, ꯊꯕꯛ ꯐꯪꯈ꯭ꯔꯦ꯫ ꯑꯗꯩ ꯊꯕꯛ ꯇꯧꯈꯤꯕ ꯃꯤꯗꯨꯁꯨ ꯑꯗꯨꯝ ꯅꯨꯡꯉꯥꯏꯅ ꯍꯔꯥꯎꯈ꯭ꯔꯦꯅꯦ꯫ ꯌꯦꯁ, ꯊꯕꯛꯇꯨ ꯄꯤꯔ ꯃꯇꯨꯡꯗ ꯀꯃꯥꯏꯅ ꯇꯧꯗꯅ ꯃꯥꯗꯨ ꯀꯃꯥꯏꯅ ꯊꯕꯛ ꯇꯧꯅ ꯂꯣꯝꯗꯗꯤ ꯃꯥꯒꯤ ꯌꯥꯝꯅ ꯃꯥꯏ ꯑꯣꯟꯁꯤꯜꯍꯟꯗꯕꯤꯗ ꯃꯥꯒꯤ ꯁ꯭ꯄꯣꯔꯠꯁꯇ ꯁꯨꯝ ꯑꯦꯆꯤꯞꯃꯦꯟꯁꯦ, ꯑꯗꯨꯅꯅꯦ ꯍꯧꯖꯤꯛ ꯏꯟꯕ ꯂꯥꯛꯏꯁꯦ꯫ ꯉꯝꯅꯅꯕꯒꯤ ꯐꯤꯕꯝ ꯑꯃꯁꯨ ꯁꯦꯝꯕꯤꯕ ꯇꯥꯏ꯫ ꯄ꯭ꯔꯖꯦꯟ ꯁꯤꯆꯨꯋꯦꯁꯟꯁꯤꯗ ꯌꯦꯡꯕꯤꯌꯣꯕ꯫ ꯍꯟꯗꯛ ꯑꯦꯁꯤꯌꯥꯟ ꯒꯦꯝꯁꯦ, 18 ꯑꯦꯁꯤꯌꯥꯟ ꯒꯦꯝꯁꯦ ꯍꯟꯗꯛ ꯏꯟꯗꯣꯅꯦꯁꯤꯌꯥ ꯄꯥꯡꯊꯣꯛꯈꯤꯕ 18 ꯑꯦꯁꯤꯌꯥꯟ ꯒꯦꯝꯁꯤꯗ ꯃꯅꯤꯄꯨꯔꯒꯤ ꯁꯥꯟꯅꯔꯣꯏꯁꯤ 46ꯃꯨꯛ ꯄꯥꯔꯇꯤꯁꯤꯄꯦꯠ ꯇꯧꯋꯦꯕ꯫ ꯑꯗꯨꯒꯤ ꯃꯇꯨꯡꯗ ꯏꯟꯗꯤꯌꯥ, ꯑꯗꯨꯒꯤ ꯃꯅꯨꯡꯗ ꯏꯟꯗꯤꯕꯤꯖꯨꯋꯦꯜꯗ ꯕ꯭ꯔꯣꯟꯖ ꯃꯦꯗꯜ ꯑꯃꯈꯛ ꯐꯪꯉꯛꯏꯁꯦ ꯋꯨꯁꯨꯒꯤ ꯔꯣꯁꯤꯕꯤꯅꯥꯁꯤ ꯃꯇꯝꯗꯅꯦꯕ꯫ ꯇꯤꯝꯗꯕꯨꯗꯤ ꯁꯦꯄꯥꯛ ꯇꯥꯀꯨꯔꯒꯤ ꯀꯩꯒꯤ ꯂꯩꯀꯣ ꯕ꯭ꯔꯣꯟꯖ ꯐꯪꯕ꯫ ꯑꯗꯨꯒ ꯂꯩꯔꯤꯕ ꯃꯌꯥꯝꯗꯨꯒꯤ ꯃꯅꯨꯡꯗ ꯔꯣꯁꯤꯕꯤꯅꯥ ꯃꯇꯣꯝꯇ ꯈꯛꯇꯅꯦꯕ꯫ ꯑꯗꯨ ꯑꯣꯏꯔꯗꯤ ꯄꯥꯔꯐꯣꯔꯃꯦꯟꯁꯁꯦ ꯀꯔꯤ ꯑꯣꯏꯔꯤ? ꯄꯥꯔꯇꯤꯁꯤꯄꯦꯟꯠꯇꯤ ꯌꯥꯝꯃꯦ, ꯑꯗꯨꯒ ꯌꯥꯝꯃꯦ꯫ ꯄꯥꯔꯐꯣꯔꯃꯦꯟꯁꯇꯤ ꯍꯟꯊꯔꯛꯑꯦ ꯍꯥꯏꯕ꯫ ꯍꯟꯊꯔꯛꯑꯦꯕ꯫ ꯑꯗꯣ ꯑꯩ ꯉꯁꯥꯏ ꯍꯥꯏꯖꯈꯤꯕꯗꯣ, ꯆꯥꯏꯅꯥꯅ ꯕ꯭ꯔꯣꯟꯖ ꯃꯦꯗꯜ ꯀꯩꯅꯣꯒꯨꯝꯕ ꯐꯪꯉꯦꯕ, 65ꯒꯨꯝꯕ ꯐꯪꯉꯦꯕ꯫ ꯑꯗꯨꯒ ꯚꯥꯔꯠꯅ ꯂꯣꯏ ꯄꯨꯟꯁꯤꯜꯂꯒꯅꯦ, ꯕ꯭ꯔꯣꯟꯖ ꯈꯛꯇꯗ 65 ꯐꯪꯉꯤ꯫ ꯐꯪꯉꯤ꯫ ꯏꯟꯗꯤꯌꯥꯒꯤꯅ ꯄꯨꯂꯞ ꯄꯨꯟꯁꯤꯜꯂꯀꯥꯟꯗ ꯄꯨꯟꯁꯤꯜꯂꯀꯥꯟꯗ ꯃꯦꯗꯜ 69 ꯑꯗꯨꯒ ꯆꯞ ꯃꯥꯟꯅꯩ ꯍꯥꯏꯕꯒꯤ 69 ꯐꯪꯉꯦ, ꯁꯅꯥꯏ ꯃꯦꯗꯜ 15 ꯌꯥꯎꯔꯒ꯫ ꯑꯗꯨ ꯑꯣꯏꯔꯒꯗꯤ ꯀꯝꯄꯤꯇꯤꯁꯟꯁꯤ ꯂꯩꯔꯤꯕ꯭ꯔꯥ ꯁꯤꯅꯤꯗ꯫ ꯀꯝꯄꯤꯇꯤꯁꯟꯁꯤ ꯂꯩꯔꯤꯕ꯭ꯔꯥ ꯁꯤꯅꯦꯕ꯫ ꯆꯥꯏꯅꯥꯅ ꯇꯧꯔꯛꯏꯕ ꯀꯝꯄꯤꯇꯤꯁꯟꯗꯨꯒ ꯚꯥꯔꯠꯅ ꯇꯧꯔꯛꯏꯕ ꯀꯝꯄꯤꯇꯤꯁꯟꯁꯤꯒ ꯄ꯭ꯔꯤꯊꯤꯕꯤꯒꯤ ꯃꯤꯌꯥꯝ ꯃꯁꯤꯡꯁꯨ ꯌꯥꯝꯃꯤꯕ ꯑꯅꯤꯁꯤ ꯀꯔꯤ ꯈꯦꯠꯅꯕꯅꯣ? ꯑꯗꯨꯃ ꯂꯥꯛꯑꯦ꯫ ꯑꯗꯒꯤ ꯑꯃꯨꯛ ꯃꯅꯤꯄꯨꯔꯒꯤ ꯉꯁꯥꯏꯁꯦ ꯑꯩ ꯍꯥꯏꯖꯈꯤꯕꯗꯣ, 46 ꯄꯥꯔꯇꯤꯁꯤꯄꯦꯠ ꯇꯧꯕꯒꯤ ꯃꯅꯨꯡꯗ ꯆꯥꯡ ꯑꯣꯏꯔꯛꯏꯕ ꯐꯤꯕꯝꯁꯦ, ꯉꯁꯥꯏꯒꯤ ꯔꯣꯁꯤꯕꯤꯅꯥꯁꯤ ꯃꯇꯣꯝ ꯈꯛꯇꯅꯦꯕ ꯕ꯭ꯔꯣꯟꯖ ꯃꯦꯗꯜ ꯐꯪꯉꯛꯏꯁꯦ꯫ ꯑꯗꯨꯕꯨ ꯑꯗꯒꯤ ꯑꯃꯨꯛ ꯍꯣꯠꯅꯕꯤꯔꯤꯁꯦ ꯀꯩꯅꯣ? ꯑꯁꯥꯝꯗꯗꯤ ꯉꯁꯥꯏꯒꯤ ꯑꯣꯖꯥꯁꯦ ꯀꯔꯤ? ꯑꯦꯊꯂꯦꯇꯤꯛꯀꯤ ꯑꯉꯥꯡ ꯍꯤꯃꯥ ꯗꯥꯁꯁꯤ ꯍꯟꯗꯛꯀꯤꯗꯤ ꯒꯣꯜ ꯐꯪꯉꯦꯕ ꯔꯤꯂꯦ ꯔꯦꯁꯇ꯫ ꯑꯗꯨ ꯍꯜꯂꯛꯄꯒ 1.60 ꯀꯔꯣꯔ ꯄꯤꯌꯦꯕ꯫ ꯅꯍꯥꯟ ꯑꯣꯛꯏꯁꯦ ꯆꯤꯐ ꯃꯤꯅꯤꯁꯇꯔ ꯃꯁꯥꯅꯒ ꯑꯣꯛꯑꯦ꯫ ꯁꯤ ꯄꯨꯛꯅꯤꯡ ꯊꯧꯒꯠꯄ ꯃꯆꯥ ꯑꯃ ꯅꯠꯇ꯭ꯔꯥ? ꯄꯩꯁꯥ ꯄꯤꯕꯗꯨ ꯅꯠꯇꯦꯕ, ꯄꯨꯛꯅꯤꯡ ꯊꯧꯒꯠꯂꯤꯅꯦꯕ꯫ ꯑꯗꯒꯤ ꯇ꯭ꯔꯤꯄꯨꯔꯥꯗ ꯗꯤꯄꯥ ꯀꯔꯃꯀꯔ ꯖꯤꯝꯅꯥꯁꯀꯤ ꯑꯣꯂꯦꯝꯄꯤꯛꯇ ꯐꯣꯔꯊ ꯄꯣꯖꯤꯁꯟ ꯂꯥꯛꯏꯕꯅꯤ꯫ ꯁꯤꯒꯁꯦ ꯇ꯭ꯔꯤꯄꯨꯔꯥ ꯁꯔꯀꯥꯔꯅ ꯄꯨꯛꯅꯤꯡ ꯊꯧꯒꯠꯂꯤꯕ ꯃꯌꯥꯝꯁꯦ, ꯃꯁꯨꯃꯥꯏꯅ ꯇꯧꯅ ꯑꯩꯈꯣꯏꯁꯨ ꯑꯃꯨꯛꯇꯗꯤ ꯄꯨꯛꯅꯤꯡ ꯊꯧꯒꯠꯄꯤꯌꯣꯕ꯫ ꯑꯩꯈꯣꯏꯗꯤ ꯅꯍꯥꯟ ꯆꯠꯂꯨꯔꯦ, ꯀꯃꯟꯋꯦꯜꯊ ꯒꯦꯝ ꯆꯠꯂꯨꯔꯦ, ꯑꯗꯒꯤ ꯑꯦꯁꯤꯌꯥꯟ ꯒꯦꯝꯁ ꯌꯥꯎꯔꯦ꯫ ꯉꯔꯥꯡꯂ ꯀꯩꯅꯣ ꯑꯩꯈꯣꯏ ꯔꯦꯁꯦꯞꯁꯟ ꯇꯧꯈꯤꯗꯥꯏꯅꯦ? ꯍꯣꯏ, ꯔꯦꯁꯦꯞꯁꯟ ꯇꯧꯗꯅ ꯁꯛꯈꯪꯕꯤꯔꯤꯗꯨꯕꯨꯗꯤ ꯌꯥꯝꯅ ꯐꯩ꯫ ꯁꯛꯈꯪꯕꯤꯔꯤꯗꯨ ꯐꯩ, ꯁꯔꯀꯥꯔꯒꯤꯁꯨ ꯇꯧꯐꯝ ꯊꯣꯛꯄꯅꯤ, ꯁꯔꯀꯥꯔꯒꯤꯁꯨ ꯔꯤꯁꯣꯔꯁ ꯂꯩꯖꯗꯕꯅꯤꯅ ꯄꯩꯁꯥ ꯂꯩꯇꯕ, ꯂꯩꯕ ꯂꯩꯇꯕ ꯃꯤꯀꯨꯞ ꯈꯔꯗꯪ, ꯄꯨꯡꯖꯥ ꯈꯔꯗꯪ ꯁꯛꯈꯪꯕꯤꯔꯒ ꯍꯨꯟꯗꯣꯛꯄꯗꯤ ꯑꯗꯨꯅꯦ ꯑꯩꯁꯦ ꯍꯥꯏꯗꯣ꯫ ꯑꯗꯣ ꯑꯩ ꯉꯁꯥꯏ ꯍꯥꯏꯖꯈꯤꯗꯣ, ꯒꯣꯜ ꯐꯪꯉꯛꯄ, ꯁꯤꯜꯚꯔ ꯐꯪꯉꯛꯄ, ꯕ꯭ꯔꯣꯟꯖ ꯐꯪꯉꯛꯄꯒꯤ ꯅꯨꯡꯉꯥꯏꯔꯒ ꯂꯩ ꯄꯔꯦꯡ ꯍꯨꯛꯆꯟꯕꯤꯔꯒ ꯉꯁꯥꯏ ꯀ꯭ꯂꯦꯄꯤꯡ ꯐꯪꯅꯕ ꯋꯥ ꯈꯔ ꯉꯥꯡꯕꯤꯔꯝꯕꯗꯣ, ꯑꯗꯨꯒꯤ ꯃꯍꯨꯠꯇ ꯑꯩꯅ ꯄ꯭ꯔꯣꯇꯦꯛꯁꯟ ꯄꯤꯕꯤꯌꯣꯕ꯫ ꯑꯣꯀꯦ꯫ ꯁꯥꯟꯅꯔꯣꯏꯁꯤꯡꯁꯦ ꯄ꯭ꯔꯣꯇꯦꯛꯁꯟ ꯄꯤꯕꯤꯌꯣ꯫ ꯑꯩ ꯑꯣꯖꯥ ꯑꯩ ꯈꯤꯇꯪ ꯑꯩ ꯃꯊꯪ ꯂꯥꯎꯗꯧꯅꯦ꯫ ꯑꯣꯖꯥ ꯗꯥꯏꯔꯦꯛ ꯂꯥꯛꯆꯗ꯭ꯔꯤꯉꯩꯗ ꯑꯩ ꯌꯥꯃꯨꯡ ꯅꯤꯃꯥꯏ ꯈꯨꯠ ꯊꯥꯡꯒꯠꯄꯤꯔꯦ, ꯀꯔꯤ ꯁꯄ꯭ꯂꯤꯃꯦꯟ ꯇꯧꯕꯤꯕꯅꯣ ꯌꯥꯃꯨꯡ? ꯁꯤꯒꯤ ꯃꯇꯥꯡꯗ ꯑꯩꯈꯣꯏꯒꯤꯗ ꯄꯣꯂꯤꯁꯤ ꯂꯩꯇꯕꯅꯦꯕ꯫ ꯊꯕꯛ ꯆꯪꯈ꯭ꯔꯦ, ꯑꯩꯈꯣꯏꯒꯤ 5% ꯔꯤꯖꯔꯕꯦꯁꯟ ꯂꯩꯔꯦ꯫ ꯑꯗ ꯃꯃꯥꯡꯒꯤ 2013ꯒꯤ ꯄꯨꯂꯤꯁꯀꯤ ꯂꯧꯕ ꯀꯥꯟꯁꯤꯗ ꯚꯦꯀꯦꯟꯁꯤ ꯈꯔ ꯂꯩꯔꯦ꯫ ꯚꯦꯀꯦꯟꯁꯤ ꯁꯨꯅ ꯁ꯭ꯄꯣꯔꯠꯁꯀꯤ ꯄꯔꯁꯟꯁꯦ ꯍꯥꯞꯇꯦꯕ, ꯑꯥꯎꯠꯁ꯭ꯇꯦꯟꯗꯤꯡ ꯁ꯭ꯄꯣꯔꯠꯁ ꯄꯔꯁꯟꯁꯦ꯫ ꯃꯤ ꯂꯩꯇ꯭ꯔꯕ꯭ꯔꯥ ꯍꯥꯏꯕꯗꯤ ꯅꯠꯇꯦꯕ꯫ ꯃꯤ ꯂꯩꯌꯦꯕ꯫ ꯄꯦꯅꯦꯜꯗꯗꯤ ꯁ꯭ꯄꯣꯔꯠꯁ ꯄꯔꯁꯟ ꯍꯥꯞꯄꯦꯕ꯫ ꯁꯤꯒꯨꯝꯕ ꯑꯗꯒꯤ ꯆꯪꯈ꯭ꯔꯦꯀꯣ꯫ ꯆꯪꯈ꯭ꯔꯀꯥꯟꯗ ꯁꯔꯇꯟ ꯗꯤꯁꯤꯄ꯭ꯂꯤꯟꯗ ꯑꯩꯈꯣꯏꯒꯤ ꯄꯨꯂꯤꯁ ꯒꯦꯝꯁꯇ ꯂꯩꯕ ꯗꯤꯁꯤꯄ꯭ꯂꯤꯟꯗꯗꯤ ꯃꯣꯏ ꯁꯦꯟꯇ꯭ꯔꯦꯜꯂꯤ ꯇꯧꯋꯦꯕ꯫ ꯑꯗ ꯄꯨꯂꯤꯁ ꯒꯦꯝꯁꯇ ꯂꯩꯇꯕ ꯗꯤꯁꯤꯄ꯭ꯂꯤꯟꯗꯗꯤ ꯃꯣꯏ ꯌꯥꯎꯕ ꯐꯪꯗ꯭ꯔꯦ꯫ ꯃꯣꯏꯁꯦ ꯑꯗꯨꯝ ꯌꯨꯇꯤꯂꯥꯏꯁ ꯇꯧꯔꯦ ꯃꯣꯏꯒꯤ ꯁꯔꯚꯤꯁꯇ꯫ ꯑꯗꯨꯅ ꯑꯩꯈꯣꯏꯒꯤꯗ ꯄꯣꯂꯤꯁꯤꯁꯤ ꯂꯩꯇꯕ꯫ ꯑꯗ ꯑꯩꯗꯤ ꯃꯌꯥꯝꯒꯁꯨ ꯃꯣꯠ ꯈꯔ ꯈꯦꯠꯅꯩꯀꯣ꯫ ꯊꯕꯛꯁꯦ ꯊꯕꯛꯁꯤ ꯃꯅꯤꯄꯨꯔꯅ ꯑꯩꯈꯣꯏꯒꯤ ꯁ꯭ꯄꯣꯔꯠꯁ ꯄꯔꯁꯟꯁꯤꯡꯁꯤꯗ ꯂꯣꯏꯅꯃꯛ ꯊꯕꯛ ꯄꯤꯕ ꯉꯝꯃꯣꯏꯕ꯫ It's impossible. ꯑꯩꯈꯣꯏ ꯑꯇꯩ ꯁꯦꯟꯇ꯭ꯔꯦꯜ ꯄꯨꯂꯤꯁ ꯐꯣꯔꯁꯇ ꯃꯌꯥꯝ ꯆꯪꯉꯤꯑꯕ꯫ ꯑꯗ ꯃꯣꯏꯗꯤ ꯁ꯭ꯄꯣꯔꯠꯁꯀꯤ ꯗꯦꯐꯤꯅꯤꯠ ꯑꯦꯖꯦꯟꯗꯥ ꯑꯃ ꯂꯩꯔꯒ ꯃꯣꯏꯗꯤ ꯁ꯭ꯄꯣꯔꯠꯁꯀꯤ ꯇꯧꯋꯦꯕ꯫ ꯔꯦꯜꯋꯦꯗ ꯅꯨꯄꯤꯒꯤ ꯕꯣꯟꯒꯤ ꯍꯧꯖꯤꯛ ꯏꯟ ꯕꯤꯒ ꯋꯦ ꯇꯧꯔꯤ꯫ ꯁꯨꯃꯥꯏꯅ ꯇꯧꯗꯅ ꯃꯣꯏꯒꯤꯗ ꯁꯞꯄꯣꯔꯠ ꯇꯧꯏ꯫ ꯑꯩꯈꯣꯏꯒꯤ ꯃꯥ ꯗꯤꯜꯂꯤꯗ ꯊꯕꯛ ꯇꯧꯔꯦ, ꯁꯦꯟꯇ꯭ꯔꯦꯜ ꯄꯨꯂꯤꯁ ꯑꯣꯔꯒꯅꯥꯏꯖꯦꯁꯟꯗ ꯇꯧꯔꯦ, ꯗꯤꯜꯂꯤ ꯄꯨꯂꯤꯁꯇ ꯇꯧꯔꯦ, ꯇꯧꯔꯒ ꯔꯤꯄ꯭ꯔꯖꯦꯟꯇ ꯃꯅꯤꯄꯨꯔ ꯇꯧꯔꯒꯗꯤ ꯀꯩꯁꯨ ꯀꯥꯏꯗꯦꯕ꯫ ꯑꯗꯨꯒ ꯑꯩꯈꯣꯏꯅ ꯇꯣꯂꯣꯞ ꯄꯤꯕ ꯃꯇꯝꯁꯤꯗ ꯀꯝꯄꯤꯠ ꯇꯧꯕ ꯉꯝꯃꯣꯏꯕ꯫ ꯀꯩꯅꯣꯗ ꯑꯩꯈꯣꯏꯒꯤ ꯄꯦꯒꯤ ꯄꯦꯀꯦꯖꯁꯤꯒ ꯁꯦꯟꯇꯔꯗ ꯂꯩꯔꯤꯕ ꯄꯦ ꯄꯦꯀꯦꯖꯒ ꯁꯕ ꯏꯟꯁꯄꯦꯛꯇꯔ, ꯁꯦꯟꯇꯔꯒꯤ ꯁꯕ ꯏꯟꯁꯄꯦꯛꯇꯔꯒ ꯒꯜꯐ ꯑꯣꯐ ꯗꯤꯐ꯭ꯔꯦꯟꯁ ꯂꯩꯌꯦꯕ꯫ ꯑꯗꯒꯤ ꯑꯃꯅ ꯑꯩꯈꯣꯏꯒꯤꯅ ꯇ꯭ꯔꯤꯄꯨꯔꯥꯅ ꯄꯩꯁꯥ ꯑꯁꯨꯛ ꯌꯥꯝꯅ ꯄꯤ, ꯑꯁꯥꯝꯅ ꯑꯁꯨꯛ ꯌꯥꯝ ꯄꯤꯗꯦ, ꯃꯣꯏꯗꯤ ꯌꯥꯎꯃꯟꯗꯗꯅ ꯑꯃꯨꯛꯈꯛ ꯌꯥꯎꯔꯛꯄꯗꯨꯗꯩꯗ ꯑꯔꯩꯕꯈꯩ ꯀꯣꯊꯣꯛꯑ ꯄꯤꯕꯅꯦꯕ꯫ ꯑꯩꯈꯣꯏꯒꯤꯗꯤ ꯆꯍꯤ ꯌꯥꯝ ꯂꯩꯕꯅꯤꯅ꯫ ꯑꯦꯕ꯭ꯔꯤ ꯏꯚꯦꯟꯇ ꯑꯩꯈꯣꯏꯒꯤꯗꯤ ꯒꯣꯜ ꯃꯦꯗꯜ ꯌꯥꯝꯒꯦ ꯌꯥꯝꯃꯨ, ꯕ꯭ꯔꯣꯟꯖ ꯑꯣꯏꯔꯁꯨ ꯑꯩꯈꯣꯏꯗꯤ ꯑꯦꯕ꯭ꯔꯤ ꯏꯚꯦꯟꯠꯁꯤꯗꯩꯁꯤꯗ for the last about 2 decades ꯑꯩꯈꯣꯏꯗꯤ ꯑꯗꯨꯝ ꯃꯦꯗꯜꯁꯦ ꯈꯔ ꯈꯔ ꯑꯗꯨꯝ ꯌꯥꯟꯗꯅ ꯂꯥꯛꯈ꯭ꯔꯕꯅꯦꯕ꯫ ꯑꯗꯨꯅ ꯑꯩꯈꯣꯏꯒꯤꯁꯤꯅ ꯌꯥꯝꯕꯒꯤ ꯃꯊꯥ ꯁꯥꯕꯅꯦꯕ꯫ ꯑꯗꯨꯒ ꯑꯩꯈꯣꯏꯒꯤ ꯏꯟꯁꯦꯟꯇꯤꯞꯁꯦ, ꯏꯟꯁꯦꯟꯇꯤꯞꯁꯤꯅ, ꯃꯁꯤ ꯌꯥꯝ ꯌꯥꯝ ꯀꯦꯌꯔꯐꯨꯜ ꯑꯣꯏꯒꯗꯕꯅꯤ꯫ ꯏꯟꯁꯦꯟꯇꯤꯞ ꯄꯤꯔꯒ ꯑꯉꯥꯡ ꯃꯥꯡꯕ ꯂꯩꯇꯕ ꯅꯠꯇꯦ꯫ ꯉꯥꯎꯁꯟꯅꯈꯤꯕ ꯑꯗꯨꯝ ꯃꯌꯥꯝ ꯑꯃ ꯂꯩ꯫ ꯄꯩꯁꯥꯁꯤ ꯀꯩꯅꯣ ꯄꯥꯏꯔꯝꯗꯕ ꯃꯤ ꯑꯃꯅ ꯁꯗꯟꯂꯤ ꯄꯩꯁꯥ ꯄꯥꯏꯔ ꯀꯥꯟꯁꯤꯗ ꯃꯥ ꯃꯦꯅꯦꯖ ꯇꯧꯕ ꯉꯝꯗꯗꯅ ꯃꯊꯣꯡ ꯍꯨꯛꯇꯅ ꯑꯗꯨꯝ ꯉꯥꯎꯁꯟꯅꯈꯤꯕ ꯑꯗꯨꯝ ꯂꯩꯌꯦꯕ꯫ ꯑꯗꯨꯅ ꯃꯤꯒꯤ ꯃꯄꯥꯟꯒꯤ ꯂꯝꯗ ꯇꯧꯔꯤꯗꯤ ꯃꯥꯒꯤ ꯃꯦꯅꯦꯖꯔꯁꯤꯅ ꯃꯦꯅꯦꯖ ꯇꯧꯕꯤꯕꯅꯦ ꯄꯩꯁꯥꯁꯦ, ꯃꯉꯣꯟꯗ ꯄꯩꯁꯥꯒꯤ ꯃꯊꯥ ꯁꯥꯍꯟꯗꯕꯅꯦ꯫ ꯑꯗ ꯑꯩꯅ ꯉꯁꯥꯏ ꯍꯥꯏꯖꯔꯤꯗꯣ, ꯄ꯭ꯔꯣꯐꯦꯁꯅꯦꯂꯤꯖꯝꯁꯤ ꯂꯥꯛꯑꯀꯥꯟꯗꯗꯤ ꯑꯦꯕ꯭ꯔꯤꯊꯤꯡꯁꯤ ꯁ꯭ꯄꯣꯔꯠꯁꯃꯦꯟꯗꯨ ꯉꯥꯛꯇꯅ ꯌꯥꯗꯦ꯫ ꯊꯣꯛ ꯊꯣꯛ ꯇꯥꯔꯛꯀꯅꯦꯕ꯫ ꯃꯗꯨ ꯍꯦꯛ ꯂꯩꯇ꯭ꯔꯤꯈꯩꯗꯤ ꯑꯩꯈꯣꯏꯅ ꯀꯔꯣꯔ 5 ꯄꯤꯔꯁꯨꯅꯦ, ꯃꯥ ꯃꯊꯪ ꯆꯍꯤꯗ ꯁꯥꯟꯅꯔꯣꯏ, ꯃꯥ ꯑꯩꯈꯣꯏꯒꯤ ꯕꯤꯖꯤꯅꯦꯁ ꯇꯧꯈꯤꯕ꯭ꯔꯥ? ꯀꯩꯅꯣꯝ ꯁꯥꯔꯚꯤꯁ ꯇꯧꯈꯤꯕ꯭ꯔꯥ? ꯑꯣꯟꯅ ꯇꯩꯅ ꯆꯠꯈꯤꯕꯁꯨ ꯌꯥꯏ ꯍꯥꯏꯕꯒꯤ ꯋꯥꯐꯝꯗꯨꯅꯤ꯫ ꯑꯗꯒꯤ ꯑꯩꯈꯣꯏꯒꯤꯗ ꯍꯧꯖꯤꯛ ꯌꯥꯝꯅ ꯅꯨꯡꯉꯥꯏꯇꯕ ꯑꯃꯅ, ꯁ꯭ꯄꯣꯔꯠꯁꯀꯤ ꯀꯣꯇꯥꯗ ꯁ꯭ꯄꯣꯔꯠꯁꯀꯤ ꯁꯥꯔꯇꯤꯐꯤꯀꯦꯠ ꯍꯨꯔꯥꯜꯂꯒ ꯆꯪꯕ ꯃꯤꯁꯦ, ꯃꯁꯤ ꯑꯩꯗꯤ, ꯑꯩꯅ ꯑꯉꯥꯡ ꯑꯣꯏꯔꯤꯉꯩꯁꯨ ꯕꯣꯜ ꯁꯥꯟꯅꯔꯛꯄꯅꯤꯅ ꯑꯩꯗꯤ ꯌꯥꯝ ꯁꯥꯎꯅꯤꯡꯉꯦꯕ꯫ ꯀꯩꯅꯣꯗ, ꯇꯤꯝ ꯑꯃꯗ, ꯀ꯭ꯂꯕ, ꯑꯔꯤꯡꯕ ꯀ꯭ꯂꯕ ꯑꯃꯗ ꯔꯤꯄ꯭ꯔꯖꯦꯟ ꯇꯧꯅꯕ ꯍꯣꯠꯅꯕ ꯀꯥꯟꯗ 6 ꯌꯔꯁ ꯆꯪꯉꯒ ꯂꯥꯛꯏꯅꯦꯕ꯫ ꯃꯗꯩ ꯑꯅꯗꯔ 4 ꯌꯔꯁꯃꯨꯛ ꯇꯧꯔꯀꯥꯟꯗ ꯁ꯭ꯇꯦꯠ ꯔꯤꯄ꯭ꯔꯖꯦꯟ ꯇꯧꯔꯤꯅꯦꯕ꯫ ꯃꯗꯨꯒꯤ ꯁꯥꯔꯇꯤꯐꯤꯀꯦꯠ ꯍꯨꯔꯥꯜꯂꯒ ꯁꯕ ꯏꯟꯁꯄꯦꯛꯇꯔ ꯑꯣꯏꯕ ꯆꯪꯕ, ꯑꯗꯒꯤꯗꯤ ꯁꯥꯔꯇꯤꯐꯤꯀꯦꯠ ꯑꯃ ꯍꯨꯔꯥꯜꯂ ꯃꯍꯥꯔꯥꯁꯇ꯭ꯔꯗꯒꯤ ꯁꯥꯔꯇꯤꯐꯤꯀꯦꯠ ꯑꯃ ꯄꯨꯔꯛꯑꯒ ꯃꯅꯤꯄꯨꯔꯗ ꯇꯧꯕ꯫ ꯁꯤꯗꯤ ꯍꯥꯏꯁꯤ ꯅꯦꯛꯁꯁꯅꯦꯕ꯫ ꯂꯧꯔꯤꯕ ꯃꯤꯗꯨꯅ ꯃꯁꯤ ꯆꯨꯝꯗꯦ, ꯃꯥꯅ ꯈꯪꯗꯤ ꯈꯪꯗꯣꯔꯤꯅꯤ꯫ ꯑꯩ ꯂꯝꯖꯦꯟ 100 ꯃꯤꯇꯔ ꯆꯦꯜꯂꯛꯑꯦ, ꯑꯗꯣ ꯃꯥ ꯐꯨꯠ 50 ꯈꯛꯇ ꯆꯦꯜꯂꯝꯕꯗ ꯆꯦꯜꯂꯛꯏ ꯆꯦꯜꯂꯛꯇꯦ ꯐꯤꯕꯝꯗꯨꯗꯤ ꯈꯪꯄꯣꯠꯅꯦꯕ꯫ ꯏꯅꯣꯏ ꯇꯤꯛ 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 ꯅꯣꯏꯔꯀꯥꯟꯗ ꯃꯥ ꯑꯩ ꯂꯝꯖꯦꯟ ꯆꯦꯜꯂꯛꯄꯅꯤ, ꯑꯩ ꯍꯦꯟꯕꯣꯜ ꯁꯥꯟꯅꯕꯅꯤ, ꯀꯗꯥꯏ ꯌꯥꯒꯗꯒꯦꯕ? ꯑꯗꯨꯅ ꯄꯨꯛꯆꯦꯜ ꯁꯦꯡꯗꯕꯁꯦ ꯁꯤꯅꯦꯕ ꯈ꯭ꯋꯥꯏꯗꯒꯤ ꯑꯩꯈꯣꯏꯒꯤꯗ ꯃꯅꯤꯄꯨꯔꯒꯤ ꯁꯣꯁꯥꯏꯇꯤꯗ ꯑꯩꯈꯣꯏ ꯂꯣꯏꯅ ꯆꯤꯡꯊꯔꯤꯗꯤ ꯑꯩꯈꯣꯏ ꯄꯨꯛꯆꯦꯜ ꯁꯦꯡꯗꯕꯁꯤꯅꯦꯕ꯫ ꯄꯨꯛꯆꯦꯜ ꯁꯦꯡꯗꯕꯁꯤꯅ ꯃꯔꯝ ꯑꯣꯏꯔꯀꯥꯟꯗ ꯁꯥꯟꯅꯔꯣꯏ ꯏꯁꯦꯡ ꯁꯦꯡꯕꯗꯨꯃ ꯊꯕꯛ ꯃꯥꯒꯤ ꯆꯪꯕꯒꯤ ꯀꯩꯅꯣꯗꯨ, ꯃꯥꯒꯤ ꯀꯩ ꯍꯥꯏꯇꯥꯔꯦ, ꯐꯪꯐꯝ ꯊꯣꯛꯄ ꯆꯥꯛꯊꯨꯡꯗꯨ ꯃꯠꯈ꯭ꯔꯦ꯫ ꯑꯗꯨꯒ ꯇꯁꯦꯡ ꯇꯁꯦꯡꯅ ꯈꯪꯗꯕꯗꯤ ꯅꯠꯇꯦ, ꯌꯥꯝꯕꯨꯡ ꯍꯥꯏꯗꯤ ꯌꯥꯝ ꯆꯨꯝꯃꯦ꯫ ꯑꯃꯔꯣꯝꯗ ꯁꯥꯔꯇꯤꯐꯤꯀꯦꯠ ꯄꯥꯏꯔꯦ, ꯃꯁꯥꯒꯗꯤ ꯆꯥꯟꯅꯗ꯭ꯔꯕ ꯌꯦꯡꯕꯗꯤ ꯑꯗꯨꯝ ꯈꯪꯉꯝꯅꯦꯕ꯫ ꯈꯪꯄꯣꯠꯅꯦꯕ꯫ ꯁꯥꯔꯇꯤꯐꯤꯀꯦꯠ ꯑꯃ ꯄꯨꯊꯣꯔꯛꯑꯕꯅꯤꯅ ꯑꯗꯨꯝ ꯃꯤꯠ ꯎꯏꯁꯤꯜꯂꯒ ꯑꯗꯨꯝ ꯂꯧꯁꯤꯟꯈꯤꯕꯒꯤ ꯋꯥꯅꯦꯕ꯫ ꯑꯩꯅ ꯏꯟꯇꯔꯚ꯭ꯌꯨ ꯇꯧꯕ ꯀꯥꯟꯗ ꯕꯣꯟ ꯍꯣꯕꯤ, ꯑꯩ ꯐꯨꯠꯕꯣꯜꯁꯤ ꯍꯣꯕꯤꯅꯤ ꯍꯥꯏꯅ ꯃꯥꯅ ꯍꯥꯏꯌꯦꯕ, ꯑꯩꯈꯣꯏ ꯁꯤꯚꯤꯜ ꯁꯥꯔꯚꯤꯁꯀꯤ ꯏꯟꯇꯔꯚ꯭ꯌꯨ ꯂꯧ ꯀꯥꯟꯁꯤꯗ꯫ ꯑꯩꯅ ꯍꯪꯕꯅꯦꯕ, ꯕꯣꯟꯁꯤ ꯁꯨꯃꯥꯏꯅ ꯑꯩꯈꯣꯏꯅ ꯊ꯭ꯔꯣ ꯏꯟ ꯇꯧꯕ ꯃꯇꯝꯁꯤꯗ ꯑꯣꯟꯁꯤꯜꯂꯒ ꯂꯪꯉꯤꯁꯦ ꯇꯨꯡꯗ ꯇꯧꯔꯒ ꯁꯨꯃꯥꯏꯅ ꯇꯧꯔ ꯂꯪ ꯌꯥꯕ꯭ꯔꯥ ꯍꯥꯏꯅ꯫ ꯃꯥ ꯈꯪꯒꯦ ꯈꯟꯅ ꯌꯥꯐꯝ ꯊꯣꯛꯑꯦ ꯍꯥꯏꯌꯦꯕ꯫ ꯑꯩꯅ ꯅꯪ ꯅꯄꯨꯟꯁꯤ ꯕꯣꯟ ꯁꯥꯟꯅꯔꯛꯇꯕꯅꯤꯅ ꯅꯋꯥ ꯂꯧꯗꯦꯅ ꯍꯥꯏꯕꯅꯦꯕ꯫ ꯁꯤꯒꯨꯝꯕ ꯑꯗꯨꯝ ꯈꯪ ꯄꯣꯠꯅꯦꯕ ꯁꯦ꯫ ꯑꯗꯨꯅ ꯑꯩꯈꯣꯏꯒꯤꯗꯤ ꯄꯨꯛꯆꯦꯜ ꯁꯦꯡꯗꯕ, every stage of our life ꯁꯤꯗꯩꯁꯤꯗ ꯂꯥꯏꯔꯤꯛ ꯇꯝꯕꯗꯒꯤ, ꯀꯔꯤꯗꯒꯤ, ꯃꯤꯡ ꯆꯟꯕꯗꯒꯤ ꯍꯧꯔꯒ ꯊꯕꯛ ꯇꯧꯕ, ꯊꯕꯛ ꯇꯧꯈ꯭ꯔ ꯃꯇꯨꯡ ꯐꯥꯎꯕꯗ ꯑꯩꯈꯣꯏꯁꯦ ꯑꯣꯏꯗꯕꯗ ꯇꯥꯠ ꯇꯧꯔꯒ ꯑꯗꯨꯝ ꯆꯠꯄ꯫ ꯑꯗꯨꯅꯅꯦꯕ ꯑꯩꯈꯣꯏ ꯁꯣꯁꯥꯏꯇꯤꯗ ꯍꯧꯖꯤꯛ ꯀꯥꯡꯈꯣꯡ ꯆꯥꯏꯗꯅ ꯂꯩꯕꯥꯛ ꯁꯥꯟꯇꯤ ꯑꯣꯏꯗ꯭ꯔꯤꯁꯦ꯫ ꯑꯩꯈꯣꯏꯅ ꯁ꯭ꯄꯣꯔꯠꯁ ꯉꯥꯛꯇꯅ ꯑꯥꯏꯁꯣꯂꯦꯁꯟ ꯈꯟꯕ ꯌꯥꯔꯣꯏꯕ꯫ ꯃꯅꯤꯄꯨꯔꯁꯦ ꯑꯃꯔꯣꯝꯗꯗꯤ ꯌꯥꯝ ꯉꯛꯄ ꯂꯩꯕꯥꯛꯅꯦꯕ꯫ ꯄ꯭ꯔꯤꯊꯤꯕꯤꯗ ꯀꯣꯟꯐ꯭ꯂꯤꯛ ꯁꯤꯆꯨꯋꯦꯁꯟ ꯂꯩꯀꯥꯟꯗ ꯁ꯭ꯄꯣꯔꯠꯁꯦ ꯂꯣꯏ ꯍꯟꯊꯕꯅꯤ꯫ ꯄꯟꯖꯥꯕ, ꯑꯩꯈꯣꯏ ꯏꯟꯗꯤꯌꯥꯒꯤ ꯇꯣꯞ ꯑꯩꯈꯣꯏ ꯁ꯭ꯄꯣꯔꯇꯤꯡ ꯁ꯭ꯇꯦꯠ ꯑꯣꯏꯔꯝꯃꯤꯕꯅꯤ, ꯍꯟꯊꯈ꯭ꯔꯤꯕꯅꯤ, ꯃꯈꯥ ꯂꯩꯔꯤꯕꯅꯤ꯫ ꯌꯨꯒꯣꯁ꯭ꯂꯥꯚꯤꯌꯥ ꯃꯇꯝ ꯑꯃꯗ ꯑꯣꯂꯦꯝꯄꯤꯛꯇ ꯒꯣꯜ ꯌꯥꯝ ꯐꯪꯗꯅ ꯁꯔꯇꯟ ꯗꯤꯁꯤꯄ꯭ꯂꯤꯟꯗ ꯃꯣꯏꯅ ꯗꯣꯃꯤꯅꯦꯠ ꯇꯧꯔꯝꯃꯤꯕꯅꯤ꯫ ꯂꯥꯟ ꯏꯔꯥꯡ ꯇꯧꯔꯀꯥꯟꯗ ꯄꯨꯛꯆꯥꯏ꯫ ꯑꯗꯒꯤ ꯂꯥꯛꯑꯀꯥꯟꯗ ꯍꯧꯖꯤꯛ ꯁꯔꯕꯤꯌꯥ, ꯀ꯭ꯔꯣꯑꯦꯁꯤꯌꯥꯒꯁꯤ ꯌꯨꯒꯣꯁ꯭ꯂꯥꯚꯤꯌꯥꯒꯤ ꯃꯆꯦꯠꯅꯦꯕ꯫ ꯃꯅꯤꯄꯨꯔꯗꯤ ꯀꯣꯟꯐ꯭ꯂꯤꯛ ꯁꯤꯆꯨꯋꯦꯁꯟ ꯑꯩꯈꯣꯏ 2-3 ꯗꯦꯀꯦꯠꯁ ꯂꯩꯕ ꯀꯥꯟꯁꯤꯗ ꯑꯩꯈꯣꯏꯗꯤ ꯁ꯭ꯄꯣꯔꯠꯁꯇ ꯍꯟꯊꯗꯅ ꯍꯦꯟꯒꯠꯂꯤꯕꯅꯦꯕ꯫ ꯑꯁꯤ ꯑꯩꯗꯤ, ꯃꯁꯤꯒꯤꯗ ꯑꯩ ꯑꯗꯨꯝ ꯔꯤꯁꯔꯁ ꯇꯧꯖꯕꯅꯤ꯫ ꯔꯤꯖꯟ ꯂꯩꯀꯣ꯫ ꯑꯗꯨ ꯌꯥꯝꯅ ꯌꯨꯅꯤꯛ ꯑꯣꯏꯕ ꯄꯣꯠꯅꯦꯕ꯫ ꯑꯩꯅ ꯗꯤꯜꯂꯤꯗ ꯁꯤ ꯑꯩꯈꯣꯏ ꯄ꯭ꯔꯖꯦꯟ ꯇꯧꯔꯨꯔꯤꯕꯅꯦꯕ꯫ ꯀꯩꯗꯧꯕꯒꯤꯅꯣ ꯑꯩꯈꯣꯏꯒꯤꯁꯦ ꯄꯟꯖꯥꯕꯇ ꯍꯟꯊꯈ꯭ꯔꯀꯥꯟꯗ, ꯑꯗꯒꯤ ꯇꯥꯃꯤꯜ ꯅꯥꯗꯨꯗ ꯍꯟꯊꯈ꯭ꯔꯀꯥꯟꯗ ꯀꯩꯗꯧꯕꯩ ꯃꯅꯤꯄꯨꯔꯗꯗꯤ ꯍꯦꯟꯒꯠꯂꯛꯏꯅꯣ? ꯌꯥꯝ ꯑꯗꯨꯝꯇꯪ ꯐꯥꯔ ꯊꯝꯕ ꯑꯃ ꯇꯥꯏ꯫ ꯑꯩ ꯑꯔꯣꯏꯕ ꯔꯥꯎꯟꯗ ꯃꯗꯨ ꯏꯟꯇꯔꯦꯁꯇꯤꯡ ꯑꯣꯏꯅ ꯑꯗꯨꯝ ꯈꯥꯛꯑ ꯊꯝꯕ꯫ ꯑꯣꯖꯥ, ꯑꯩ ꯂꯥꯛꯆꯅꯤꯡꯕꯁꯦ ꯃꯔꯨꯑꯣꯏꯅ ꯍꯧꯖꯤꯛꯁꯦ ꯁ꯭ꯄꯣꯔꯠꯁꯀꯤ ꯄꯣꯂꯤꯁꯤꯗꯨꯝꯗꯤ ꯅꯣꯠ ꯑꯦꯠ ꯑꯣꯜ ꯂꯩꯇꯕꯒ ꯑꯗꯨꯝ ꯆꯞ ꯃꯥꯟꯅꯔꯤ ꯍꯥꯏꯕꯒꯤ ꯋꯥꯐꯝꯗꯨꯅꯤ꯫ ꯁ꯭ꯄꯣꯔꯠꯁꯀꯤ ꯀꯔꯤꯒꯤ ꯐꯤꯕꯝꯁꯦ, ꯂꯦꯚꯦꯜꯁꯦ ꯍꯟꯗꯤ ꯍꯟꯊꯗ꯭ꯔꯤ ꯍꯥꯏꯕꯒꯤ ꯉꯁꯥꯏ ꯑꯗꯨꯝ ꯃꯃꯥꯡꯗ ꯊꯝꯕꯤꯈ꯭ꯔꯦ꯫ ꯑꯗꯨ ꯀꯔꯤꯒꯨꯝꯕ ꯀꯥꯟꯗ ꯐꯦꯁꯤꯂꯤꯇꯤꯁ, ꯑꯗꯒꯤ ꯃꯥꯒꯤ ꯇꯦꯂꯦꯟꯠ ꯂꯩꯖꯕ, ꯍꯥꯔꯗ ꯋꯥꯔꯛ ꯂꯩꯖꯕ, ꯑꯗꯨꯒ ꯃꯌꯥꯝꯁꯤꯒꯤ ꯃꯔꯛꯇ ꯁꯤꯟꯁꯤꯔꯤꯇꯤ ꯑꯃꯁꯨ ꯆꯪꯗꯧꯔꯤꯕ ꯅꯠꯇ꯭ꯔꯗꯤ ꯃꯌꯥꯝ ꯃꯥꯟꯅꯁꯜꯂꯒ ꯁꯥꯔꯇꯤꯐꯤꯀꯦꯠ ꯑꯃ ꯄꯨꯊꯣꯔꯒ ꯁ꯭ꯄꯣꯔꯠꯁꯀꯤ ꯇꯁꯦꯡꯅ ꯁꯥꯟꯅꯔꯣꯏꯅ ꯐꯪꯗꯧꯕ ꯆꯥꯛꯊꯨꯡꯗꯨ ꯅꯠꯇꯕ ꯑꯃ ꯂꯧꯈ꯭ꯔꯒꯗꯤ ꯑꯗꯨꯋꯥꯏꯗꯁꯨ ꯌꯥꯝꯅ ꯅꯨꯡꯉꯥꯏꯔꯣꯏꯗꯕ, ꯑꯗꯨꯒ ꯄꯨꯛꯅꯤꯡꯗꯁꯨ ꯌꯥꯝ ꯍꯟꯊꯒꯗꯕ ꯐꯤꯕꯝꯗꯨꯅꯤ꯫ ꯁ꯭ꯄꯣꯔꯠꯁꯀꯤ ꯄꯣꯂꯤꯁꯤ ꯇꯁꯦꯡꯅ ꯂꯩꯔꯒꯗꯤ ꯉꯁꯥꯏ ꯑꯣꯖꯥꯅ ꯊꯝꯕꯤꯕ ꯁ꯭ꯄꯣꯔꯠꯁꯁꯦ ꯃꯥ ꯉꯁꯥꯏꯒꯤ ꯄꯔꯐꯣꯔꯃꯦꯟꯁ ꯐꯖꯅ ꯃꯦꯗꯜ ꯂꯧꯔꯛꯇꯅ ꯊꯕꯛꯇꯗꯤ ꯆꯪꯈ꯭ꯔꯕ, ꯑꯗꯣ ꯊꯕꯛꯇ ꯆꯪꯈ꯭ꯔ ꯃꯇꯨꯡꯗ ꯄꯔꯐꯣꯔꯃꯦꯟꯁ ꯀꯔꯤꯒꯤ ꯍꯟꯊꯕꯒꯤ ꯀꯔꯤꯒꯤ ꯃꯇꯥꯡꯁꯤꯡ ꯀꯔꯤꯁꯤꯡ ꯐꯖꯅ ꯃꯈꯥ ꯇꯥꯅ ꯑꯗꯨꯝ ꯑꯦꯁ ꯑꯦ ꯁ꯭ꯄꯣꯔꯠꯁ ꯑꯦꯛꯇꯤꯚꯤꯇꯤ, ꯁ꯭ꯄꯣꯔꯠꯁꯃꯦꯟ ꯑꯣꯏꯅ ꯑꯗꯨꯝ ꯃꯥꯒꯤ ꯂꯥꯏꯐ ꯁ꯭ꯇꯥꯏꯜꯁꯦ ꯑꯗꯨꯝ ꯍꯤꯡꯅꯅꯕꯒꯤ ꯃꯔꯝꯁꯦ ꯄꯣꯂꯤꯁꯤ ꯄꯨꯁꯜꯂꯛꯑꯒꯗꯤ ꯁꯦꯝꯕ ꯌꯥꯗꯣꯔꯤꯕ꯭ꯔꯥ? ꯄꯣꯂꯤꯁꯤ, ꯍꯣꯏ, ꯑꯗꯨꯗꯤ ꯁꯦꯝꯕ ꯌꯥꯅꯤ꯫ ꯉꯁꯥꯏ ꯀꯩꯅꯣꯅ ꯑꯩꯈꯣꯏꯒꯤ ꯅꯠꯇ꯭ꯔꯒꯅ ꯃꯁꯥ, ꯅꯠꯇ꯭ꯔꯒꯅ ꯑꯣꯖꯥ ꯃꯁꯥꯗꯨꯅꯁꯨ, ꯏꯟꯗꯤꯕꯤꯖꯨꯋꯦꯜ ꯃꯁꯥꯗꯨꯅꯁꯨ ꯁ꯭ꯄꯣꯔꯠꯁꯃꯦꯟꯗꯤ ꯑꯣꯏꯔꯝꯕ, ꯊꯕꯛ ꯐꯪꯈ꯭ꯔꯀꯥꯟꯗ ꯀꯩꯗꯧꯗꯣꯏꯅꯣ, ꯊꯕꯛ ꯐꯪꯉꯃꯤꯅ ꯍꯧꯖꯤꯛꯇꯤ ꯇꯣꯂꯣꯞꯁꯨ ꯐꯅ ꯆꯥꯎꯅ ꯆꯥꯔꯦ, ꯁꯥꯟꯅꯗ꯭ꯔꯁꯨ ꯁꯨꯝ ꯌꯥꯔꯦꯅ ꯈꯜꯂꯛꯄ ꯖꯥꯠꯂꯥ? ꯃꯁꯥꯒꯤꯁꯨ ꯈꯤꯇꯪ ꯑꯁꯣꯏꯕ ꯂꯩꯕ ꯖꯥꯠꯂꯥ? ꯑꯁꯣꯏꯕ ꯃꯁꯥꯒꯤꯁꯨ ꯂꯩ꯫ ꯑꯣꯀꯦ꯫ ꯃꯁꯥꯒꯤꯁꯨ ꯂꯩ, ꯑꯗꯒꯤ ꯗꯤꯄꯥꯔꯠꯃꯦꯟꯒꯤꯁꯨ ꯂꯩ꯫ ꯑꯗꯨꯒ ꯌꯥꯝ ꯄꯥꯝꯖꯕꯗꯨꯗꯤ ꯗꯤꯄꯥꯔꯠꯃꯦꯟꯒꯤ ꯃꯤꯅꯁꯨ ꯑꯦꯛꯁꯀ꯭ꯌꯨꯁ ꯇꯧꯋꯤꯗ, ꯑꯣꯐꯤꯁꯥꯔ ꯑꯆꯧꯕꯅꯁꯨ꯫ ꯑꯗꯨꯗ ꯑꯩꯈꯣꯏꯒꯤ ꯃꯅꯤꯄꯨꯔ ꯄꯨꯂꯤꯁ ꯆꯪꯉꯤꯁꯦ, ꯑꯦꯛꯖꯥꯝꯄꯜ, ꯃꯣꯏ ꯍꯣꯀꯤ ꯁꯥꯟꯅꯕ, ꯑꯗꯒꯤ ꯑꯩꯈꯣꯏꯗ ꯑꯦꯊꯂꯦꯇꯤꯛꯁ ꯌꯥꯝ ꯌꯥꯎꯔꯤꯌꯦ꯫ ꯑꯦꯊꯂꯦꯇꯤꯛꯁꯀꯤꯁꯦ ꯃꯣꯏ ꯌꯥꯝ ꯇꯧꯗꯦ꯫ ꯃꯣꯏ ꯑꯃꯐꯥꯎ ꯇꯧꯗꯦ꯫ ꯑꯌꯨꯛꯇ ꯃꯣꯏ ꯇꯧꯐꯝ ꯂꯩꯄꯣꯟꯇꯦ꯫ ꯑꯗꯒꯤ ꯈꯨꯃꯟ ꯂꯝꯄꯥꯛꯇ ꯂꯥꯛꯑꯒꯁꯨ ꯇꯧꯗꯦ꯫ ꯑꯗꯒꯤ ꯍꯌꯦꯡ ꯃꯣꯏꯒꯤ ꯁ꯭ꯄꯣꯔꯠꯁ ꯊꯣꯛꯑꯝꯗꯥꯏꯗꯗꯤ ꯑꯩꯈꯣꯏꯒꯤ ꯑꯦꯅꯨꯋꯦꯜ, ꯀꯩꯅꯣ, ꯆꯍꯤꯒꯤ ꯇꯧꯐꯝ ꯊꯣꯛꯄ ꯑꯦꯊꯂꯦꯇꯤꯛꯁ ꯃꯤꯠ ꯇꯧ ꯀꯥꯟꯗꯗꯤ ꯑꯗꯨꯝ ꯊꯣꯛꯂꯛꯄ꯫ ꯑꯣꯀꯦ꯫ ꯑꯗꯨꯗꯁꯨ, ꯑꯗꯨꯗꯗꯤ ꯄꯥꯔꯐꯣꯔꯃꯦꯟꯁ ꯀꯩꯁꯨ ꯌꯥꯝ ꯐꯖ ꯄꯣꯟꯇꯦ꯫ ꯃꯅꯤꯄꯨꯔꯗꯗꯤ ꯑꯦꯊꯂꯦꯇꯤꯛꯁꯁꯦ, ꯀꯩꯅꯣ, ꯇ꯭ꯔꯦꯅꯤꯡ ꯌꯥꯝ ꯋꯥꯠꯂꯦ꯫ ꯑꯗꯨꯅ ꯊꯕꯛ ꯆꯪꯈ꯭ꯔꯒ ꯍꯧꯖꯤꯛꯀꯤ ꯃꯥꯒꯤ ꯍꯥꯟꯅꯒꯤ ꯊꯕꯛꯁꯤꯗ ꯊꯧꯑꯣꯏꯗꯕ ꯂꯩ꯫ ꯐꯨꯠꯕꯣꯜ ꯁꯥꯟꯅꯕꯒꯨꯝꯕꯗꯤ ꯑꯩꯈꯣꯏꯒꯤ ꯇꯧꯏꯀꯣ, ꯍꯣꯀꯤ ꯁꯥꯟꯅꯕꯁꯨ ꯇꯧꯏ꯫ ꯍꯣꯏ꯫ ꯑꯗꯨꯒ ꯑꯥꯏꯇꯦꯝ ꯑꯌꯥꯝꯕ ꯏꯚꯦꯟ ꯑꯦꯊꯂꯦꯇꯤꯛꯁꯁꯤꯗꯤ ꯊꯋꯥꯏ ꯌꯥꯎꯗꯦ꯫ ꯊꯋꯥꯏ ꯌꯥꯎꯗꯦ ꯍꯧꯖꯤꯛ ꯂꯩꯔꯤꯕ ꯐꯤꯕꯝꯁꯤꯗ꯫ ꯇꯥꯏꯞ ꯁꯣ ꯑꯔꯣꯏꯕ ꯔꯥꯎꯟꯅꯦ ꯑꯩꯅ ꯊꯝꯖꯅꯤꯡꯉꯤꯁꯦ꯫ ꯃꯔꯨꯑꯣꯏꯅ ꯉꯁꯥꯏꯒꯤ ꯐꯤꯕꯝꯁꯦ ꯉꯁꯥꯏ ꯑꯣꯖꯥꯁꯤꯅ ꯊꯝꯕꯤꯈꯤꯕꯗ ꯀꯣꯏꯁꯟꯁꯦ ꯁꯥꯟꯅꯕꯒꯤ ꯀꯩꯅꯣ ꯍꯥꯏꯇꯥꯔꯦ, ꯁꯥꯟꯅꯕꯒꯤ ꯃꯔꯨꯑꯣꯏꯅ ꯕꯦꯛꯑꯞꯀꯤ ꯀꯔꯤꯒꯤ ꯂꯩꯈ꯭ꯔꯦ, ꯑꯗꯨꯒ ꯇꯦꯂꯦꯟꯠ ꯂꯩꯈ꯭ꯔꯦ, ꯍꯥꯔꯗ ꯋꯥꯔꯛꯀꯤ ꯀꯔꯤꯒꯤ ꯐꯤꯕꯝ ꯂꯩꯈ꯭ꯔꯦ, ꯑꯗꯨꯒ ꯃꯔꯨꯑꯣꯏꯅ ꯑꯣꯚꯔꯑꯣꯜꯗ ꯁꯥꯟꯅꯕꯁꯤ ꯐꯥꯎꯕ ꯍꯥꯏꯁꯤꯁꯨ ꯂꯝꯗꯝ ꯂꯝꯗꯝꯗꯨꯒꯤ ꯐꯨꯔꯨꯞꯇꯨꯒꯤ ꯍꯥꯏꯇꯥꯔꯦ, ꯃꯪꯒꯣꯂꯣꯏꯗꯀꯤ ꯂꯩꯖꯔꯤ, ꯉꯁꯥꯏ ꯌꯥꯝꯕꯨꯡ ꯊꯝꯕꯤꯈꯤꯕ ꯗ꯭ꯔꯥꯕꯤꯗꯤꯌꯥꯟꯒꯤ, ꯑꯗꯒꯤ ꯑꯇꯣꯞ ꯑꯇꯣꯞꯄ ꯃꯥꯏ ꯃꯥꯒꯤ ꯂꯩꯔꯤꯕ ꯐꯤꯕꯝ ꯍꯥꯏꯇꯥꯔꯦ, ꯃꯥꯒꯤ ꯀꯩꯅꯣꯗꯨꯅ ꯆꯥꯟꯅꯒꯗꯕ ꯁ꯭ꯄꯣꯔꯠꯁꯀꯤ ꯌꯦꯡꯉꯛꯄ ꯀꯥꯟꯗ ꯃꯅꯤꯄꯨꯔꯁꯦ ꯇꯥꯏꯞꯁꯨ ꯍꯧꯖꯤꯛꯀꯤ ꯑꯗꯨꯃꯥꯏꯅ ꯇꯧꯗꯅ ꯐꯥꯎꯒꯗꯕ ꯂꯝꯕꯤꯗꯨꯗ ꯈꯔꯁꯨ ꯇꯥꯔꯒꯦꯠ ꯇꯧꯕꯒꯤ ꯃꯊꯧ ꯇꯥꯔꯛꯀꯗꯧꯔꯤꯕ꯭ꯔꯥ? ꯄꯥꯝꯃꯦꯅ ꯄꯪꯁꯥꯟ ꯁꯥꯟꯅꯕ ꯅꯠꯇꯕ, ꯑꯗꯨꯒ ꯃꯌꯥꯝ ꯁꯥꯟꯅꯩ ꯄꯪꯁꯥꯟ ꯁꯥꯟꯅꯕ ꯅꯠꯇꯕ, ꯆꯥꯟꯅꯕ ꯐ꯭ꯂꯦꯛꯁꯤꯕꯤꯂꯤꯇꯤ ꯌꯦꯡꯀꯥꯟꯗ ꯕꯦꯗꯃꯤꯟꯇꯟꯒꯨꯝꯕ, ꯇꯦꯕꯜ ꯇꯦꯅꯤꯁꯀꯨꯝꯕ, ꯖꯤꯝꯅꯥꯁꯇꯤꯛꯀꯨꯝꯕ, ꯀꯔꯤꯒꯨꯝꯕ ꯀꯥꯏ ꯍꯥꯏꯔꯤꯕ, ꯁꯨꯃꯥꯏꯅ ꯇꯧꯗꯅ ꯈꯔ ꯁ꯭ꯄꯣꯔꯠꯁ, ꯄꯥꯔꯇꯤꯀꯨꯂꯔ ꯁ꯭ꯄꯣꯔꯠꯁꯇꯨ ꯀꯗꯥꯏ ꯇꯥꯔꯒꯦꯠ ꯇꯧꯗꯣꯏꯅꯣ ꯃꯁꯛ ꯈꯪꯗꯣꯛꯄ ꯃꯊꯧ ꯇꯥꯗꯧꯔꯤꯕ꯭ꯔꯥ? ꯆꯞ ꯃꯥꯟꯅꯩ꯫ ꯅꯪ ꯍꯧꯖꯤꯛ ꯍꯥꯏꯔꯤꯕ, ꯑꯩꯈꯣꯏꯅ ꯄꯥꯝꯃꯦꯗꯅ ꯑꯩ ꯏꯆꯥꯗꯨꯗ ꯗꯥꯛꯇꯔꯗꯨ ꯑꯣꯏ ꯌꯥꯔꯣꯏꯗꯧꯗꯨꯗ ꯗꯥꯛꯇꯔ ꯇꯝꯍꯜꯂꯒ ꯀꯩꯗꯧꯗꯣꯏꯅꯣ? ꯆꯞ ꯃꯥꯟꯅꯗ꯭ꯔꯣ? ꯑꯗ ꯉꯁꯥꯏꯒꯤ ꯄꯣꯠꯇꯣ ꯅꯪ ꯃꯥꯅ ꯄꯥꯝꯃꯤꯁꯦ ꯀꯔꯝꯕ ꯗꯤꯁꯤꯄ꯭ꯂꯤꯟꯅꯣ? ꯇꯦꯕꯜ ꯇꯦꯅꯤꯁ ꯄꯥꯝꯃꯤꯔꯥ, ꯐꯨꯠꯕꯣꯜ ꯄꯥꯝꯃꯤꯔꯥ, ꯖꯤꯝꯅꯥꯁꯇꯤꯛ ꯄꯥꯝꯃꯤꯔꯥ, ꯑꯗꯒꯤ ꯕꯥꯁꯀꯦꯠꯕꯣꯜ ꯄꯥꯝꯃꯤꯔꯥ, ꯀ꯭ꯔꯤꯀꯦꯠ ꯄꯥꯝꯃꯤꯔꯥ? ꯑꯄꯥꯝꯕ ꯑꯃꯗꯤ ꯂꯩꯔꯝꯒꯅꯤꯗꯅ ꯃꯥꯒ ꯆꯥꯟꯅꯒꯗꯕ꯫ ꯑꯗꯨ ꯌꯦꯡꯗꯅ ꯑꯩ ꯋꯥꯈꯟꯗ ꯄꯥꯝꯕꯗꯨꯅ ꯇꯥꯏꯞꯁꯨ ꯑꯃ ꯑꯣꯏꯗꯣꯏꯅꯦ, ꯑꯗꯨꯒ ꯑꯩꯒꯤ ꯂꯩꯔꯤꯕ ꯁ꯭ꯇ꯭ꯔꯛꯆꯔꯁꯤꯒ, ꯑꯩꯒꯤ ꯐꯨꯔꯨꯞꯁꯤꯒ, ꯑꯩꯒꯤ ꯂꯩꯖꯔꯤꯕ ꯀꯩꯅꯣ ꯍꯥꯏꯇꯥꯔꯦ꯫ ꯑꯗꯨꯗꯤ ꯀꯩꯅꯣꯅꯦ, ꯁ꯭ꯇ꯭ꯔꯛꯆꯔꯗꯨꯒꯤ ꯃꯇꯨꯡ ꯏꯟꯅ ꯋꯥꯡ ꯆꯥꯎꯔꯦꯅ ꯕꯣꯂꯤ ꯁꯥꯟꯅꯕ ꯑꯣꯏꯅ ꯊꯣꯛꯈ꯭ꯔꯒ ꯕꯣꯂꯤ ꯁꯥꯟꯅꯕ ꯍꯩꯇꯕꯗꯣ ꯀꯣꯡꯒꯥꯏ ꯑꯃ ꯂꯩ ꯀꯩꯅꯣ꯫ ꯀꯣꯡꯒꯥꯏ ꯑꯃ ꯂꯩꯌꯦꯕ꯫ ꯑꯗꯨꯅ ꯍꯥꯏꯔꯤꯕꯅꯤꯀꯣ, "ꯏꯃꯥ ꯏꯕꯨꯡꯉꯣ, ꯅꯪꯗꯤ ꯋꯥꯡ ꯆꯥꯎꯏ ꯐꯖꯩ, ꯕꯣꯂꯤ ꯁꯥꯟꯅꯕ ꯑꯣꯏꯅ ꯆꯠꯈ꯭ꯔꯒ ꯅꯪꯗꯤ ꯉꯥꯔꯨꯕꯥꯛ ꯂꯥꯝꯊꯅ ꯑꯣꯏꯔꯝꯃꯦ" ꯀꯥꯏꯅ꯫ ꯂꯤꯂꯥꯒꯤ, ꯍꯣꯏ, ꯍꯥꯠꯂꯦꯝ ꯑꯃ ꯇꯧꯔꯝꯕꯒꯤ ꯑꯗꯨ ꯁꯦꯝꯕꯤꯕ ꯊꯣꯛꯑꯣꯏꯗꯕꯁꯨ ꯃꯌꯥꯝ ꯑꯃ ꯂꯩꯌꯦꯕ꯫ ꯑꯗꯨꯅꯤꯗ ꯑꯩꯈꯣꯏꯅ ꯍꯥꯏꯁꯦ꯫ ꯑꯗꯨ ꯑꯣꯏꯔꯒꯗꯤ ꯀꯔꯤ ꯀꯥꯟꯅꯒꯗꯣꯏꯅꯣ? ꯃꯁꯥꯒ ꯆꯥꯟꯅꯕ, ꯁ꯭ꯇ꯭ꯔꯛꯆꯔꯗꯨꯒ ꯆꯥꯟꯅꯕ ꯌꯦꯡꯉꯒ, ꯑꯁꯤꯃ ꯆꯥꯅꯩ ꯍꯥꯏꯕꯗꯨꯗꯤ ꯃꯁꯥꯅ ꯍꯣꯠꯅꯖꯔꯒ ꯂꯥꯛꯀꯗꯧꯕ ꯄꯣꯠ ꯉꯥꯛꯇꯅꯦꯕ꯫ ꯃꯁꯥꯒꯤ ꯍꯣꯠꯅꯕꯁꯨ ꯆꯪꯉꯤ꯫ ꯃꯁꯥꯒꯤ ꯍꯣꯠꯅꯕ ꯌꯥꯝ ꯆꯪꯉꯤ꯫ ꯑꯗꯨꯒ ꯍꯥꯟꯅ ꯑꯣꯜꯔꯦꯗꯤ ꯁꯥꯟꯅꯕꯒꯤ ꯂꯝꯗ ꯍꯥꯟꯅ ꯂꯩꯕꯤꯈ꯭ꯔꯕ, ꯃꯔꯨꯑꯣꯏꯅ ꯀꯣꯆꯀꯤ ꯀꯔꯤꯒꯤ ꯂꯦꯚꯦꯜꯗ ꯂꯩꯕꯤꯈ꯭ꯔꯕꯅꯁꯨ, ꯃꯁꯤ ꯀꯔꯤ ꯆꯥꯟꯅꯅꯤ ꯍꯥꯏꯕ ꯌꯦꯡꯕꯤꯕꯁꯨ ꯆꯪꯉꯤ ꯍꯥꯏꯕ ꯌꯥꯝ ꯆꯪꯈ꯭ꯔꯖꯥꯠꯅꯤ꯫ ꯐꯥꯎꯒꯦ, ꯑꯗꯨꯒ ꯃꯤꯡꯆꯠ ꯄꯨꯔꯛꯀꯦ ꯌꯥꯝ ꯆꯪꯉꯤ꯫ ꯃꯅꯤꯄꯨꯔꯒꯤ ꯇꯦꯕꯜ ꯇꯦꯅꯤꯁ ꯑꯩ ꯅꯤꯄꯥꯜꯂꯛꯀꯨꯝꯕ ꯑꯩ ꯀꯩꯅꯣ ꯇꯧꯋꯤ, ꯑꯩꯅ ꯄꯨꯏ꯫ ꯃꯅꯤꯄꯨꯔꯒꯤ ꯇꯦꯕꯜ ꯇꯦꯅꯤꯁꯀꯤ ꯐꯥꯎꯟꯗꯔꯁꯦ ꯑꯩ ꯐꯥꯎꯟꯗꯔ ꯑꯣꯏꯅ ꯍꯧꯔꯛꯄꯅꯤ꯫ ꯑꯩ ꯏꯁꯥꯁꯨ ꯁꯥꯟꯅꯔꯛꯏ ꯇꯦꯕꯜ ꯇꯦꯅꯤꯁꯁꯦ꯫ ꯑꯗꯨꯒ ꯀꯣꯆ ꯑꯣꯏꯅ ꯄꯨꯕ, ꯃꯦꯅꯦꯖꯔ ꯑꯣꯏꯅ ꯄꯨꯕ, ꯑꯗꯒꯤ ꯃꯅꯤꯄꯨꯔ ꯁꯦꯂꯦꯛꯁꯟ ꯀꯃꯤꯇꯤꯗ ꯑꯩ ꯐꯥꯏꯚ ꯇꯥꯏꯝꯁ ꯂꯩ ꯃꯅꯤꯄꯨꯔꯒꯤ꯫ ꯑꯗꯨꯕꯨ ꯌꯦꯡꯕ ꯃꯇꯝꯗ ꯑꯩꯈꯣꯏ ꯑꯉꯥꯡꯁꯤꯡꯁꯦ ꯃꯇꯝꯗꯨꯗ ꯑꯩꯈꯣꯏ ꯊꯥꯖꯔꯝꯗꯦꯕ꯫ ꯍꯧꯖꯤꯛꯇꯤ ꯚꯥꯔꯠꯀꯤ ꯂꯩꯃꯥꯏꯗ ꯂꯥꯛꯅꯕ ꯉꯝꯗꯕ ꯁꯥꯟꯅꯔꯣꯏ ꯃꯌꯥꯝ ꯑꯃ ꯍꯧꯖꯤꯛꯇꯤ ꯇꯦꯕꯜ ꯇꯦꯅꯤꯁꯀꯤ ꯂꯥꯛꯑꯦ ꯍꯧꯖꯤꯛꯇꯤ꯫ ꯃꯁꯤ ꯀꯔꯤꯗꯒꯤꯅꯣ? ꯃꯥꯒꯤ ꯃꯥꯏ ꯆꯥꯅꯕ, ꯃꯥꯏ ꯃꯥꯏ ꯄꯣꯠ ꯑꯣꯏꯔꯛꯄ ꯃꯌꯥꯝꯗꯨꯅ ꯂꯥꯛꯏ ꯉꯥꯛꯇꯅꯦꯕ ꯁꯤ ꯂꯥꯛꯏ ꯃꯌꯥꯝꯁꯦ꯫ ꯑꯗꯨꯅ ꯑꯩꯅ ꯆꯥꯔꯣꯏ ꯌꯥꯔꯣꯏꯗꯕ, ꯑꯩꯈꯣꯏ ꯉꯁꯥꯏ ꯀꯩꯅꯣꯗꯣ, ꯆꯥꯎ ꯍꯥꯏꯅ ꯏꯟꯁꯤꯜꯂꯨꯔꯒ ꯆꯥꯕꯅꯤ, ꯆꯥꯔꯣꯏꯗꯕ ꯃꯌꯥ ꯌꯧꯗꯅ ꯏꯟꯊꯣꯔꯛꯀꯗꯧꯕ ꯄꯣꯠꯇꯨꯗꯤ ꯇꯧꯍꯟꯅꯤꯡꯗꯦ ꯑꯩꯗꯤ꯫ ꯇꯧꯍꯟꯅꯤꯡꯗꯦꯕ꯫ ꯑꯗꯨꯅ ꯍꯧꯖꯤꯛ ꯄ꯭ꯔꯖꯦꯟ ꯁꯤꯆꯨꯋꯦꯁꯟꯁꯤꯗ ꯌꯦꯡꯉꯒꯗꯤ ꯑꯩꯅ ꯍꯥꯏꯖꯔꯤꯁꯤꯅ ꯉꯁꯥꯏ ꯃꯅꯤꯄꯨꯔꯒꯤ ꯍꯧꯖꯤꯛꯀꯤ ꯂꯩꯔꯤꯕ ꯁꯥꯟꯅꯕꯒꯤ ꯀꯩꯅꯣꯁꯤꯗꯤ, ꯕꯦꯂꯦꯟꯁꯁꯤꯗꯤ ꯑꯩ ꯕꯦꯂꯦꯟꯁ ꯑꯃꯗꯗꯤ ꯂꯩ ꯍꯥꯏꯅ ꯂꯧꯔꯒꯁꯨꯀꯣ꯫ ꯕꯦꯂꯦꯟꯁ ꯁꯦꯟꯅꯕ ꯑꯃꯗꯤ ꯆꯪꯒꯅꯤ꯫ ꯁꯦꯟꯅꯕ ꯆꯪꯉꯤ, ꯑꯗꯨꯒ ꯕꯦꯂꯦꯟꯁꯇ ꯂꯩꯖꯔꯒꯁꯨ ꯑꯩ ꯍꯥꯟꯅꯒꯤ ꯐꯤꯕꯝꯗꯣ, ꯑꯩ ꯍꯥꯟꯅꯒꯤ ꯂꯩꯔꯤꯕ ꯐꯤꯕꯝꯗꯨꯒ ꯍꯧꯖꯤꯛꯀ ꯌꯦꯡꯅꯔꯨꯕ ꯃꯇꯝꯗ ꯍꯧꯖꯤꯛꯀꯤ ꯄꯣꯠꯁꯦ ꯑꯩ ꯍꯦꯟꯒꯠꯂꯛꯑꯦ, ꯁꯤꯃꯗꯤ ꯑꯩ ꯍꯥꯏꯔꯝꯃꯣꯏ꯫ ꯌꯥꯝ ꯋꯥꯅ ꯌꯥꯟ ꯂꯩꯕ ꯐꯤꯕꯝꯗꯨꯅꯤ꯫ ꯌꯥꯟ ꯃꯇꯝ ꯆꯥꯅ ꯕꯦꯛꯑꯞ ꯄꯤꯍꯧꯗ꯭ꯔꯗꯤ ꯍꯥꯏꯊꯈꯤꯕꯒꯤ ꯃꯁꯤ ꯐꯖꯅ ꯄ꯭ꯔꯣꯇꯦꯛꯁꯟ ꯇꯧꯍꯧꯗ꯭ꯔꯒꯗꯤꯀꯣ, ꯑꯩ ꯉꯁꯥꯏ ꯍꯥꯏꯖꯔꯤꯗꯣ, ꯉꯁꯥꯏꯒꯤ ꯄꯥꯋꯔ ꯍꯥꯎꯁꯅꯦꯅ ꯑꯩꯈꯣꯏ ꯃꯌꯥꯝꯁꯦ ꯄꯪꯂꯥꯎꯗ ꯂꯥꯎꯕ, 12 ꯕꯔꯁꯦ ꯑꯋꯥꯡ ꯅꯣꯡꯄꯣꯛ ꯊꯪꯕ ꯆꯤꯗꯥꯏꯗ ꯄꯤꯛꯈ꯭ꯔꯕ ꯏꯔꯝꯗꯝ ꯑꯃꯈꯛ ꯂꯩ꯫ ꯄꯥꯋꯔꯗꯨꯅ ꯁꯨꯝ ꯆꯤꯡꯊꯣꯛꯈ꯭ꯔꯕ ꯍꯥꯎꯁꯇꯨ ꯂꯩꯍꯧꯔꯕ꯫ ꯄꯥꯋꯔꯗꯨ ꯑꯐꯕꯗꯨꯗꯤ ꯃꯥꯒꯤ ꯄꯥꯋꯔꯗꯨ ꯆꯤꯡꯊꯣꯛꯈ꯭ꯔꯕꯅꯤꯅ ꯍꯥꯎꯁꯇꯨ ꯑꯐꯕ ꯄ꯭ꯂꯦꯌꯔꯁꯤꯡꯗꯨꯗꯤ ꯃꯄꯥꯟ ꯂꯝꯗ ꯃꯥꯏ ꯃꯥꯏ ꯖꯤꯕꯤꯀꯥ ꯍꯤꯡꯅꯕ ꯆꯠꯈꯤ ꯇꯥꯕꯅꯦꯕ꯫ ꯑꯗꯨ ꯄꯥꯋꯔ ꯃꯌꯥꯝꯗꯣ ꯆꯠꯈ꯭ꯔꯀꯥꯟꯗ ꯀꯩꯗꯧꯔꯦ? ꯍꯥꯎꯁ ꯂꯩꯍꯧꯔꯦ꯫ ꯍꯥꯎꯁꯁꯨ ꯍꯦꯟꯅ ꯈꯨꯗꯣꯡꯆꯥꯕ ꯃꯐꯝꯗ ꯆꯠꯈꯤꯕ ꯍꯥꯏꯁꯤꯗꯤ ꯑꯗꯨꯝ ꯃꯁꯥꯅ ꯑꯗꯨꯝ ꯍꯥꯎꯁꯇꯨꯁꯨ ꯍꯌꯦꯡ ꯁꯨꯝ ꯑꯩ ꯑꯣꯏꯒꯦꯔꯥ ꯃꯤ ꯑꯣꯏꯒꯦꯔꯥ, ꯌꯦꯁ, ꯌꯥꯝ ꯆꯨꯝꯕ ꯋꯥꯅꯤ꯫ ꯃꯥꯅꯦ, ꯌꯥꯝ ꯆꯨꯝꯕ ꯋꯥꯅꯤ꯫ ꯑꯗꯨꯅꯦꯕ ꯑꯩꯈꯣꯏꯅ ꯍꯧꯖꯤꯛ ꯌꯨꯝꯗꯣ ꯃꯤ ꯂꯩꯔꯤꯉꯩ ꯃꯦꯟꯇꯦꯟ ꯇꯧꯕꯩ ꯋꯥꯅꯤ꯫ ꯃꯥꯅꯦ, ꯃꯥꯅꯦ, ꯃꯥꯅꯦ꯫ ꯌꯨꯝꯗꯣ ꯃꯤ ꯂꯩꯇ꯭ꯔꯗꯤ ꯃꯤꯔꯥꯡ ꯆꯥꯔꯒ ꯃꯊꯟꯇ ꯑꯗꯨꯝ ꯃꯤꯔꯥꯡ ꯆꯥꯕꯁꯨ ꯊꯨꯈ꯭ꯔꯅꯤ, ꯇꯨꯕꯁꯨ ꯊꯨꯈ꯭ꯔꯅꯤ ꯍꯥꯏꯕꯅꯤ꯫ ꯇꯦꯛꯂꯛꯄꯁꯨ ꯌꯥꯏ꯫ ꯌꯥꯝ ꯑꯩ ꯂꯣꯏꯁꯤꯜꯂꯛꯄꯁꯦ ꯌꯥꯝ ꯉꯁꯥꯏ ꯌꯥꯝ ꯏꯟꯇꯔꯦꯁꯇꯤꯡ ꯑꯣꯏꯕ ꯑꯦꯔꯤꯌꯥꯅꯤ, ꯃꯗꯨꯗꯤ ꯃꯅꯤꯄꯨꯔꯁꯦ ꯀꯟꯐ꯭ꯂꯤꯛ ꯖꯣꯟꯅꯤ꯫ ꯄꯟꯖꯥꯕꯀꯤ ꯌꯦꯡꯀꯥꯟꯗ ꯈꯥꯂꯤꯁꯇꯥꯟꯒꯤ ꯀꯔꯤ ꯃꯨꯚꯃꯦꯟ ꯂꯩꯀꯥꯟꯗ, ꯏꯔꯥꯡ ꯂꯩꯀꯥꯟꯗ ꯃꯣꯏꯁꯦ ꯁ꯭ꯄꯣꯔꯠꯁ ꯑꯦꯛꯇꯤꯚꯤꯇꯤꯁ ꯄꯨꯔꯥ ꯑꯣꯜꯃꯣꯁ ꯅꯤꯜ ꯑꯣꯏ, ꯌꯥꯝꯅ ꯒ꯭ꯔꯥꯎꯟ ꯌꯥꯝ ꯍꯟꯊꯈꯤ ꯍꯥꯏꯕꯅꯤ꯫ ꯂꯥꯏꯛ ꯐꯣꯔꯦꯟ ꯀꯟꯇ꯭ꯔꯤꯗ ꯀꯔꯤꯒꯤ ꯌꯨꯒꯣꯁ꯭ꯂꯥꯚꯤꯌꯥꯒꯤ ꯀꯔꯤꯒꯤ ꯀꯩꯅꯣꯃ, ꯀꯩꯅꯣꯁꯤ ꯈꯨꯗꯝ ꯄꯤꯕꯤꯈ꯭ꯔꯦ꯫ ꯃꯅꯤꯄꯨꯔ ꯀꯟꯐ꯭ꯂꯤꯛ ꯖꯣꯟ, ꯀꯟꯐ꯭ꯂꯤꯛ ꯑꯣꯏꯅ ꯂꯩꯔꯛꯄꯁꯦ ꯆꯍꯤ 30-40ꯁꯦ ꯁꯥꯡ ꯂꯩꯔꯕ, ꯕꯠ ꯁ꯭ꯄꯣꯔꯠꯁꯀꯤ ꯑꯦꯛꯇꯤꯚꯤꯇꯤꯁ ꯄꯔꯐꯣꯔꯃꯦꯟꯁꯁꯤꯡꯁꯦ ꯀꯃꯥꯏꯅ ꯇꯧꯗꯅ ꯃꯦꯟꯇꯦꯟ ꯇꯧꯔ ꯂꯩꯔꯤꯅꯣ? ꯑꯩ ꯍꯪꯖꯕ ꯌꯥꯝ ꯈꯪꯕꯤꯔꯝꯒꯅꯤ ꯈꯜꯂꯤ꯫ ꯑꯝꯇꯪ ꯃꯌꯥꯝ ꯚꯤꯌꯨꯋꯔꯁꯨ ꯀꯩꯁꯨ ꯏꯟꯇꯔꯦꯁꯇꯤꯡ ꯑꯣꯏꯕ ꯖꯒꯥꯅꯤ, ꯑꯝꯇꯪ ꯊꯝꯕꯤꯕ ꯇꯥꯏ ꯌꯥꯝ꯫ ꯑꯩ ꯄꯣꯏꯟ ꯑꯅꯤꯈꯛ ꯊꯝꯖꯒꯦ꯫ Please, please, go ahead. ꯍꯧꯖꯤꯛꯀꯤꯁꯤ ꯑꯩ ꯐꯥꯔꯁ ꯔꯤꯄ꯭ꯂꯥꯏ ꯄꯤꯖꯒꯦ꯫ ꯑꯩꯈꯣꯏꯒꯤ ꯑꯥꯔꯝ ꯀꯟꯐ꯭ꯂꯤꯛ ꯁꯤꯗꯩꯁꯤꯗ ꯑꯥꯔꯝ ꯄ꯭ꯂꯦꯌꯔꯁꯤꯡꯁꯦ, either from the state or from the non state, ꯑꯁꯤꯅ ꯏꯟꯇꯔꯐꯤꯌꯔ ꯇꯧꯗꯕ꯫ ꯁꯤ ꯑꯆꯧꯕ ꯐꯦꯛꯇꯔ꯫ ꯃꯁꯤꯅ ꯇꯧꯕ ꯑꯩꯈꯣꯏꯒꯤ ꯗꯤꯁꯤꯄ꯭ꯂꯤꯟꯁꯤꯡꯁꯦ ꯑꯩꯈꯣꯏ ꯃꯅꯤꯄꯨꯔꯁꯨ ꯑꯗꯨꯝ ꯐꯠꯇꯦꯕ꯫ ꯗꯤꯁꯤꯄ꯭ꯂꯤꯟ ꯈꯔ ꯇꯧꯏ, ꯑꯗꯨ ꯇꯧꯕ ꯀꯥꯟꯗ ꯑꯩꯈꯣꯏ ꯕꯛ ꯂꯥꯎ ꯍꯟꯊꯔꯛꯑꯦꯕ꯫ ꯀꯩꯅꯣꯗ, ꯁꯦꯂꯦꯛꯁꯟꯗ ꯑꯩꯒꯤ ꯑꯉꯥꯡ ꯌꯥꯎꯍꯟꯒꯗꯕꯅꯤ, ꯅꯪ ꯍꯩꯒꯦ ꯍꯩꯕ ꯍꯩꯔꯣꯏ ꯇꯣꯛꯑꯣꯅ ꯑꯩ ꯀꯣꯛꯇ ꯅꯣꯡꯃꯩ ꯑꯃ ꯅꯝꯃꯒ ꯇꯧ ꯇꯥꯔꯒꯗꯤ ꯀꯗꯥꯏ ꯐꯗꯣꯏꯅꯣ? ꯑꯦꯛꯖꯦꯛꯇꯂꯤ꯫ ꯑꯗꯨ ꯑꯩꯈꯣꯏꯒꯤꯗꯤ ꯐꯣꯔꯆꯨꯅꯦꯠꯂꯤ ꯑꯩꯈꯣꯏꯒꯤ either state or non state ꯑꯦꯛꯇꯔꯁꯤꯡꯁꯤꯅ ꯃꯁꯤꯗ ꯗꯤꯁꯤꯄ꯭ꯂꯤꯟ ꯑꯃꯅꯤꯗꯗꯤ ꯏꯟꯇꯔꯐꯤꯌꯔ ꯇꯧꯈ꯭ꯔꯦ, ꯑꯌꯥꯝꯕ ꯇꯧꯗꯦꯕ꯫ ꯇꯧꯗꯕꯅꯤꯅ ꯑꯩꯈꯣꯏꯒꯤ ꯅꯦꯆꯔꯦꯜ ꯒ꯭ꯔꯣꯠꯁꯦ ꯑꯗꯨꯝ ꯑꯦꯔꯦꯁ ꯇꯧꯗꯅ ꯃꯊꯟꯇ ꯁꯨꯝ ꯂꯥꯛꯑꯀꯥꯟꯗ ꯑꯩꯈꯣꯏ ꯗꯤꯁꯇꯔꯕ ꯇꯧꯗꯅ ꯗꯤꯁꯇꯔꯕ ꯇꯧꯗꯅ ꯑꯗꯨꯝ ꯂꯥꯛꯄꯅꯦ꯫ ꯑꯅꯤꯁꯨꯕ ꯐꯦꯛꯇꯔꯅ ꯑꯩꯈꯣꯏꯒꯤ ꯁ꯭ꯄꯣꯔꯠꯁ ꯑꯦꯁꯣꯁꯤꯌꯦꯁꯟꯁꯤꯗꯩꯁꯤꯗ ꯄꯣꯂꯤꯇꯤꯛꯁꯁꯦ ꯀꯟꯃꯟꯈ꯭ꯔꯦꯕ, ꯈꯔ ꯍꯥꯔꯦꯕ꯫ ꯑꯩ ꯇꯔꯝ ꯑꯅꯤ ꯑꯦꯛꯖꯤꯀ꯭ꯌꯨꯇꯤꯚ ꯃꯦꯝꯕꯔ ꯑꯣꯏꯖꯔꯨꯔꯦ, ꯑꯣꯔꯒꯅꯥꯏꯖꯦꯁꯟ ꯑꯃꯒꯤ ꯚꯥꯏꯁ ꯄ꯭ꯔꯁꯤꯗꯦꯟꯠ ꯐꯥꯎꯕ ꯑꯩ ꯑꯣꯏꯖꯔꯨꯔꯦ꯫ ꯑꯩ ꯈꯤꯔꯒ ꯊꯣꯛꯂꯛꯈ꯭ꯔꯦꯕ꯫ ꯂꯩꯕ ꯉꯝꯗꯗꯅ? ꯂꯩꯕ ꯉꯝꯗꯕ ꯅꯠꯇꯦ꯫ ꯍꯥꯏꯗꯤ ꯀꯩꯅꯣꯗ ꯌꯥꯎꯔꯒ ꯈꯤꯇꯪ ꯑꯐꯕ ꯇꯧꯒꯦꯅ ꯈꯟꯕꯅꯦ꯫ ꯑꯦꯅꯔꯖꯤꯁꯦ, ꯍꯣꯏ꯫ ꯑꯦꯅꯔꯖꯤꯁꯤ ꯑꯩꯒꯤ 90% ꯑꯦꯅꯔꯖꯤꯁꯤ ꯄꯣꯂꯤꯇꯤꯛꯁꯇ ꯆꯠꯂ ꯑꯩ 10% ꯈꯛ ꯇꯧꯋꯦ꯫ ꯑꯗꯨꯏ ꯁꯔꯨꯛꯄꯨꯗꯤ ꯑꯩ ꯇꯣꯛꯆꯔꯒ ꯑꯩꯒꯤ ꯀ꯭ꯂꯕꯇ ꯇꯧꯖꯒꯦ ꯍꯥꯏꯗꯤ ꯑꯩ ꯀ꯭ꯂꯕꯇ ꯇꯧꯕ ꯀꯥꯟꯗ ꯑꯩ 100% ꯑꯩ ꯇꯧꯕꯗ ꯌꯥꯏꯑꯕ꯫ ꯍꯧꯖꯤꯛ ꯌꯥꯝ ꯐꯠꯇꯕ ꯑꯃꯅ, ꯌꯥꯝ ꯁꯦꯡꯅ ꯍꯥꯏꯔꯀꯥꯟꯗ ꯑꯩꯈꯣꯏꯒꯤ ꯁ꯭ꯄꯣꯔꯠꯁꯀꯤ ꯑꯣꯔꯒꯅꯥꯏꯖꯦꯁꯟꯁꯤ ꯌꯨ ꯊꯛꯐꯝꯅꯦꯕ꯫ ꯃꯁꯤ ꯇꯥꯔꯒꯗꯤ ꯑꯩꯒꯤ ꯀꯂꯤꯛ ꯂꯩꯔꯤꯕ ꯃꯌꯥꯝ ꯑꯌꯥꯝꯕ ꯂꯣꯏ ꯁꯥꯎꯅꯤꯡꯒꯅꯤ꯫ ꯃꯤꯇꯤꯡ ꯇꯧꯔꯦ, ꯌꯨ ꯊꯛꯀꯗꯕꯒꯤ ꯍꯣꯠꯅ ꯂꯩꯔꯦꯕ꯫ ꯑꯁꯤ ꯁ꯭ꯄꯣꯔꯠꯁ ꯄ꯭ꯔꯣꯃꯣꯇꯔꯗꯒꯤ ꯁꯤꯟꯁꯤꯌꯔꯤꯇꯤꯁꯤ ꯌꯥꯝ ꯀꯟꯅ ꯆꯪꯉꯦꯕ꯫ ꯑꯩꯅ ꯄ꯭ꯂꯦ ꯐꯤꯜꯗ, ꯑꯩꯒꯤ ꯑꯣꯐꯤꯁꯇ ꯌꯨ ꯊꯛꯄ ꯀꯩꯁꯨ ꯀꯥꯏꯗꯦ, ꯊꯛꯎ, but at a proper place, ꯃꯐꯝ ꯆꯥꯕ ꯑꯃꯗ꯫ ꯃꯐꯝ ꯆꯥꯕ, ꯀꯩꯗꯧꯕꯒꯤ ꯃꯇꯝ ꯆꯥꯕ꯫ ꯑꯩꯒꯤ ꯁ꯭ꯄꯣꯔꯠꯁꯀꯤ ꯑꯣꯔꯒꯅꯥꯏꯖꯦꯁꯟꯒꯤ ꯑꯣꯐꯤꯁꯇꯨꯗ ꯑꯣꯔ ꯁꯥꯟꯅꯕꯨꯡꯗ ꯀꯩꯗꯧꯕ ꯌꯨ ꯊꯛꯀꯗꯣꯏꯅꯣ? ꯃꯥꯒꯤ ꯄꯔꯁꯣꯅꯦꯜ ꯂꯥꯏꯐꯇ ꯑꯩꯈꯣꯏ ꯏꯟꯇꯔꯐꯤꯌꯔ ꯇꯧꯐꯝ ꯊꯣꯛꯇꯦ꯫ ꯃꯥꯒꯤ ꯌꯨ ꯊꯛꯄ ꯊꯛꯆꯁꯅꯨ, ꯃꯌꯨꯝꯗ ꯊꯛꯎ, ꯃꯃꯥꯟꯅꯕ ꯃꯌꯨꯝꯗ ꯊꯛꯎ, ꯕꯥꯔꯗ ꯆꯠꯂ ꯊꯛꯎ, ꯀꯔꯤꯝꯇ ꯏꯁꯨ ꯂꯩꯇꯦ꯫ ꯁꯥꯟꯅꯐꯝ ꯑꯃꯁꯨꯡ ꯁꯥꯟꯅꯕꯒꯤ ꯑꯣꯐꯤꯁꯇꯨꯗꯗꯤ ꯌꯨ ꯊꯛꯄ, ꯍꯥꯏꯗꯤ ꯌꯨ ꯊꯛꯄ ꯉꯥꯛꯇ ꯅꯠꯇꯦ, ꯑꯩꯈꯣꯏ ꯗꯤꯁꯤꯄ꯭ꯂꯤꯟ ꯑꯃ ꯂꯩꯅ ꯆꯠꯄ ꯑꯃ ꯆꯪꯉꯦꯕ꯫ ꯀꯩꯅꯣꯗ ꯑꯩꯈꯣꯏꯗꯤ ꯑꯉꯥꯡ ꯃꯌꯥꯝꯁꯤꯅ ꯑꯩꯈꯣꯏꯗꯤ ꯌꯦꯡꯉꯛꯀꯗꯣꯏꯅꯦꯕ꯫ ꯑꯩꯒꯤ ꯏꯃꯥ ꯏꯄꯥꯅ ꯌꯨ ꯊꯛꯑꯒ ꯐꯩꯌꯦꯅ ꯍꯥꯏꯔꯒꯗꯤ ꯑꯩꯁꯨ ꯌꯨ ꯊꯛ ꯇꯥꯕꯅꯤ꯫ ꯏꯃꯥ ꯏꯄꯥꯅ ꯌꯨ ꯊꯛꯇꯗꯅ ꯌꯨ ꯊꯛꯁꯦ ꯐꯠꯇꯦ ꯍꯥꯏꯔꯗꯤ ꯑꯩ ꯌꯨꯁꯤ ꯈꯟꯒꯅꯦꯕ ꯊꯛꯄ ꯃꯇꯝꯗ꯫ ꯆꯥꯝꯃꯔꯛ ꯈꯟꯅꯤ ꯍꯥꯏꯕꯒꯤ ꯋꯥꯐꯝꯗꯨꯅꯤ꯫ ꯑꯗꯨꯅ ꯈꯣꯡ ꯊꯥꯡꯖꯟꯗ꯭ꯔꯤꯉꯩꯗ꯫ ꯑꯩꯈꯣꯏ ꯑꯥꯏꯀꯣꯟ ꯑꯣꯏꯍꯟꯒꯗꯕꯅꯦꯕ꯫ ꯑꯉꯥꯡꯁꯤꯡꯁꯤꯒꯤ ꯑꯥꯏꯀꯣꯟꯁꯦ ꯃꯥꯒꯤ ꯁ꯭ꯄꯣꯔꯠ ꯑꯦꯗꯃꯤꯅꯤꯁꯇ꯭ꯔꯦꯇꯔ, ꯁ꯭ꯄꯣꯔꯠꯁ ꯄ꯭ꯔꯣꯃꯣꯇꯔ, ꯃꯥꯒꯤ ꯁꯤꯅꯤꯌꯔꯁꯨ ꯑꯣꯏꯒꯗꯕꯅꯦꯕ꯫ ꯑꯗ ꯑꯩꯉꯣꯟꯗ ꯌꯥꯝꯅ ꯌꯥꯎꯕꯅ ꯍꯥꯏꯌꯦꯕ, "ꯑꯩ ꯅꯃꯁꯇꯦ, ꯑꯩ ꯃꯇꯝ ꯑꯩ ꯄꯨꯡꯑꯣꯛ ꯑꯣꯛꯆꯔꯦ, ꯑꯩ ꯅꯣꯏ ꯁ꯭ꯇꯦꯠ ꯂꯦꯚꯦꯜ ꯑꯦꯁꯣꯁꯤꯌꯦꯁꯟ ꯁꯨꯡꯌꯥꯎ ꯌꯥꯎꯖꯔꯣꯏꯅ"꯫ ꯑꯩ ꯍꯧꯖꯤꯛ ꯁꯨꯡꯌꯥꯎ ꯌꯥꯎꯗꯦꯕ꯫ ꯀꯩꯅꯣꯗ ꯈꯠꯅꯔꯒ ꯇꯣꯛꯏ, ꯑꯦꯅꯔꯖꯤ ꯃꯥꯡꯉꯤ, ꯑꯗꯒꯤ ꯇꯨ ꯃꯆ ꯄꯣꯂꯤꯇꯤꯛꯁ꯫ ꯑꯗꯨꯅ ꯁꯦꯀ꯭ꯔꯤꯐꯥꯏꯁ ꯈꯔ ꯇꯧꯅ ꯇꯥꯕꯅꯤ꯫ ꯑꯩ ꯆꯍꯤ 2-4 ꯑꯣꯏꯔꯨꯔꯒꯗꯤ ꯑꯩ ꯄꯣꯊꯥꯕ ꯌꯥꯏ, ꯃꯊꯪ ꯑꯃꯨꯛ ꯂꯥꯛꯄ ꯌꯥꯏꯀꯣ꯫ ꯀꯩꯅꯣꯗ ꯐ꯭ꯔꯦꯁ ꯕ꯭ꯂꯗꯁꯦ ꯏꯟꯐ꯭ꯌꯨꯁ ꯇꯧꯗ꯭ꯔꯗꯤ ꯅ꯭ꯌꯨ ꯑꯥꯏꯗꯤꯌꯥꯁ ꯂꯥꯛꯇꯦꯕ꯫ ꯑꯅꯧꯕ ꯂꯥꯛꯑꯀꯥꯟꯗ ꯃꯥꯒꯤ ꯑꯅꯧꯕ ꯑꯥꯏꯗꯤꯌꯥ ꯑꯃ ꯇꯧꯕ꯫ ꯑꯗꯒꯤ ꯁꯔꯇꯟ ꯗꯤꯁꯤꯄ꯭ꯂꯤꯟ ꯂꯩ, ꯃꯥ ꯇꯣꯛꯈ꯭ꯔꯒ ꯄꯨꯕꯤꯕ ꯃꯤ ꯂꯩꯇ꯭ꯔꯕ, ꯍꯥꯏꯗꯤ ꯁ꯭ꯃꯣꯜ ꯑꯣꯔꯒꯅꯥꯏꯖꯦꯁꯟ ꯂꯩꯌꯦꯕ꯫ ꯑꯗꯨꯒꯤꯅ ꯗꯤꯐ꯭ꯔꯦꯟ ꯏꯁꯨ ꯑꯃꯅꯦꯕ꯫ ꯁꯤ ꯑꯩꯈꯣꯏꯒꯤ ꯁꯣꯐꯠꯕꯣꯜ ꯍꯥꯏꯔꯦꯅꯦ, ꯁꯣꯐꯠꯕꯣꯜꯁꯤꯗ ꯂꯩꯔꯤꯕ ꯃꯣꯏ 20-30 ꯆꯦꯜꯂꯤꯕꯁꯦ, ꯁꯤ ꯃꯅꯨꯡꯗ ꯑꯃꯅ ꯑꯣꯏꯗ꯭ꯔꯒꯗꯤ ꯑꯣꯏꯕꯤꯅꯕ ꯂꯩꯇꯦꯕ꯫ ꯀꯩꯅꯣꯗ ꯌꯥꯝꯅ ꯑꯩꯈꯣꯏꯒꯤ ꯖꯥꯟꯔ ꯒꯦꯝ ꯑꯣꯏꯅ ꯌꯥꯝ ꯂꯤꯃꯤꯇꯦꯗ ꯄꯤꯄꯜꯅ ꯁꯥꯟꯅꯕꯅꯦꯕ꯫ ꯀꯔꯤꯒꯨꯝꯕ ꯀꯥꯟꯗ ꯑꯣꯏꯕꯤꯅꯕ ꯂꯩꯇꯗꯅ ꯍꯥꯟꯅ ꯑꯣꯏꯕꯗꯨꯅ ꯑꯗꯨꯝ ꯃꯈꯥ ꯇꯥꯅ ꯄꯨꯊꯕ ꯑꯃ, ꯅꯠꯇ꯭ꯔꯒꯅ ꯑꯣꯏꯕꯤꯅꯕ ꯂꯩꯔꯒꯗꯤ ꯉꯁꯥꯏ ꯍꯥꯏꯕꯤꯕ ꯉꯁꯥꯏꯒꯤ ꯐ꯭ꯔꯦꯁ ꯕ꯭ꯂꯗ, ꯑꯅꯧꯕ ꯖꯦꯅꯦꯔꯦꯁꯟꯁꯤꯡ ꯂꯥꯛꯆꯁꯅꯨ, ꯑꯅꯧꯕ ꯑꯥꯏꯗꯤꯌꯥꯁꯤꯡ ꯄꯨꯊꯣꯛꯆꯁꯅꯨ, ꯑꯅꯧꯕ ꯀ꯭ꯔꯤꯌꯦꯇꯤꯞꯁꯤꯡ ꯍꯥꯞꯆꯤꯜꯂꯀꯥꯟꯗ ꯍꯦꯟꯅ ꯐꯕ ꯂꯝꯕꯤ ꯑꯃ ꯆꯠꯍꯟꯕꯒꯤ ꯋꯥꯐꯝꯗꯨꯅꯤ꯫ ꯑꯗꯨ ꯀꯔꯤꯒꯨꯝꯕ ꯀꯥꯟꯗ ꯌꯥꯎꯗꯤ ꯌꯥꯎꯔꯨꯔꯕ, ꯑꯗꯨꯒ ꯕꯦꯁ ꯁꯖꯦꯁꯟ ꯄꯨꯊꯣꯛꯑꯁꯨ ꯇꯥꯕꯤꯗ꯭ꯔꯕ, ꯇꯥꯕꯤꯗ꯭ꯔꯒꯗꯤ ꯑꯩꯅ ꯍꯥꯏꯕ ꯇꯥꯕꯤꯒꯗꯕ, ꯑꯩꯅ ꯉꯥꯡꯕ ꯆꯠꯄꯤꯒꯗꯕ, ꯑꯗꯨꯒ ꯈꯤꯇꯪ ꯃꯑꯣꯡ ꯃꯔꯤꯟ ꯅꯥꯏꯒꯗꯕ ꯃꯐꯝꯗ ꯂꯩꯖꯔꯨꯔꯒꯦꯅ ꯊꯣꯛꯈꯤꯕꯒꯤ ꯋꯥꯐꯝꯗꯨꯅꯤ꯫ ꯌꯥꯝ ꯅꯨꯡꯉꯥꯏꯖꯩ꯫ ꯌꯥꯝ ꯃꯇꯝ ꯂꯣꯏꯁꯤꯜꯂꯛꯄꯅꯅꯦ꯫ ꯇꯦꯟꯇꯛꯅ ꯄꯨꯔꯥ ꯂꯣꯏꯔꯕ ꯃꯇꯨꯡ꯫ ꯆꯤꯐ ꯃꯤꯅꯤꯁꯇꯔꯅ ꯍꯧꯖꯤꯛ ꯔꯤꯚ꯭ꯌꯨ ꯑꯃ ꯇꯧꯅꯤ ꯍꯥꯏꯁꯦ, ꯃꯁꯤ ꯀꯗꯥꯏꯐꯥꯎ ꯇꯧꯔꯒ ꯃꯁꯤꯒꯤ ꯄ꯭ꯔꯣꯇꯦꯛꯁꯟꯁꯤ ꯄꯤꯗꯧꯔꯤꯅꯣ ꯍꯥꯏꯕꯁꯦ, ꯃꯁꯤꯁꯨ ꯑꯩꯈꯣꯏ ꯑꯃꯨꯛꯇꯪ ꯌꯦꯡꯁꯦꯕ꯫ ꯑꯆꯧꯕ ꯋꯥꯍꯪꯅꯤ, ꯌꯦꯡꯕ ꯑꯃꯁꯨ ꯆꯪꯉꯤ꯫ ꯌꯦꯡꯕ ꯆꯪꯉꯤ꯫ ꯑꯗꯨꯒ ꯑꯐꯕ ꯃꯤ ꯌꯥꯎꯍꯟꯕꯤꯌꯨ, ꯀꯝꯄꯤꯇꯦꯟ ꯑꯣꯏꯕ ꯌꯥꯎꯍꯟꯕꯤꯌꯨ꯫ ꯌꯥꯎꯍꯟꯕꯤꯌꯨ꯫ ꯈꯟꯅꯒꯗꯕꯀꯣ, ꯑꯐꯕ ꯁꯤꯟꯁꯔꯤꯇꯤ ꯑꯣꯏꯅ ꯊꯕꯛ ꯇꯧꯒꯗꯕ ꯃꯤ ꯃꯌꯥꯝ ꯍꯥꯞꯄꯒ ꯁꯥꯟꯅꯔꯣꯏꯁꯤꯡ ꯑꯁꯤꯒꯤꯗꯃꯛꯇ ꯀꯩ ꯇꯧꯕ ꯌꯥꯒꯦꯗꯣ, ꯆꯤꯐ ꯃꯤꯅꯤꯁꯇꯔꯅ ꯊꯦꯡꯉꯁꯨ ꯊꯦꯡꯅ ꯍꯥꯏꯔꯛꯏ ꯄꯣꯠꯁꯦ, ꯃꯁꯤꯗ ꯑꯩ welcome ꯇꯧꯏ, welcome ꯇꯧꯏ꯫ ꯑꯗꯨꯕꯨ ꯁꯦꯡꯅꯗꯤ ꯊꯕꯛ ꯁꯦꯡꯅꯗꯤ ꯊꯕꯛ ꯇꯧ, ꯁꯣ ꯗꯦꯠ ꯂꯦꯚꯦꯜꯁꯦ ꯃꯈꯥ ꯆꯠꯊꯈꯤꯗ꯭ꯔꯦ ꯍꯥꯏꯅ ꯅꯤꯛ ꯅꯤꯛ ꯂꯥꯎꯕꯗꯨ ꯃꯊꯛꯇ ꯆꯠꯈꯠꯈꯤꯅꯕ꯫ ꯌꯥꯝꯕꯨꯡ ꯏꯃꯥꯏ, ꯑꯗꯨꯒ ꯇꯥꯃꯣ ꯏꯕꯨꯆꯧ, ꯑꯗꯨꯒ ꯑꯣꯖꯥ ꯖꯦꯠ, ꯉꯁꯤ ꯏꯝꯄꯦꯛ ꯅ꯭ꯌꯨꯁ ꯁꯣꯗ ꯂꯥꯛꯄꯤꯕ, ꯑꯗꯨꯒ ꯉꯁꯤꯒꯤ ꯑꯦꯖꯦꯟꯗꯥ ꯃꯅꯤꯄꯨꯔꯁꯦ ꯃꯄꯨꯡ ꯐꯥꯍꯟꯕꯒꯤꯗꯃꯛꯇ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯒꯤ ꯑꯦꯖꯦꯟꯗꯥ ꯃꯅꯤꯄꯨꯔ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫